ꯀꯦꯔꯤꯌꯔ ꯄ꯭ꯂꯁ ꯍꯥꯏꯔꯤꯕ ꯊꯧꯔꯝ ꯑꯁꯤꯒꯤ ꯑꯅꯤꯁꯨꯕ ꯏꯄꯤꯁꯣꯗ ꯑꯁꯤꯗ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯄꯤꯛꯆꯔꯕꯁꯨ ꯏꯔꯝꯗꯝ ꯃꯅꯤꯄꯨꯔ ꯍꯤꯔꯝ ꯀꯌꯥꯗ ꯊꯣꯏꯗꯣꯛ ꯍꯦꯟꯗꯣꯛꯅ ꯁꯤꯡꯊꯥꯅꯤꯡꯉꯥꯏ ꯑꯣꯏꯅ ꯍꯣꯠꯅꯗꯨꯅ ꯑꯗꯨꯒ ꯍꯣꯠꯅꯔꯛꯂꯤꯕ ꯅꯍꯥ ꯀꯌꯥ ꯑꯃ ꯃꯥꯂꯦꯝꯒꯤ ꯊꯥꯛꯇ ꯂꯦꯞꯇꯅ ꯊꯣꯔꯛꯂꯤ꯫ ꯖꯒꯣꯏꯗ, ꯏꯁꯩꯗ, ꯁꯥꯟꯅ ꯈꯣꯠꯅꯕꯗ ꯃꯥꯂꯦꯝꯗ ꯃꯅꯤꯄꯨꯔ ꯏꯔꯝꯗꯝ ꯀꯪꯂꯩꯄꯥꯛꯁꯤꯕꯨ ꯃꯁꯛ ꯇꯥꯛꯂꯤ꯫ ꯑꯗꯨꯒ ꯃꯁꯤꯗꯁꯨ ꯅꯠꯇꯅ ꯕꯤꯒ꯭ꯌꯥꯟꯒꯤ ꯂꯝꯗ ꯍꯩꯊꯣꯏ ꯁꯤꯡꯊꯣꯏꯔꯕ ꯁꯥꯏꯟꯇꯤꯁ ꯀꯌꯥ ꯑꯃ ꯏꯟꯗꯤꯌꯥꯗꯒꯤꯗ ꯅꯠꯇꯅ ꯑꯩꯈꯣꯏꯒꯤ ꯃꯅꯤꯄꯨꯔ ꯃꯅꯨꯡꯁꯤꯗꯒꯤ, ꯀꯪꯂꯩꯄꯥꯛꯁꯤꯗꯒꯤ ꯂꯦꯞꯇꯅ ꯊꯣꯔꯛꯄꯒꯤ ꯃꯅꯨꯡ ꯆꯟꯅ ꯍꯟꯗꯛꯇꯁꯨ ꯃꯥꯂꯦꯝꯗ ꯑꯅꯤꯁꯨꯗꯕ ꯃꯅꯤꯄꯨꯔꯒꯤ ꯂꯣꯛꯇꯥꯛꯀꯤ ꯃꯤꯡ ꯂꯧꯗꯨꯅ ꯒꯦꯂꯦꯛꯁꯤ ꯁꯤꯁꯇꯦꯝ ꯑꯃꯕꯨ ꯂꯣꯛꯇꯥꯛ ꯄ꯭ꯔꯣꯇꯣ ꯀ꯭ꯂꯁꯇꯔ ꯍꯥꯏꯅ ꯃꯤꯡ ꯊꯣꯟꯈ꯭ꯔꯦ꯫ ꯃꯁꯤꯅ ꯌꯨꯅꯤꯚꯔꯁꯀꯤ ꯄꯨꯋꯥꯔꯤꯗ ꯁꯅꯥꯒꯤ ꯃꯌꯦꯛꯅ ꯍꯛꯇꯨꯅ ꯂꯩꯍꯧꯔꯒꯅꯤ꯫ ꯉꯁꯤꯒꯤ ꯒꯦꯁ ꯃꯌꯥꯝꯅꯁꯨ ꯈꯪꯕꯤꯔꯦ, ꯂꯦꯡꯁꯤꯟꯗꯨꯅ ꯂꯩꯕꯤꯔꯦ, National Astronomical Observatory of Japanꯗ ꯄꯣꯁ ꯗꯣꯛꯇꯔꯦꯜ ꯔꯤꯁꯔꯆꯔ ꯑꯣꯏꯅ ꯂꯩꯔꯤꯕ, ꯆꯍꯤ ꯕꯤꯂꯤꯌꯟ 12.6ꯀꯤ ꯁꯤꯇꯤ ꯑꯣꯐ ꯒꯦꯂꯦꯛꯁꯤ ꯗꯤꯁꯀꯚꯔ ꯇꯧꯕꯤꯈꯤꯕ ꯗꯣꯛꯇꯔ ꯔꯣꯅꯥꯜꯗꯣ ꯂꯥꯏꯁ꯭ꯔꯝ꯫ ꯑꯍꯥꯟꯕꯃꯛꯇꯗ SKTV ꯑꯃꯁꯨꯡ ꯌꯦꯡꯕꯤꯔꯤꯕ ꯈ꯭ꯋꯥꯏ ꯄꯨꯝꯅꯃꯛꯄꯨ ꯈꯨꯔꯨꯝꯖꯔꯤ꯫ ꯀꯣꯡꯒ꯭ꯔꯦꯆꯨꯂꯦꯁꯟꯁ ꯍꯥꯏꯖꯒꯦꯀꯣ꯫ Thank you so much. On this remarkable discovery. ꯑꯗꯣ ꯔꯣꯅꯥꯜꯗꯣ, ꯑꯩꯈꯣꯏꯅ ꯍꯟꯗꯛꯇ ꯅꯧꯅ ꯇꯥꯕꯁꯨ ꯌꯥꯎꯔꯝꯗꯣꯏꯅꯤ ꯁꯤꯒꯤ ꯇꯔꯝꯁꯦ, ꯄ꯭ꯔꯣꯇꯣ ꯀ꯭ꯂꯁꯇꯔ ꯍꯥꯏꯔꯤꯁꯦ꯫ ꯑꯗꯨꯒ ꯃꯌꯥꯝꯗ ꯌꯥꯝꯅ ꯅꯨꯡꯉꯥꯏꯕ ꯃꯣꯃꯦꯟ ꯑꯃꯅꯤ ꯍꯥꯏꯖꯒꯦ, ꯌꯥꯝꯅ ꯆꯥꯎꯊꯣꯛꯆꯕ, ꯑꯩꯈꯣꯏ ꯄꯨꯝꯅꯃꯛꯅ ꯃꯅꯤꯄꯨꯔꯁꯤꯗ ꯂꯩꯔꯤꯕ, ꯏꯔꯝꯗꯝꯁꯤꯗ ꯂꯩꯔꯤꯕ ꯑꯩꯈꯣꯏ ꯈꯨꯗꯤꯡꯃꯛꯀꯤ ꯌꯥꯝ ꯆꯥꯎꯊꯣꯛꯆꯅꯤꯡꯉꯥꯏ ꯑꯣꯏꯕ ꯃꯤꯀꯨꯞ ꯑꯃꯅꯤ꯫ ꯁꯨꯃꯥꯏꯅ ꯔꯣꯅꯥꯜꯗꯣꯅ ꯌꯥꯝꯅ ꯁꯤꯡꯊꯥꯅꯤꯡꯉꯥꯏ ꯑꯣꯏꯕ ꯗꯤꯁꯀꯚꯔꯤꯁꯤꯃ ꯇꯧꯕꯤꯔꯛꯄ ꯂꯣꯏꯅꯅ ꯑꯩꯈꯣꯏꯒꯤ ꯍꯥꯏꯔꯤꯕ ꯄ꯭ꯔꯣꯇꯣ ꯀ꯭ꯂꯁꯇꯔꯗꯨꯕꯨ ꯑꯩꯈꯣꯏ ꯏꯔꯝꯗꯝꯁꯤꯗ ꯌꯥꯝꯅ ꯇꯥꯡꯕ, ꯑꯩꯈꯣꯏ ꯄꯨꯝꯅꯃꯛꯀꯤ ꯊꯃꯣꯏꯒ ꯌꯥꯝꯅ ꯀꯅꯦꯛ ꯇꯧꯕ, ꯌꯥꯝ ꯗꯤꯞꯂꯤ ꯀꯅꯦꯛ ꯇꯧꯕ ꯃꯐꯝ ꯑꯃ ꯑꯣꯏꯔꯤꯕ ꯂꯣꯛꯇꯥꯛꯁꯦ ꯃꯤꯡ ꯊꯣꯟꯕꯤꯔꯒ ꯄꯨꯊꯣꯛꯄꯤꯔꯛꯄꯁꯤꯃꯛ ꯍꯥꯏꯅꯤꯡꯉꯥꯏ ꯂꯩꯇꯅ ꯌꯥꯝ ꯊꯥꯒꯠꯆꯅꯤꯡꯉꯤ꯫ ꯑꯗꯨꯒ ꯅꯨꯡꯉꯥꯏꯕꯗꯨꯁꯨ ꯐꯣꯡꯗꯣꯛꯆꯔꯤ꯫ ꯑꯗꯣ ꯃꯇꯥꯡꯁꯤꯗ ꯃꯌꯥꯝꯗ ꯊꯝꯍꯟꯖꯅꯤꯡꯕꯁꯦ, ꯄ꯭ꯔꯣꯇꯣ ꯀ꯭ꯂꯁꯇꯔ ꯍꯥꯏꯔꯤꯕꯁꯤ ꯀꯔꯤꯅꯣ ꯍꯥꯏꯕꯁꯦ ꯁꯤ ꯑꯃꯨꯛꯇꯪ ꯍꯥꯟꯅ ꯃꯌꯥꯝꯗ ꯊꯝꯕꯤꯌꯨ꯫ ꯍꯣꯏ, ꯄ꯭ꯔꯣꯇꯣ ꯀ꯭ꯂꯁꯇꯔꯁꯤ ꯂꯥꯛꯇ꯭ꯔꯤꯉꯩ ꯃꯃꯥꯡꯗ ꯑꯩꯒꯤ ꯋꯥꯛꯁꯦ, ꯍꯥꯏꯕꯤꯌꯨ꯫ ꯒꯦꯂꯦꯛꯁꯤ ꯐꯣꯔꯃꯦꯁꯟ ꯑꯃꯁꯨꯡ ꯏꯚꯣꯂꯨꯁꯟ, ꯒꯦꯂꯦꯛꯁꯤꯁꯤ ꯀꯝꯗꯧꯅ ꯐꯣꯔꯝ ꯇꯧꯔꯛꯈꯤꯒꯦ, ꯀꯝꯗꯧꯅ ꯏꯚꯣꯜ ꯂꯥꯛꯈꯤꯒꯦꯁꯦ, ꯃꯈꯣꯏꯒꯤ ꯄ꯭ꯔꯣꯄꯔꯇꯤꯁꯤꯡꯁꯤ ꯀꯝꯗꯧꯅ ꯆꯦꯟꯖ ꯇꯧꯔꯛꯈꯤꯒꯦ ꯍꯥꯏꯁꯦ, ꯑꯁꯤꯒꯤ ꯃꯇꯥꯡꯗꯅꯦꯕ ꯑꯩꯒꯤ ꯋꯥꯛ ꯑꯣꯏꯗꯣꯏꯁꯤꯅ꯫ ꯍꯣꯏ, ꯍꯣꯏ, ꯑꯗꯨꯒ ꯔꯤꯁꯔꯆ ꯋꯥꯛꯁꯦ꯫ ꯔꯤꯁꯔꯆ ꯋꯥꯛꯁꯦ꯫ ꯑꯗꯨ ꯄ꯭ꯔꯣꯇꯣ ꯀ꯭ꯂꯁꯇꯔꯁꯤ ꯂꯥꯛꯇ꯭ꯔꯤꯉꯩꯗ ꯀ꯭ꯂꯁꯇꯔꯁꯦ ꯍꯥꯟꯅ, ꯄ꯭ꯔꯣꯇꯣ ꯍꯥꯏꯗꯤ ꯑꯥꯔꯂꯤꯌꯔ ꯑꯣꯔ ꯕꯤꯐꯣꯔ ꯁ꯭ꯇꯦꯖ ꯍꯥꯏꯕꯅꯦꯕꯀꯣ꯫ ꯑꯗꯣ ꯀ꯭ꯂꯁꯇꯔ ꯑꯁꯤ ꯀꯩꯅꯣ ꯍꯥꯏꯕ ꯃꯇꯝꯗ ꯉꯁꯤ ꯑꯩꯈꯣꯏ ꯂꯩꯔꯤꯕ ꯌꯨꯅꯤꯚꯔꯁꯁꯤꯗ ꯒꯦꯂꯦꯛꯁꯤꯁꯤꯡꯁꯦ ꯃꯊꯟꯇ ꯂꯩꯇꯦꯕ꯫ ꯑꯩꯈꯣꯏ ꯈꯨꯗꯝ ꯑꯣꯏꯅ ꯑꯩꯈꯣꯏ ꯃꯤꯑꯣꯏꯕꯁꯤꯁꯨ ꯃꯊꯟꯇ ꯑꯌꯥꯝꯕ ꯒ꯭ꯔꯨꯞ ꯒ꯭ꯔꯨꯞ ꯇꯥꯁꯤꯟꯅꯔꯒ ꯁꯤꯇꯤ ꯑꯣꯏꯅ ꯂꯩ, ꯁꯤꯇꯤꯗ ꯂꯩꯅꯔꯤꯕ ꯀ꯭ꯔꯥꯎꯗꯦꯗ ꯔꯤꯖꯟꯗ ꯌꯥꯝ ꯂꯩꯅꯩꯅꯀꯣ꯫ ꯑꯗꯨꯃꯥꯏꯅ ꯒꯦꯂꯦꯛꯁꯤꯁꯤꯡꯁꯤꯁꯨ ꯃꯁꯤ ꯌꯨꯅꯤꯚꯔꯁꯁꯤꯗ ꯃꯊꯟ ꯃꯊꯟꯇ ꯂꯩꯇꯦ꯫ ꯗꯦ ꯒꯦꯗꯔ ꯇꯨꯒꯦꯗꯔ ꯑꯣꯏꯅꯀꯣ, ꯌꯥꯝ ꯑꯆꯧꯕ ꯒꯦꯂꯦꯛꯁꯤ ꯃꯌꯥꯝ ꯀ꯭ꯔꯥꯎꯗꯦꯗ ꯑꯣꯏꯅꯀꯣ, ꯃꯥꯁ ꯑꯣꯏꯅ ꯃꯐꯝ ꯑꯃꯗ ꯄꯨꯟꯁꯤꯟꯅꯔꯒ ꯂꯩꯌꯦꯕꯀꯣ꯫ ꯍꯣꯏ, ꯈꯨꯗꯝ ꯑꯣꯏꯅ ꯑꯩꯈꯣꯏꯅ ꯈꯟꯕ ꯌꯥꯏ, ꯁꯤꯇꯤ ꯍꯥꯏꯇꯥꯔꯦꯀꯣ꯫ ꯁꯤꯇꯤꯗ ꯌꯨꯝ ꯑꯣꯔ ꯕꯤꯜꯗꯤꯡ, ꯑꯦꯕ꯭ꯔꯤꯊꯤꯡ ꯌꯥꯝ ꯀ꯭ꯔꯥꯎꯗꯦꯗ ꯑꯣꯏꯅ ꯂꯩꯅꯀꯣ꯫ ꯑꯗꯨꯃꯥꯏꯅ ꯒꯦꯂꯦꯛꯁꯤꯁꯤꯡꯁꯨ ꯂꯩ꯫ ꯑꯗꯨꯒ ꯄ꯭ꯔꯣꯇꯣꯀ꯭ꯂꯁꯇꯔ ꯍꯥꯏꯔꯤꯁꯤꯅ ꯀꯩꯅꯣ ꯍꯥꯏꯕ ꯃꯇꯝꯗ, ꯑꯥꯔꯂꯤꯌꯔ ꯀ꯭ꯂꯁꯇꯔꯁꯦ ꯁꯦꯝꯃꯛꯇ꯭ꯔꯤꯉꯩ ꯃꯃꯥꯡꯒꯤ, ꯁꯦꯝꯃꯛꯄꯒꯤ ꯑꯉꯟꯕ ꯁ꯭ꯇꯦꯖ ꯍꯥꯏꯇꯥꯔꯦ, ꯂꯥꯛꯄ ꯃꯇꯝ ꯍꯥꯏꯇꯥꯔꯦ꯫ ꯑꯗꯨꯅ ꯀꯃꯥꯏꯅ ꯃꯣꯏ ꯕꯤꯜ ꯇꯧꯔꯛꯄ ꯃꯇꯝ ꯍꯥꯏꯇꯥꯔꯦꯀꯣ꯫ ꯀꯝꯄ꯭ꯂꯤꯠ ꯁꯤꯇꯤꯗꯤ ꯑꯣꯏꯗ꯭ꯔꯤꯕ꯫ ꯈꯨꯗꯝ ꯑꯣꯏꯅ, ꯖꯁ ꯑꯦꯛꯖꯥꯝꯄꯜꯗ ꯁꯤꯇꯤꯗ ꯄꯨꯁꯤꯜꯂꯛꯄ ꯃꯇꯝꯗ ꯀꯝꯄ꯭ꯂꯤꯠꯇꯤ ꯑꯣꯏꯗ꯭ꯔꯤꯕꯀꯣ꯫ ꯕꯤꯜꯗꯤꯡ ꯁꯥꯒꯠꯂꯛꯄ ꯍꯧꯕ, ꯑꯗꯒꯤ ꯂꯝꯕꯤ ꯊꯣꯡ ꯁꯦꯝꯒꯠꯂꯛꯄ, ꯑꯗꯨꯒꯤ, ꯑꯗꯨꯒꯨꯝꯕꯗꯨꯅꯦ ꯄ꯭ꯔꯣꯇꯣꯀ꯭ꯂꯁꯇꯔ ꯍꯥꯏꯁꯦ꯫ ꯑꯗꯨꯅ ꯑꯩꯈꯣꯏꯅ ꯄ꯭ꯔꯣꯇꯣꯀ꯭ꯂꯁꯇꯔꯁꯤ ꯑꯥꯔꯂꯤꯌꯔ ꯃꯇꯝꯗꯒꯤ ꯑꯩꯈꯣꯏꯅ ꯈꯪꯕ ꯗꯔꯀꯥꯔ ꯑꯣꯏꯔꯤꯁꯤ ꯀꯩꯅꯣ ꯍꯥꯏꯕ ꯃꯇꯝꯗ, ꯑꯁꯤ ꯀꯝꯗꯧꯅ ꯍꯧꯖꯤꯛ ꯍꯧꯖꯤꯛ ꯂꯩꯔꯤꯕ ꯀ꯭ꯂꯁꯇꯔ ꯍꯥꯏꯇꯥꯔꯦꯀꯣ, ꯃꯥꯒꯤ ꯒ꯭ꯔꯨꯞꯁꯤ ꯀꯝꯗꯧꯅ ꯍꯧꯔꯛꯈꯤꯒꯦ, ꯀꯝꯗꯧꯅ ꯃꯥꯒꯤ ꯄ꯭ꯔꯣꯄꯔꯇꯤꯁꯤꯡꯁꯤ ꯆꯦꯟꯖ ꯂꯥꯛꯈꯤꯒꯦ ꯍꯥꯏꯕꯁꯦ ꯄ꯭ꯔꯣꯇꯣꯀ꯭ꯂꯁꯇꯔꯁꯤ ꯅꯩꯅꯔꯒ ꯈꯪꯕ ꯉꯝꯗꯣꯏꯅꯦꯕ꯫ ꯑꯣꯀꯦ, ꯑꯗꯣ ꯀꯝꯗꯧꯅ ꯃꯁꯤ ꯗꯤꯁꯀꯚꯔ ꯇꯧꯔꯛꯈꯤꯕꯅꯣ? ꯑꯗꯨꯒꯤ ꯑꯣꯏꯕ ꯋꯥꯔꯤꯗꯨꯁꯨ ꯌꯥꯝ ꯇꯥꯖꯅꯤꯡꯉꯦ꯫ ꯍꯣꯏ, ꯑꯁꯤꯒꯤ ꯗꯤꯁꯀꯚꯔ ꯇꯧꯔꯛꯈꯤꯕꯁꯦ ꯑꯁꯤ ꯁꯨꯕꯥꯔꯨ ꯇꯦꯂꯦꯁꯀꯣꯞ ꯍꯥꯏꯅꯀꯣ, ꯍꯋꯥꯏꯗ꯫ ꯑꯩꯕꯨꯗꯤ ꯖꯄꯥꯟꯗ ꯂꯩꯖꯔꯒꯁꯨ, ꯑꯩ USAꯒꯤ ꯍꯋꯥꯏꯁꯤꯗ, ꯍꯋꯥꯏ ꯑꯥꯏꯂꯦꯟ ꯍꯥꯏꯇꯥꯔꯦꯀꯣ, ꯑꯁꯤꯗ ꯑꯩꯈꯣꯏꯒꯤ ꯌꯥꯝꯅ ꯒ꯭ꯔꯥꯎꯟ ꯕꯦꯁ ꯄꯥꯋꯔꯐꯨꯜ ꯇꯦꯂꯦꯁꯀꯣꯞ ꯑꯃ ꯂꯩꯌꯦꯕ꯫ ꯇꯦꯂꯦꯁꯀꯣꯞ ꯑꯃ ꯂꯩ, but one of the powerful telescope ꯍꯥꯏꯇꯥꯔꯦ, ꯁꯨꯕꯥꯔꯨ ꯇꯦꯂꯦꯁꯀꯣꯞ ꯀꯧꯋꯦꯕ꯫ ꯍꯣꯏ, ꯍꯣꯏ꯫ ꯑꯗꯨꯒ ꯑꯃꯅ ꯖꯦꯝꯁ ꯋꯦꯕ ꯁ꯭ꯄꯦꯁ ꯇꯦꯂꯦꯁꯀꯣꯞ ꯍꯥꯏꯅ ꯑꯩꯈꯣꯏꯒꯤ ꯑꯥꯎꯠ ꯑꯣꯐ ꯑꯩꯈꯣꯏ ꯄ꯭ꯔꯤꯊꯤꯕꯤꯒꯤ ꯋꯥꯡꯃꯗ ꯍꯥꯏꯇꯥꯔꯦꯀꯣ, ꯁ꯭ꯄꯦꯁꯇ ꯂꯩꯕ most powerful telescope in the ꯑꯩꯈꯣꯏꯒꯤ ꯃꯦꯟꯀꯥꯏꯟ ꯍꯥꯏꯇꯥꯔꯦꯀꯣ, ꯍ꯭ꯌꯨꯃꯦꯟ ꯀꯥꯏꯟꯒꯤ꯫ ꯑꯁꯤꯗ ꯂꯩꯕ ꯑꯅꯤꯁꯤ ꯁꯤꯖꯤꯟꯅꯔꯒꯅꯦ ꯗꯤꯁꯀꯣꯚꯔ ꯇꯧꯔꯤꯁꯦ꯫ ꯕꯠ ꯀꯝꯗꯧꯅ ꯂꯣꯛꯇꯥꯛꯁꯤ ꯊꯣꯛꯂꯛꯈꯤ? ꯑꯩꯒꯤ ꯋꯥꯛꯁꯤ ꯍꯥꯟꯅ ꯇꯧꯔꯤꯁꯦ ꯑꯅꯤꯁꯤ ꯁꯤꯖꯤꯟꯅꯔꯒ ꯑꯩ ꯋꯥꯛ ꯌꯥꯝ ꯇꯧꯈ꯭ꯔꯦ꯫ ꯍꯥꯟꯅ ꯗꯤꯁꯀꯣꯚꯔꯁꯨ ꯇꯧꯈ꯭ꯔꯦ, ꯕꯠ ꯗꯤꯁꯀꯣꯚꯔ ꯇꯧꯈ꯭ꯔꯦ ꯃꯃꯤꯡꯁꯦ ꯑꯩꯅ ꯈꯨꯗꯝ ꯑꯣꯏꯅ ꯉꯁꯤ ꯒꯦꯂꯦꯛꯁꯤ ꯑꯃ ꯐꯪꯉꯦ ꯍꯥꯏꯔꯒ ꯑꯩ ꯃꯃꯤꯡ ꯑꯃ ꯊꯣꯟꯖꯤꯟꯕꯁꯨ there is no significance ꯑꯣꯏꯗꯦꯕ꯫ ꯑꯩꯅ ꯍꯥꯟꯅ ꯇꯧꯔꯛꯈꯤꯕꯁꯤꯁꯨ ꯑꯅꯧ ꯑꯅꯧꯕ ꯗꯤꯁꯀꯣꯚꯔ ꯃꯌꯥꯝ ꯇꯧꯋꯦꯕ꯫ ꯍꯥꯏꯗꯤ, ꯕꯠ ꯃꯃꯤꯡ ꯑꯩꯅ ꯊꯣꯟꯗ꯭ꯔꯤꯁꯤ ꯀꯩꯒꯤꯅꯣ ꯍꯥꯏꯕ ꯃꯇꯝꯗ ꯍꯥꯟꯅꯅ ꯑꯗꯨꯝ ꯑꯩꯈꯣꯏꯅ ꯃꯃꯤꯡ ꯊꯣꯜꯂꯤꯁꯤ ꯀꯔꯝ ꯀꯥꯟꯗ ꯍꯥꯏꯕ ꯃꯇꯝꯗ ꯌꯥꯝꯅ ꯌꯨꯅꯤꯛ ꯑꯣꯏꯕ ꯁꯤꯁꯇꯦꯝ, ꯑꯗꯨꯒ ꯑꯗꯨꯁꯤꯡꯗꯨ ꯅꯩꯅꯔꯒ ꯑꯩꯈꯣꯏꯗ ꯑꯅꯧꯕ ꯁ꯭ꯇꯣꯔꯤ ꯑꯃ ꯈꯪꯍꯟ ꯉꯝꯕ, ꯌꯥꯝꯅ ꯑꯇꯣꯞꯄꯗꯒꯤ ꯌꯥꯝ ꯇꯣꯉꯥꯟꯕ ꯍꯥꯏꯇꯥꯔꯦ꯫ ꯑꯗꯨꯒꯨꯝꯕ ꯑꯃ ꯊꯦꯡꯅꯕ ꯃꯇꯝꯗ ꯑꯩꯈꯣꯏꯅ ꯃꯃꯤꯡ ꯊꯣꯟꯕ ꯑꯗꯒꯤ ꯂꯩꯍꯧꯕꯁꯦ ꯂꯩꯍꯧꯔꯤꯅꯦꯕꯀꯣ꯫ ꯑꯗꯨꯅ ꯀꯝꯗꯧꯅ ꯑꯁꯤꯒꯤ ꯂꯣꯛꯇꯥꯛꯁꯦ ꯀꯃꯥꯏꯅ ꯂꯥꯛꯈꯤꯕ ꯍꯥꯏꯕꯁꯦ꯫ ꯑꯗꯨꯅ ꯑꯩꯅ 2025, ꯑꯩꯁꯦ PhD ꯂꯣꯏꯔꯒꯀꯣ, 2025ꯇ ꯑꯩꯁꯤ, ꯂꯥꯏꯛ, NAJꯗ ꯇꯣꯀꯤꯌꯣꯗ ꯑꯩꯁꯦ ꯄꯣꯁ ꯗꯣꯛꯇꯔꯦꯠ ꯍꯧꯔꯦ, ꯍꯧꯔꯝꯗꯥꯏꯁꯤꯗ꯫ ꯑꯗꯨꯒ ꯑꯩꯒꯤ ꯋꯥꯛꯁꯤ ꯍꯧꯖꯤꯛꯀꯤ ꯗꯦꯇꯥꯁꯤꯡ ꯁꯤꯖꯤꯟꯅꯔꯒ ꯋꯥꯛ ꯇꯧꯕꯅꯦ꯫ ꯕꯠ ꯑꯗꯨ ꯃꯇꯝꯗ ꯑꯩ ꯑꯁꯤ ꯗꯤꯁꯀꯣꯚꯔ ꯑꯃ ꯇꯧꯒꯦꯅ ꯇꯧꯈꯤꯕ ꯋꯥꯗꯤ ꯅꯠꯇꯦꯕꯀꯣ꯫ ꯕꯠ ꯑꯩꯅ ꯇꯧꯔꯛꯄ ꯃꯇꯝꯁꯤꯗ ꯔꯤꯁꯔꯆ ꯍꯥꯏꯁꯤꯗꯤ ꯈꯪꯗꯕ ꯄꯣꯠꯇꯨ ꯊꯤꯖꯤꯟꯕꯅꯦꯕ꯫ ꯑꯗꯣ ꯑꯩꯈꯣꯏꯅ ꯑꯀꯨꯞꯄ, ꯍꯥꯏꯗꯤ ꯃꯅꯨꯡꯗ ꯆꯪꯁꯤꯜꯂꯒ, ꯍꯥꯏꯗꯤ ꯀꯩ ꯀꯩ ꯂꯩꯔꯤꯒꯦ ꯈꯣꯠꯄ ꯍꯥꯏꯁꯤ ꯌꯦꯡꯁꯤꯟꯗꯣꯏꯅꯦꯕꯀꯣ꯫ ꯑꯗꯨꯃꯥꯏꯅ ꯌꯦꯡꯁꯤꯜꯂꯛꯄ ꯃꯇꯝꯁꯤꯗ ꯑꯩꯅ, ꯍꯥꯏꯗꯤ ꯑꯦꯔꯥꯎꯟ ꯑꯣꯛꯇꯣꯕꯔ, ꯁꯦꯞꯇꯦꯝꯕꯔ, ꯑꯣꯛꯇꯣꯕꯔ ꯁ꯭ꯋꯥꯏꯗꯀꯣ꯫ ꯃꯃꯥꯡ ꯆꯍꯤꯒꯤ? ꯃꯃꯥꯡ ꯆꯍꯤꯒꯤ꯫ ꯑꯁꯤꯒꯤ ꯃꯇꯝꯁꯤꯗ ꯀꯃꯥꯏꯅ ꯇꯧꯔꯛꯀꯦ ꯃꯇꯝꯗ, ꯑꯩꯅ ꯑꯗꯨꯝ ꯁ꯭ꯇꯗꯤꯁꯤ ꯇꯧꯔꯛꯄ ꯃꯇꯝꯗ ꯑꯩꯒꯤ ꯑꯁꯦꯡꯕ ꯋꯥꯛꯀꯤ ꯄ꯭ꯔꯣꯖꯦꯛꯁꯤꯗꯤ ꯑꯇꯣꯞꯄ ꯄ꯭ꯔꯣꯖꯦꯛ ꯑꯃꯅꯦꯕ꯫ ꯍꯥꯏꯗꯤ ꯑꯁꯤꯗ ꯐꯣꯀꯁ ꯇꯧꯕ ꯄ꯭ꯔꯣꯖꯦꯛꯇꯤ ꯅꯠꯇꯦꯕꯀꯣ꯫ ꯗꯦꯇꯥꯕꯨꯗꯤ ꯃꯥꯟꯅꯕ, ꯕꯠ ꯑꯇꯣꯞꯄ ꯄ꯭ꯔꯣꯖꯦꯛꯅꯦꯕ꯫ ꯑꯗꯨꯗ ꯑꯩꯅ ꯑꯁꯤꯗꯤ ꯏꯟꯇꯔꯦꯁꯇꯤꯡ ꯑꯣꯏꯅ ꯌꯦꯡꯉꯨꯕ ꯃꯇꯝꯗ ꯌꯥꯝꯅ ꯑꯩꯉꯣꯟꯗ ꯌꯥꯝꯅ ꯀꯩꯅꯣ ꯑꯣꯏꯈꯤꯕ ꯍꯥꯏꯇꯥꯔꯦ, ꯁ꯭ꯇ꯭ꯔꯛꯆꯔ ꯑꯃ ꯎꯕ꯫ ꯁ꯭ꯇ꯭ꯔꯛꯆꯔ ꯑꯇꯣꯞꯄꯁꯨ ꯎꯏ, ꯑꯇꯣꯞꯄ ꯇꯣꯉꯥꯟ ꯇꯣꯉꯥꯟꯕ ꯕꯤꯂꯤꯌꯟ ꯏꯌꯔ ꯍꯥꯏꯇꯥꯔꯦꯀꯣ꯫ 12.6 ꯅꯠꯇꯕꯤꯗ, ꯂꯥꯏꯛ, 11, ꯑꯗꯒꯤ 9 ꯕꯤꯂꯤꯌꯟ ꯏꯌꯔ ꯑꯦꯒꯣꯗꯀꯣ, ꯑꯗꯨꯒꯨꯝꯕ ꯃꯌꯥꯝꯁꯨ ꯎꯏꯌꯦꯕꯀꯣ꯫ ꯕꯠ ꯑꯁꯤꯒꯤ ꯁ꯭ꯇ꯭ꯔꯛꯆꯔꯁꯤꯅ ꯑꯩꯉꯣꯟꯗ ꯏꯊꯤꯜ ꯑꯃ ꯄꯤꯕ꯫ ꯏꯊꯤꯜ ꯑꯃ ꯄꯤꯕ ꯍꯥꯏꯇꯥꯔꯦꯀꯣ꯫ ꯑꯗꯨꯒ ꯑꯩꯅ ꯑꯁ, ꯑꯁꯤ ꯀꯩꯅꯣꯝꯃ ꯇꯧ, ꯍꯥꯏꯗꯤ ꯌꯦꯡꯁꯤꯟꯕꯗ ꯀꯥꯟꯅꯒꯗ꯭ꯔꯥ ꯍꯥꯏꯅ ꯌꯦꯡꯁꯤꯜꯂꯨꯕꯀꯣ꯫ ꯌꯦꯡꯁꯤꯟꯕ ꯃꯇꯝꯗ ꯑꯩꯅ ꯇꯧꯔꯤꯁꯦ, ꯍꯧꯖꯤꯛꯀꯤ ꯖꯦꯝꯁ ꯋꯦꯕ ꯁ꯭ꯄꯦꯁ ꯇꯦꯂꯦꯁꯀꯣꯞꯁꯦ, ꯑꯁꯤꯁꯤ ꯁꯤꯖꯤꯟꯅꯔꯒ ꯃꯥꯒꯤ ꯏꯃꯦꯖꯤꯡ ꯍꯥꯏꯇꯥꯔꯦ, ꯃꯥꯒꯤ ꯀꯃꯥꯏꯅ ꯇꯧꯒꯦ, ꯃꯥꯒꯤ ꯁꯦꯞ ꯀꯔꯤꯅꯣ, ꯁꯥꯏꯖ ꯀꯃꯥꯏꯅ ꯇꯧꯒꯦ, ꯄ꯭ꯔꯣꯄꯔꯇꯤꯁ ꯅꯩꯅꯔꯛꯄ ꯃꯇꯝꯗ ꯌꯥꯝꯅ ꯆꯦꯟꯖ ꯑꯣꯏꯕ ꯑꯃ ꯊꯦꯡꯅꯔꯦꯕ꯫ ꯈꯦꯠꯅꯕꯁꯦ꯫ ꯑꯗꯨꯅ, okay, that's very interesting ꯍꯥꯏꯅ, ꯍꯥꯏꯗꯤ ꯌꯥꯝ ꯍꯥꯟꯅ ꯈꯪꯅꯔꯨꯗꯕ, ꯍꯥꯏꯗꯤ ꯑꯩꯉꯣꯟꯗ ꯍꯥꯟꯅ ꯈꯪꯅꯔꯨꯗꯕ ꯔꯤꯖꯜ ꯍꯥꯏꯇꯥꯔꯦꯀꯣ꯫ ꯑꯅꯧꯕ, one of the first kind of results, ꯍꯥꯏꯗꯤ ꯑꯩꯅ ꯐꯪꯉꯤꯕ ꯀꯩꯅꯣꯁꯤꯅ ꯀꯩꯅꯣ ꯍꯥꯏ ꯃꯇꯝꯗ, ꯌꯥꯝꯅ ꯉꯜꯂꯤꯉꯩ ꯃꯇꯝꯗꯀꯣ, ꯍꯥꯟꯅ ꯈꯪꯅꯗꯕ ꯁꯔꯥꯎꯟꯗꯤꯡ ꯉꯁꯥꯏ ꯍꯥꯏꯕꯗꯣ, ꯄ꯭ꯔꯣꯇꯣꯀ꯭ꯂꯁꯇꯔ ꯑꯣꯔ ꯌꯥꯝꯅ ꯀ꯭ꯔꯥꯎꯗꯦꯗ ꯑꯣꯏꯕ ꯃꯐꯝꯁꯤꯗ ꯒꯦꯂꯦꯛꯁꯤꯒꯤ ꯄ꯭ꯔꯣꯄꯔꯇꯤꯁꯦ ꯀꯩꯅꯣ ꯍꯥꯏꯕ, ꯀꯃꯥꯏꯅ ꯆꯦꯟꯖ, ꯁꯔꯥꯎꯟꯗꯤꯡꯗꯨꯅ ꯀꯃꯥꯏꯅ ꯐꯣꯔꯝ ꯇꯧꯔꯛꯏ, ꯀꯃꯥꯏꯅ ꯏꯚꯣꯜꯚ ꯇꯧꯔꯛꯀꯦ ꯍꯥꯏꯕꯗꯣ꯫ ꯁꯔꯥꯎꯟꯗꯤꯡꯗꯨꯅ ꯀꯔꯤ ꯏꯟꯐ꯭ꯂꯨꯌꯦꯟꯁ ꯂꯩ ꯍꯥꯏꯕꯁꯦ ꯈꯪꯕꯁꯦ ꯍꯥꯟꯅ ꯈꯪꯗ꯭ꯔꯤꯌꯦ ꯐꯖꯅꯀꯣ꯫ ꯑꯗꯨꯅ ꯍꯧꯖꯤꯛꯀꯤꯁꯤꯅ ꯑꯩꯒꯤ ꯁ꯭ꯇꯗꯤꯁꯤꯅ ꯈꯪꯕ, ꯑꯩꯈꯣꯏꯒꯤ ꯁ꯭ꯇꯗꯤꯁꯤꯅ ꯈꯪꯕ ꯉꯝꯃꯤꯁꯤꯅ ꯀꯩꯅꯣ ꯍꯥꯏꯕ ꯃꯇꯝꯗ, ꯐꯣꯔ ꯐꯥꯔꯁ ꯇꯥꯏꯝ ꯃꯥꯒꯤ ꯏꯚꯟ ꯚꯦꯔꯤ ꯑꯥꯔꯂꯤꯌꯔ, ꯌꯨꯅꯤꯚꯔꯁꯁꯤꯅ ꯌꯥꯝꯅ ꯌꯪ ꯑꯣꯏꯔꯤꯉꯩ, ꯅꯍꯥ ꯑꯣꯏꯔꯤꯉꯩ ꯍꯥꯏꯇꯥꯔꯦ, ꯑꯉꯥꯡ ꯑꯣꯏꯔꯤꯉꯩ ꯃꯇꯝ ꯍꯥꯏꯇꯥꯔꯦ, ꯅꯍꯥꯗꯤ ꯌꯥꯗ꯭ꯔꯦ, ꯑꯉꯥꯡ ꯑꯣꯏꯔꯤꯉꯩ ꯃꯇꯝꯁꯤꯗꯀꯣ, ꯑꯗꯨ ꯃꯇꯝꯗ ꯐꯥꯎꯕ ꯃꯥꯒꯤ ꯁꯔꯥꯎꯟꯗꯤꯡꯁꯤꯅ ꯒꯦꯂꯦꯛꯁꯤꯒꯤ ꯁꯥꯏꯖꯁꯦ ꯌꯥꯝ ꯀ꯭ꯔꯥꯎꯗꯦꯗ ꯑꯣꯏꯅ, ꯍꯥꯏꯗꯤ ꯌꯥꯝꯅ ꯍꯧꯖꯤꯛꯀꯤ ꯄ꯭ꯔꯣꯇꯣꯀ꯭ꯂꯁꯇꯔꯁꯤꯗ ꯂꯩꯕ ꯒꯦꯂꯦꯛꯁꯤꯒꯤ ꯁꯥꯏꯖꯁꯦ ꯆꯥꯎꯕ ꯍꯦꯜꯂꯦꯕꯀꯣ, ꯃꯊꯟꯇ ꯂꯩꯕ ꯑꯥꯏꯁꯣꯂꯦꯇꯦꯗ ꯑꯣꯏꯅ ꯂꯩꯖꯕ ꯒꯦꯂꯦꯛꯁꯤꯗꯒꯤ꯫ ꯈꯨꯗꯝ ꯑꯣꯏꯅ ꯁꯤꯇꯤ ꯑꯃꯒ ꯑꯗꯩ ꯀꯟꯇ꯭ꯔꯤ ꯁꯥꯏꯠꯀ ꯂꯩꯕ ꯃꯤꯒꯤ ꯈꯦꯠꯅꯩꯅꯣ, ꯂꯥꯏꯐ ꯁ꯭ꯇꯥꯏꯜ, ꯐꯨꯗ ꯍꯦꯕꯤꯠꯁ, ꯑꯦꯕ꯭ꯔꯤꯊꯤꯡ꯫ ꯑꯗꯨꯃꯥꯏꯅ ꯍꯧꯖꯤꯛꯀꯤ ꯄ꯭ꯔꯣꯇꯣꯀ꯭ꯂꯁꯇꯔꯁꯤꯗꯁꯨ ꯃꯥꯒꯤ ꯁꯥꯏꯖꯁꯦ, ꯁꯦꯞꯀꯁꯦ ꯃꯊꯟꯇ ꯂꯩꯖꯕ ꯒꯦꯂꯦꯛꯁꯤꯒ ꯈꯦꯠꯅꯔꯛꯄ ꯍꯥꯏꯇꯥꯔꯦ꯫ ꯑꯁꯤꯁꯤꯡꯁꯤ ꯑꯩꯈꯣꯏꯒꯤ ꯌꯨꯅꯤꯚꯔꯁꯁꯤꯗꯕꯨꯗꯤ ꯑꯩꯈꯣꯏꯒꯤ ꯂꯣꯀꯦꯜ ꯍꯥꯏꯇꯥꯔꯦꯀꯣ, ꯍꯧꯖꯤꯛ ꯍꯧꯖꯤꯛ ꯂꯩꯔꯤꯁꯤꯗꯗꯤ ꯈꯪꯕ ꯉꯝꯃꯦꯕ, ꯕꯠ ꯑꯥꯔꯂꯤ ꯁ꯭ꯇꯦꯖꯇꯗꯤ ꯈꯪꯕ ꯉꯝꯗꯦꯕ꯫ ꯑꯗꯨꯅ ꯑꯍꯥꯟꯕ, that is very significance. ꯑꯗꯨꯒ ꯀꯃꯤꯡ ꯕꯦꯛ ꯇꯨ ꯂꯣꯛꯇꯥꯛ, ꯑꯩꯅ ꯂꯣꯛꯇꯥꯛꯁꯦ ꯊꯣꯜꯂꯤꯁꯦ ꯀꯩꯅꯣ ꯍꯥꯏꯕ ꯃꯇꯝꯗ, first thing I came to my mind is that ꯑꯩꯅ ꯃꯅꯤꯄꯨꯔꯒꯤ ꯀꯩꯒꯨꯝꯕ ꯑꯃ ꯊꯣꯟꯅꯤꯡꯕ꯫ ꯑꯩꯅ ꯑꯩꯈꯣꯏꯅ ꯄꯤꯛꯂꯤꯉꯩ ꯃꯇꯝꯗ ꯈꯪꯕꯤꯔꯝꯃꯅꯤ, ꯍꯥꯏꯗꯤ ꯂꯦꯇꯤꯟ, ꯒ꯭ꯔꯤꯛ ꯃꯌꯥꯝ ꯊꯣꯜꯂꯦ ꯃꯣꯏꯒꯤ, ꯑꯩꯈꯣꯏ ꯇꯝꯃꯦꯅꯀꯣ꯫ ꯑꯗꯨꯃꯥꯏꯅ ꯇꯝꯃꯛꯄ ꯃꯇꯝꯗ ꯑꯩꯈꯣꯏ ꯃꯅꯤꯄꯨꯔꯗꯒꯤ, ꯍꯥꯏꯗꯤ ꯑꯩꯈꯣꯏ ꯀꯣꯁꯃꯣꯁꯁꯤꯗ, ꯑꯩꯈꯣꯏ ꯌꯨꯅꯤꯚꯔꯁꯁꯤꯗ ꯃꯨꯟꯅꯥꯏꯗꯅ ꯂꯩꯍꯧꯒꯗꯕ꯫ ꯑꯗꯣ ꯍꯌꯦꯡ ꯍꯤꯁꯇ꯭ꯔꯤꯁꯤꯅ ꯑꯩꯈꯣꯏꯒꯤ ꯐ꯭ꯌꯨꯆꯔꯁꯤꯅ ꯂꯩꯔꯤ ꯃꯈꯩ ꯂꯩꯍꯧꯔꯒꯗꯕ ꯑꯃ ꯑꯗꯨꯝ ꯈꯜꯂꯛꯄ ꯃꯇꯝꯗ ꯑꯩ ꯃꯅꯤꯄꯨꯔꯒꯤ ꯑꯗꯨꯝ ꯈꯜꯂꯦ꯫ ꯃꯐꯝ ꯃꯃꯤꯡꯁꯦ ꯀꯩ ꯊꯣꯟꯁꯤꯅ ꯈꯜꯂꯛꯄ ꯃꯇꯝꯗ ꯑꯗꯨꯝ ꯂꯣꯛꯇꯥꯛ, ꯍꯧꯖꯤꯛꯀꯤ ꯄꯥꯈꯪꯕꯒꯤ ꯁꯤꯝꯕꯣꯜ ꯇꯧꯔꯣꯏꯅꯥꯏ ꯀꯥꯏꯅꯀꯣ ꯂꯩꯌꯦ꯫ ꯑꯗꯨꯁꯤꯡꯗꯣ ꯑꯩꯅ ꯂꯣꯛꯇꯥꯛꯁꯤꯗꯤ ꯑꯩꯈꯣꯏꯒꯤ ꯃꯅꯤꯄꯨꯔꯒꯤ ꯁꯥꯒꯦꯟ ꯃꯤꯡꯁꯦꯜ, like, it's the mirror and the lifeline of Manipur, and ꯑꯩꯈꯣꯏꯒꯤ ꯍꯤꯁꯇ꯭ꯔꯤ, ꯑꯥꯏꯗꯦꯟꯇꯤꯇꯤ, ꯁꯤꯚꯤꯂꯥꯏꯖꯦꯁꯟꯁꯤ ꯁꯝꯒꯣꯟꯅꯔꯒ ꯂꯣꯛꯇꯥꯛꯁꯤ ꯂꯩꯔꯛꯑꯕꯅꯦꯕ꯫ ꯑꯗꯨꯅ ꯂꯣꯛꯇꯥꯛ ꯃꯅꯤꯄꯨꯔ ꯍꯥꯏꯁꯦ ꯑꯁꯤꯗ, that is the very, ꯌꯥꯝꯅ ꯆꯥꯟꯅꯅ, ꯍꯥꯏꯗꯤ ꯆꯨꯅꯕ ꯑꯁꯤ ꯂꯩꯔꯒꯗꯤ ꯊꯣꯜꯂꯦ꯫ ꯊꯣꯜꯂꯦ꯫ ꯑꯗꯨ ꯊꯣꯜꯂꯕ ꯃꯇꯨꯡꯗ ꯌꯥꯝꯅ ꯅꯨꯡꯉꯥꯏꯕ ꯍꯥꯏꯔꯒꯗꯤ ꯄꯦꯄꯔꯁꯦ ꯄꯕ꯭ꯂꯤꯁ ꯇꯧꯔꯦꯕꯀꯣ꯫ ꯄꯦꯄꯔꯁꯦ ꯄꯕ꯭ꯂꯤꯁ ꯇꯧꯔ ꯃꯇꯨꯡꯗ ꯑꯩꯒꯤ ꯀꯂꯤꯛꯁ, ꯑꯩ ꯀꯟꯇ꯭ꯔꯤ ꯃꯣꯔ ꯗꯦꯟ 10 ꯑꯣꯔ 20 ꯃꯨꯛ ꯆꯠꯂꯨꯔꯦ꯫ ꯑꯗꯣ ꯑꯩ ꯀꯂꯤꯛꯁ ꯃꯌꯥꯝ ꯂꯩꯕꯁꯤꯡꯁꯤꯅ ꯍꯥꯏꯔꯤꯁꯦ, ꯍꯪꯉꯛꯑꯦ, "What is Loktak? What is" ꯍꯥꯏꯗꯤ ꯀ꯭ꯌꯨꯔꯤꯌꯁ ꯑꯣꯏꯔꯛꯄꯗꯣ꯫ ꯀ꯭ꯌꯨꯔꯤꯌꯁ ꯑꯣꯏꯔꯛꯄꯗꯣ, ꯃꯅꯤꯄꯨꯔ, that is what ꯈꯪꯅꯤꯡꯕ ꯐꯥꯎꯔꯛꯄ꯫ ꯍꯣꯏ, that is what I want. ꯍꯥꯏꯗꯤ ꯃꯣꯏ ꯃꯅꯤꯄꯨꯔꯁꯦ ꯊꯤꯕ ꯍꯧꯔꯦꯕꯀꯣ, ꯍꯥꯏꯗꯤ ꯂꯣꯛꯇꯥꯛꯁꯦ ꯊꯤꯕ ꯍꯧꯔꯦ꯫ ꯍꯥꯏꯔꯦ, "ꯏꯁ, ꯅꯣꯏ ꯌꯥꯝ ꯐꯖꯩꯌꯦ", ꯍꯥꯏꯗꯤ ꯃꯥꯒꯤ ꯐꯨꯝꯗꯤꯒ ꯂꯩꯕ ꯏꯁꯇ꯭ꯔꯛꯆꯔꯗꯣ, ꯍꯥꯏꯗꯤ "We want to come" ꯀꯥꯏꯅ ꯍꯥꯏꯔꯛꯑꯦꯕꯀꯣ꯫ ꯁꯣ ꯃꯅꯤꯄꯨꯔꯒꯤ ꯀꯩꯅꯣꯁꯦ ꯂꯩꯍꯧꯔꯅꯤ꯫ ꯑꯗꯨꯅ ꯑꯩꯅ ꯍꯥꯏꯅꯤꯡꯕ ꯂꯣꯛꯇꯥꯛꯁꯤ ꯈꯪꯕꯁꯨ ꯌꯥꯎꯔꯝꯕꯁꯨ ꯌꯥꯏ, ꯕꯠ ꯑꯩꯈꯣꯏ ꯍ꯭ꯌꯨꯃꯦꯟ ꯁꯤꯚꯤꯂꯥꯏꯖꯦꯁꯟ ꯂꯣꯏꯗꯅ, ꯍꯥꯏꯗꯤ ꯑꯗꯒꯤ ꯑꯩꯈꯣꯏ ꯀ꯭ꯂꯥꯏꯃꯦꯠ ꯆꯦꯟꯖ, ꯂꯣꯛꯇꯥꯛꯄꯨꯗꯤ ꯃꯨꯠꯄꯨꯗꯤ ꯃꯨꯠꯂꯣꯏ, ꯂꯣꯛꯇꯥꯛ ꯂꯦꯛꯄꯨꯗꯤ, ꯏꯐ ꯏꯟ ꯀꯦꯁ ꯀꯩꯒꯨꯝꯕ ꯃꯨꯠꯈ꯭ꯔꯒꯁꯨ ꯂꯣꯛꯇꯥꯛ ꯍꯥꯏꯕ ꯃꯃꯤꯡꯁꯤꯗꯤ ꯂꯩꯍꯧꯔꯗꯧꯅꯦꯕ꯫ ꯄꯨꯟꯁꯤꯒꯤ, ꯍꯥꯏꯗꯤ ꯄꯨꯋꯥꯔꯤꯗ, ꯌꯨꯅꯤꯚꯔꯁꯀꯤ ꯄꯨꯋꯥꯔꯤꯗ꯫ ꯌꯨꯅꯤꯚꯔꯁꯀꯤ ꯁ꯭ꯇꯣꯔꯤꯁꯤꯗ ꯃꯨꯅꯥꯏꯗꯅ ꯂꯩꯍꯧꯔꯗꯣꯏꯅꯦ꯫ ꯍꯣꯏ, ꯍꯣꯏ, ꯃꯁꯤꯃꯛ ꯑꯁꯤꯗꯅꯤ ꯌꯥꯝ ꯆꯥꯎꯊꯣꯛꯆꯕ ꯐꯥꯎꯔꯤꯁꯦ ꯑꯩꯈꯣꯏꯃꯛꯅꯁꯨ꯫ ꯍꯥꯏꯗꯤ ꯔꯣꯅꯥꯜꯗꯣꯅ ꯑꯇꯣꯞꯄ, ꯀꯩ ꯍꯥꯏꯇꯥꯔꯦ, ꯌꯥꯝꯅ ꯁꯤꯡꯊꯥꯅꯤꯡꯉꯥꯏ ꯑꯣꯏꯕ ꯃꯐꯝꯗꯨꯗ ꯂꯩꯔꯒ ꯇꯣꯉꯥꯟ ꯇꯣꯉꯥꯟꯕ ꯔꯤꯁꯔꯆ ꯋꯥꯔꯛ ꯇꯧꯔꯛꯄ ꯃꯇꯝꯗꯨꯗ ꯃꯅꯤꯄꯨꯔꯗꯒꯤ ꯂꯥꯞꯊꯣꯛꯑꯒꯁꯨ, ꯏꯁꯥꯁꯦ ꯂꯥꯞꯊꯣꯛꯑꯒꯁꯨ ꯊꯃꯣꯏꯗꯤ ꯃꯅꯤꯄꯨꯔ ꯏꯃꯥꯒꯤꯗꯃꯛꯇ ꯑꯗꯨꯃꯛ ꯃꯇꯝ ꯄꯨꯝꯅꯃꯛꯇ ꯈꯟꯗꯨꯅ ꯂꯩꯔꯤ ꯍꯥꯏꯕꯗꯨꯒꯤ ꯆꯞ ꯆꯥꯔꯕ ꯈꯨꯗꯝ ꯑꯃꯅꯤ꯫ ꯑꯁꯨꯃꯥꯏꯅ, ꯀꯩ ꯍꯥꯏꯇꯥꯔꯦ, ꯌꯨꯅꯤꯚꯔꯁꯀꯤ ꯍꯧꯖꯤꯛꯁꯨ ꯍꯥꯏꯕꯤꯈꯤꯕꯗꯣ, ꯄꯨꯋꯥꯔꯤꯗ ꯑꯗꯨꯝ ꯍꯛꯑꯒ, ꯏꯔꯒ, ꯄꯜꯂꯒ, ꯉꯥꯡꯅꯔꯒ ꯂꯩꯍꯧꯔꯒꯗꯕ ꯄꯣꯠꯅꯤꯀꯣ꯫ ꯑꯗꯨꯅ ꯌꯥꯝ ꯅꯨꯡꯉꯥꯏꯖꯩ꯫ ꯑꯗꯨꯒ ꯃꯊꯪꯁꯦ ꯈꯪꯖꯅꯤꯡꯕꯁꯦ, ꯇꯣꯉꯥꯟ ꯇꯣꯉꯥꯟꯕ ꯗꯤꯁꯀꯚꯔꯤ ꯃꯌꯥꯝ ꯑꯃ ꯇꯧꯈ꯭ꯔꯦ, ꯑꯗꯨꯒ ꯂꯣꯛꯇꯥꯛ ꯄ꯭ꯔꯣꯇꯣꯀ꯭ꯂꯁꯇꯔꯒꯤ ꯗꯤꯁꯀꯚꯔꯤꯁꯤꯅ ꯑꯇꯩꯗꯨꯗꯒꯤ ꯇꯣꯉꯥꯟꯕꯁꯦ ꯀꯔꯤꯅꯣ? ꯁꯤꯁꯨ ꯑꯝꯇꯪ ꯍꯥꯏꯕꯤꯌꯨ꯫ ꯑꯩ ꯑꯁꯤꯕꯨꯗꯤ ꯈꯪꯉꯣꯏ, ꯕꯠ ꯂꯣꯛꯇꯥꯛ ꯄ꯭ꯔꯣꯇꯣꯀ꯭ꯂꯁꯇꯔꯁꯤꯅ ꯈꯦꯠꯅꯔꯤꯁꯦ, ꯑꯇꯣꯞꯄ ꯄ꯭ꯔꯣꯇꯣꯀ꯭ꯂꯁꯇꯔꯁꯨ ꯃꯌꯥꯝ ꯐꯪꯕ ꯉꯝꯃꯦꯕꯀꯣ꯫ ꯍꯣꯏ, ꯍꯣꯏ꯫ ꯑꯗꯨꯒ ꯂꯣꯛꯇꯥꯛꯀꯤꯁꯤꯅ ꯌꯥꯝ ꯌꯨꯅꯤꯛ ꯑꯣꯏꯔꯤꯁꯤꯅ ꯀꯩꯅꯣ ꯍꯥꯏꯕ ꯃꯇꯝꯗ, ꯃꯥꯒꯤ ꯍꯥꯟꯅ ꯑꯩꯈꯣꯏꯅ ꯑꯅꯧꯕ ꯐꯪꯅꯕꯁꯤ ꯈꯪꯕ ꯉꯝꯗꯦꯕ꯫ ꯍꯥꯏꯗꯤ ꯉꯁꯥꯏ ꯍꯥꯏꯕꯗꯣ, ꯑꯇꯣꯞꯄ ꯐꯪꯅꯕꯁꯤꯡꯁꯤꯅ ꯇꯣꯉꯥꯟꯕ ꯑꯥꯏꯁꯣꯂꯦꯇꯦꯗ ꯑꯣꯏꯔꯤꯕ, ꯑꯩꯈꯣꯏꯅ ꯐꯤꯜ ꯒꯦꯂꯦꯛꯁꯤ ꯀꯧꯋꯦꯕꯀꯣ꯫ ꯒꯦꯂꯦꯛꯁꯤ ꯐꯤꯜ ꯑꯣꯏꯅ, ꯐꯤꯜ ꯒꯦꯂꯦꯛꯁꯤ, ꯑꯥꯏꯁꯣꯂꯦꯇꯦꯗ ꯂꯩꯕ ꯒꯦꯂꯦꯛꯁꯤꯁꯤꯒ, ꯑꯗꯒꯤ ꯀ꯭ꯔꯥꯎꯗꯦꯗ ꯄ꯭ꯔꯣꯇꯣꯀ꯭ꯂꯁꯇꯔ ꯂꯩꯕ ꯒꯦꯂꯦꯛꯁꯤꯒꯤ ꯃꯣꯏ ꯗꯤꯐ꯭ꯔꯦꯟꯁꯁꯦ ꯍꯥꯟꯅꯗꯤ ꯑꯗꯨꯝ ꯃꯣꯏꯅꯤ ꯗꯤꯐ꯭ꯔꯦꯟꯁ ꯂꯩꯇꯦꯅ ꯈꯟꯅꯔꯝꯃꯦꯕ꯫ ꯍꯥꯏꯗꯤ ꯉꯜꯂꯤꯉꯩꯒꯤ, ꯍꯧꯖꯤꯛꯄꯨꯗꯤ ꯂꯩꯌꯦ, ꯍꯧꯖꯤꯛ ꯂꯣꯀꯦꯜ ꯌꯨꯅꯤꯚꯔꯁꯇꯕꯨꯗꯤ ꯂꯩꯌꯦꯕꯀꯣ꯫ ꯍꯥꯏꯗꯤ ꯌꯨꯅꯤꯚꯔꯁꯁꯤꯅ ꯅꯍꯥ ꯑꯣꯏꯔꯤꯉꯩꯒꯤ, ꯑꯉꯥꯡ, ꯁꯣꯔꯤ, ꯑꯉꯥꯡ ꯑꯣꯏꯔꯤꯉꯩ ꯃꯇꯝꯗꯗꯤ ꯑꯁꯤ ꯈꯦꯠꯅꯕꯁꯦ ꯂꯩꯇꯦꯅ ꯈꯜꯂꯝꯃꯦꯕ꯫ ꯍꯣꯏ, ꯍꯣꯏ꯫ ꯑꯩꯈꯣꯏ ꯍꯥꯟꯅ ꯔꯤꯁꯥꯔꯆꯁꯤꯅ ꯈꯜꯂꯤꯁꯦ꯫ ꯕꯠ ꯂꯣꯛꯇꯥꯛꯁꯤꯅ ꯄ꯭ꯔꯨꯞ ꯇꯧꯔꯤꯁꯤꯅ ꯈꯦꯠꯅꯩ꯫ ꯈꯦꯠꯅꯕ ꯈꯔ ꯂꯩ ꯍꯥꯏꯕꯁꯦ꯫ ꯍꯣꯏ, ꯕꯠ ꯃꯥꯒꯤ ꯑꯇꯩ ꯑꯇꯩ ꯌꯥꯝ ꯈꯦꯠꯅꯗ꯭ꯔꯒꯁꯨ ꯃꯥꯒꯤ ꯁꯥꯏꯖꯁꯤꯗ, ꯍꯥꯏꯗꯤ ꯄ꯭ꯔꯣꯇꯣꯀ꯭ꯂꯁꯇꯔ ꯂꯩꯕ ꯁꯥꯏꯖꯁꯤꯅ ꯃꯊꯟꯇ ꯂꯩꯕ ꯒꯦꯂꯦꯛꯁꯤꯗꯒꯤ ꯆꯥꯎꯕ ꯍꯦꯜꯂꯤ꯫ ꯑꯁꯤ ꯑꯅꯧꯕ ꯑꯃ ꯈꯪꯕ ꯉꯝꯃꯦꯕ꯫ So that is very unique ꯑꯣꯏꯅ ꯑꯗꯨꯝ ꯑꯁꯤꯁꯤꯅ ꯑꯅꯧꯕ ꯍꯥꯏꯇꯥꯔꯦ, ꯑꯅꯧꯕ ꯔꯤꯁꯥꯔꯆ ꯑꯣꯏꯅ ꯈꯪꯉꯛꯄ ꯉꯝꯃꯤꯅꯤ꯫ ꯑꯣꯀꯦ, ꯃꯗꯨꯅ ꯇꯥꯛꯏꯁꯦ ꯑꯩꯈꯣꯏꯒꯤ ꯅꯩꯅꯕ ꯌꯥꯕ ꯑꯦꯔꯤꯌꯥ ꯃꯌꯥꯝ ꯑꯃ ꯂꯩꯔꯤ꯫ ꯑꯗꯨꯒ ꯍꯥꯏꯗꯤ ꯑꯗꯨꯒꯤ ꯂꯝꯕꯤꯗꯨꯃ ꯔꯣꯅꯥꯜꯗꯣꯅ ꯁꯤꯒꯤ ꯂꯣꯛꯇꯥꯛ ꯄ꯭ꯔꯣꯇꯣꯀ꯭ꯂꯁꯇꯔꯁꯤꯃ ꯄꯨꯊꯣꯛꯄꯤꯔꯝꯕꯁꯤꯅ ꯂꯝꯕꯤ ꯑꯃ, ꯀꯩ ꯍꯥꯏꯇꯥꯔꯦ, ꯌꯥꯠꯄꯤꯔꯝꯕꯒꯨꯝꯅ ꯊꯣꯛꯄꯗꯨ ꯑꯣꯏꯗꯣꯏꯅꯤꯀꯣ꯫ ꯌꯥꯝ ꯅꯨꯡꯉꯥꯏꯖꯩ꯫ ꯑꯗꯨꯒ ꯈꯪꯖꯅꯤꯡꯕꯁꯦ ꯌꯥꯝ ꯏꯟꯇꯔꯦꯁꯇꯤꯡ ꯑꯣꯏꯕ ꯍꯥꯏꯇꯥꯔꯦ, ꯑꯩꯈꯣꯏꯒꯤ ꯑꯥꯔꯠꯇꯒꯤ, ꯄ꯭ꯔꯤꯊꯤꯕꯤꯗꯒꯤ ꯂꯣꯛꯇꯥꯛ ꯄ꯭ꯔꯣꯇꯣꯀ꯭ꯂꯁꯇꯔꯁꯦ ꯀꯌꯥꯃꯨꯛ ꯌꯥꯝ ꯂꯥꯞꯅ ꯂꯩꯕꯖꯥꯠꯅꯣ? ꯑꯝꯇꯪ ꯍꯥꯏꯕꯤꯌꯨ꯫ ꯍꯣꯏ, ꯑꯩꯈꯣꯏꯒꯤ ꯌꯨꯅꯤꯚꯔꯁꯁꯦꯀꯣ, ꯕꯤꯒ ꯕꯦꯡ ꯍꯥꯏꯕ ꯑꯃ, ꯕꯤꯒ ꯕꯦꯡꯁꯤ ꯁ꯭ꯇꯥꯔꯇꯤꯡ ꯑꯣꯐ the ꯌꯨꯅꯤꯚꯔꯁꯅꯦꯕꯀꯣ꯫ ꯑꯁꯤꯗꯒꯤ ꯉꯁꯤ ꯐꯥꯎꯕꯗ, ꯑꯩꯈꯣꯏ ꯍꯧꯖꯤꯛ ꯂꯩꯔꯤꯁꯤ ꯐꯥꯎꯕꯗ 13.8 ꯕꯤꯂꯤꯌꯟ ꯌꯔ ꯁꯨꯔꯦꯕ꯫ ꯕꯤꯂꯤꯌꯟꯁ ꯌꯔ, ꯌꯥꯝ ꯁꯥꯡꯉꯕ ꯖꯔꯅꯤꯅꯦ꯫ ꯑꯩꯈꯣꯏꯒꯤ ꯍ꯭ꯌꯨꯃꯦꯟ ꯂꯥꯏꯐꯁꯤꯗꯤ ꯖꯁ ꯉꯁꯤ ꯉꯔꯥꯡꯗ ꯍꯧꯔꯦꯅꯦ꯫ 13, ꯉꯁꯤ ꯉꯔꯥꯡ ꯅꯠꯇꯦ, ꯁꯦꯀꯦꯟ ꯖꯁ ꯚꯦꯔꯤ ꯗꯣꯠ ꯁꯦꯀꯦꯟ ꯑꯃꯗ, ꯃꯤꯅꯤ ꯁꯦꯀꯦꯟ ꯈꯔꯗꯅꯤ ꯑꯩꯈꯣꯏ ꯍ꯭ꯌꯨꯃꯦꯟ ꯑꯦꯕ꯭ꯔꯤꯊꯤꯡ ꯍꯧꯔꯛꯏꯁꯦꯀꯣ꯫ ꯕꯠ ꯑꯗꯨꯒ ꯑꯩꯈꯣꯏꯅ ꯄꯨꯊꯣꯛꯏꯕ ꯂꯣꯛꯇꯥꯛ ꯄ꯭ꯔꯣꯇꯣꯀ꯭ꯂꯁꯇꯔꯁꯦ, ꯑꯁꯤꯁꯤꯅ ꯌꯨꯅꯤꯚꯔꯁꯁꯤꯅ ꯆꯍꯤ ꯕꯤꯂꯤꯌꯟ 1.2 ꯕꯤꯂꯤꯌꯟ ꯏꯌꯥꯔ ꯁꯨꯔꯛꯄ ꯃꯇꯝ꯫ ꯈꯨꯗꯝ ꯑꯣꯏꯅ ꯑꯦꯛꯖꯥꯝꯄꯜ ꯍꯥꯏꯕ ꯃꯇꯝꯗ ꯑꯩꯈꯣꯏ ꯌꯨꯅꯤꯚꯔꯁ ꯍꯧꯔꯛꯄꯗꯒꯤ ꯉꯁꯤ ꯐꯥꯎꯕ ꯆꯍꯤ 13 ꯁꯨꯔꯦ꯫ ꯆꯍꯤ ꯑꯃꯃꯨꯛ ꯁꯨꯔꯛꯄ ꯃꯇꯝꯗꯒꯤ ꯄꯣꯠꯅꯦꯕ꯫ ꯑꯗꯨꯅ ꯑꯁꯤꯒꯤ ꯂꯣꯛꯇꯥꯛꯁꯦ ꯑꯩꯈꯣꯏꯅ ꯑꯣꯕꯖꯥꯔꯕ ꯇꯧꯔꯤꯁꯤ ꯑꯗꯨꯒꯤ ꯃꯇꯝꯁꯤꯗ ꯑꯩꯈꯣꯏ ꯑꯁꯤꯒꯤ ꯍꯧꯖꯤꯛ ꯍꯧꯖꯤꯛ ꯑꯩꯈꯣꯏꯅ ꯎꯔꯤꯕ, ꯑꯩꯅ ꯐꯣꯇꯣꯗ ꯀꯥꯞꯄ, ꯏꯃꯦꯖꯇ ꯀꯥꯞꯄꯤꯕ ꯂꯣꯛꯇꯥꯛꯀꯤꯁꯦ, ꯑꯁꯤꯒꯤꯁꯤ ꯑꯩꯈꯣꯏ ꯑꯁꯤ ꯃꯇꯝꯁꯤ ꯂꯩꯕ ꯃꯇꯝꯗ ꯑꯩꯈꯣꯏ ꯑꯥꯔꯠꯁꯤ ꯐꯣꯔꯝ ꯇꯧꯗ꯭ꯔꯤꯑꯕ꯫ ꯑꯩꯈꯣꯏ ꯁꯣꯂꯥꯔ ꯁꯤꯁꯇꯦꯝꯁꯤ ꯐꯣꯔꯝ ꯇꯧꯗ꯭ꯔꯤꯑꯕ꯫ ꯏꯚꯟ ꯑꯩꯈꯣꯏ ꯃꯤꯜꯀꯤ ꯋꯦ ꯐꯣꯔꯝ ꯇꯧꯗ꯭ꯔꯤꯑꯕ꯫ ꯑꯩꯈꯣꯏꯒꯤ ꯅꯤꯡꯊꯧ ꯇꯨꯔꯦꯟ ꯍꯥꯏꯅ ꯑꯩꯈꯣꯏ ꯒꯦꯂꯦꯛꯁꯤꯁꯦ ꯑꯁꯤꯐꯥꯎ ꯐꯣꯔꯝ ꯇꯧꯗ꯭ꯔꯤꯑꯕ꯫ ꯀꯩꯒꯤꯅꯣ, ꯀꯃꯥꯏꯅ ꯈꯪꯉꯛꯈꯤꯒꯦ ꯍꯥꯏꯕ ꯃꯇꯝꯗ ꯑꯩꯈꯣꯏꯒꯤ ꯇꯦꯂꯦꯁꯀꯣꯞꯁꯦ is kind of time machine ꯑꯃꯅꯦꯕ꯫ ꯈꯨꯗꯝ ꯑꯣꯏꯅ ꯅꯨꯃꯤꯠꯇꯒꯤ ꯑꯩꯈꯣꯏ ꯁꯤ ꯌꯧꯔꯛꯄꯗ ꯃꯤꯅꯤꯠ 8 ꯆꯪꯉꯦꯕ꯫ ꯍꯧꯖꯤꯛ ꯅꯨꯃꯤꯠꯁꯤ ꯃꯥꯡꯈ꯭ꯔꯦꯕ꯫ ꯍꯧꯖꯤꯛ ꯃꯥꯡꯈ꯭ꯔꯗꯤ ꯅꯨꯃꯤꯠꯁꯤ ꯁꯤꯔꯦꯅ ꯈꯜꯂꯁꯦꯕ꯫ ꯑꯩꯈꯣꯏ ꯃꯤꯅꯤꯠ 8ꯗꯤ ꯈꯪꯕ ꯉꯝꯃꯣꯏꯕ꯫ ꯁꯣ ꯃꯤꯅꯤꯠ 8 ꯂꯩꯔꯒꯅꯦ ꯑꯩꯈꯣꯏꯅ ꯈꯪꯉꯛꯇꯣꯏꯁꯦ꯫ ꯃꯔꯝꯗꯤ ꯁ꯭ꯄꯤꯗ ꯑꯣꯐ ꯂꯥꯏꯠꯀꯤ ꯂꯤꯃꯤꯠꯁꯤ ꯂꯤꯃꯤꯇꯦꯗ ꯑꯣꯏꯌꯦꯕ꯫ It's the fastest but limitedꯅꯦꯕ꯫ ꯑꯗꯨꯅ ꯌꯥꯝꯅ ꯑꯩꯈꯣꯏꯅ ꯎꯔꯤꯕ ꯊꯋꯥꯟꯃꯤꯆꯥꯛꯁꯦ ꯍꯧꯖꯤꯛ ꯍꯧꯖꯤꯛ ꯎꯕ ꯅꯠꯇꯦꯕ꯫ ꯆꯍꯤ ꯂꯤꯁꯤꯡ ꯂꯤꯁꯤꯡ, ꯂꯥꯛ ꯂꯥꯛ, ꯕꯤꯂꯤꯌꯟ, ꯑꯗꯨ ꯃꯤꯂꯤꯌꯟꯒꯤ ꯃꯃꯥꯡꯗ ꯂꯩꯔꯛꯄ ꯀꯩꯅꯣꯗꯨꯅ ꯑꯩꯈꯣꯏꯅ ꯑꯗꯨꯗ ꯂꯥꯛꯄ ꯃꯩꯉꯥꯟꯗꯣ ꯑꯁꯤ ꯌꯧꯔꯛꯄꯗ ꯆꯪꯕ ꯃꯇꯝꯗꯨꯅꯦꯕ꯫ ꯑꯗꯣ ꯍꯧꯖꯤꯛ ꯍꯧꯖꯤꯛ ꯑꯁꯤꯗ ꯊꯋꯥꯟꯃꯤꯆꯥꯛ ꯑꯃ ꯂꯩꯔꯤꯁꯦ, ꯑꯁ, ꯃꯥꯁꯨ ꯁꯨꯃꯥꯏꯅ ꯂꯩꯔꯤ ꯍꯥꯏꯕ ꯅꯠꯇꯦꯕ꯫ ꯃꯥꯒꯤ ꯄꯥꯁꯇꯨꯅꯦꯕ ꯑꯩꯈꯣꯏꯅ ꯅꯩꯅꯔꯤꯁꯦ꯫ ꯑꯗꯨꯅ ꯑꯩꯈꯣꯏꯅ ꯄꯨꯊꯣꯛꯏꯕ ꯄ꯭ꯔꯣꯇꯣꯀ꯭ꯂꯁꯇꯔꯁꯤ, ꯃꯉꯣꯟꯗꯒꯤ ꯂꯥꯛꯄ ꯃꯉꯥꯟꯁꯦ ꯑꯩꯈꯣꯏ ꯁꯤ ꯌꯧꯔꯛꯄꯗ 12.6 ꯕꯤꯂꯤꯌꯟ ꯏꯌꯥꯔꯁ ꯆꯪꯕꯁꯦ꯫ ꯑꯗꯨꯅ ꯑꯗꯨꯃꯥꯏꯅ ꯑꯩꯈꯣꯏꯅ ꯈꯪꯕ ꯉꯝꯃꯦ꯫ ꯑꯗꯨꯒꯤ ꯑꯁꯤꯒꯤ ꯒꯦꯂꯦꯛꯁꯤꯁꯤ ꯑꯩꯈꯣꯏ ꯁꯤꯗꯒꯤ 12.6 ꯕꯤꯂꯤꯌꯟ ꯏꯌꯥꯔ ꯂꯥꯞꯄꯦ꯫ ꯑꯗꯣ ꯍꯧꯖꯤꯛ ꯑꯥꯐꯇꯔ 12.6ꯇ ꯌꯦꯡꯕ ꯃꯇꯝꯗ ꯃꯥꯒꯤ ꯏꯁꯇ꯭ꯔꯛꯆꯔꯁꯦ ꯄꯨꯔꯥ ꯀ꯭ꯂꯁꯇꯔꯁꯦ ꯌꯥꯝ ꯆꯥꯎꯅ, ꯉꯁꯥꯏꯒꯤ ꯑꯩꯈꯣꯏꯅ ꯄꯨꯊꯣꯛꯏꯁꯦ ꯀ꯭ꯂꯁꯇꯔ ꯄꯤꯛ ꯃꯔꯤꯒꯤ ꯂꯩꯌꯦꯕꯀꯣ꯫ ꯃꯔꯤꯁꯦ ꯀꯅꯦꯛꯇꯦꯗ ꯑꯣꯏ ꯀꯥꯏꯅ ꯍꯥꯏꯕꯗꯣ꯫ ꯂꯣꯛꯇꯥꯛꯁꯦ ꯍꯥꯏꯐꯦꯠ ꯍꯥꯏꯐꯦꯠ ꯃꯥꯟꯗꯤ ꯃꯥꯟꯕꯅꯦ꯫ ꯕꯠ ꯑꯗꯨꯒꯤ ꯃꯃꯤꯡ ꯊꯣꯟꯈꯤꯕꯕꯨꯗꯤ ꯅꯠꯇꯦ꯫ ꯑꯗꯨꯃꯥꯏꯅ ꯀꯅꯦꯛꯇꯦꯗꯁꯤ ꯄ꯭ꯔꯣꯇꯣꯀ꯭ꯂꯁꯇꯔꯁꯤꯅꯦ, ꯉꯁꯥꯏ ꯑꯩꯅ ꯍꯥꯏꯕ ꯁꯤꯇꯤꯁꯤꯁꯨ ꯕꯤꯜ ꯇꯧꯔꯛꯄꯒꯤ ꯁ꯭ꯇꯥꯔꯇꯤꯡ ꯄꯣꯏꯟꯠꯇꯨꯅꯦꯕ꯫ ꯕꯠ ꯍꯧꯖꯤꯛ ꯍꯧꯒꯠꯂꯛꯄꯗꯣ꯫ ꯑꯥꯐꯇꯔ 12.6 ꯃꯇꯨꯡ ꯌꯦꯡꯕ ꯃꯇꯝꯗ ꯌꯥꯝ ꯆꯥꯎꯕ ꯏꯁꯇ꯭ꯔꯛꯆꯔ ꯑꯃ ꯂꯩꯔꯤꯗꯣꯏꯅꯦꯕ꯫ ꯍꯧꯖꯤꯛꯇꯤ ꯑꯣꯏꯔꯝꯃꯅꯦꯕ, ꯑꯩꯈꯣꯏꯅ ꯈꯪꯕ ꯎꯕ ꯉꯝꯗꯕꯩꯅꯦ, ꯃꯔꯝꯗꯤ ꯑꯗꯨꯗꯩ ꯂꯥꯛꯄ ꯃꯩꯉꯥꯟꯁꯦ ꯀꯨꯏꯅ ꯆꯪꯕꯒꯤꯅꯦꯕꯀꯣ꯫ ꯑꯗꯨꯅ ꯄꯥꯁꯅꯦꯕ ꯑꯩꯈꯣꯏꯅ ꯅꯩꯅꯔꯤꯁꯦ꯫ ꯑꯣꯀꯦ, ꯊꯤꯖꯤꯟꯒꯗꯕ ꯃꯌꯥꯝ ꯑꯃꯗꯤ ꯑꯗꯨꯃꯛ ꯂꯩꯔꯤ ꯍꯥꯏꯕꯗꯨꯅꯤꯀꯣ꯫ ꯑꯗꯨꯒ ꯃꯇꯥꯡꯁꯤꯗ ꯑꯃꯨꯛ ꯂꯥꯛꯆꯅꯤꯡꯕꯁꯦ, ꯍꯧꯖꯤꯛꯀꯤ ꯋꯥꯔꯤ ꯃꯌꯥꯝ ꯑꯃ, ꯍꯥꯏꯗꯤ ꯌꯥꯝ ꯅꯨꯡꯉꯥꯏꯕ ꯑꯗꯨꯒ ꯌꯥꯝꯅ ꯀ꯭ꯌꯨꯔꯤꯌꯁ ꯑꯣꯏꯕ ꯑꯃꯁꯨ ꯌꯥꯝ ꯐꯥꯎꯋꯦ꯫ ꯑꯗꯨꯅ ꯁꯤꯒꯤ ꯑꯣꯏꯕ ꯃꯇꯥꯡꯁꯤꯗ ꯔꯣꯅꯥꯜꯗꯣꯁꯦ ꯑꯉꯥꯡ ꯑꯣꯏꯔꯤꯉꯩꯗꯒꯤ ꯀꯝꯗꯧꯅ ꯍꯧꯔꯛꯈꯤꯕ ꯑꯉꯥꯡ ꯑꯣꯏꯕꯖꯥꯠꯅꯣ? ꯍꯥꯏꯗꯤ ꯀꯔꯤꯅ ꯏꯟꯁꯄꯥꯌꯔ ꯇꯧꯔꯛꯈꯤꯒꯦ ꯍꯥꯏꯕꯗꯨꯁꯨ ꯌꯥꯝ ꯈꯪꯖꯅꯤꯡꯉꯦ꯫ ꯑꯗꯨꯅ ꯁꯤꯒꯤ ꯋꯥꯔꯤꯁꯦ ꯈꯤꯇꯪ ꯑꯉꯥꯡ ꯑꯣꯏꯔꯤꯉꯩꯒꯤ ꯄꯨꯟꯁꯤ ꯃꯔꯦꯜꯗꯣ ꯈꯤꯇꯪ ꯅꯤꯡꯁꯤꯡꯕ ꯑꯣꯏꯅ, ꯁ꯭ꯀꯨꯂꯤꯡꯒꯁꯤꯅ ꯀꯥꯏ ꯀꯥꯏꯗꯩ ꯇꯧꯔꯛꯈꯤꯕ, ꯑꯗꯨꯒ ꯏꯃꯥ ꯄꯥꯕꯨꯡꯒꯤ ꯃꯤꯡ, ꯑꯗꯒꯤ ꯄꯣꯛꯅꯐꯝ ꯂꯝꯗꯝꯕꯨꯗꯤ ꯃꯌꯥꯝꯅ ꯈꯪꯅꯔꯦ ꯍꯟꯗꯛꯁꯤꯗꯀꯣ꯫ ꯊꯧꯕꯥꯜ ꯈꯥꯡꯉꯕꯣꯛꯇꯒꯤꯅꯤ ꯍꯥꯏꯕ ꯑꯃꯗꯤ ꯈꯪꯉꯦ꯫ ꯑꯗꯣ ꯀꯩ ꯍꯥꯏꯇꯥꯔꯦ, ꯍꯧꯖꯤꯛ ꯍꯥꯏꯈꯤꯕꯁꯤꯡꯁꯦ ꯁꯝꯂꯞꯅ ꯑꯗꯨꯝ ꯀꯝꯗꯧꯅ ꯍꯧꯔꯛꯈꯤꯕꯅꯣ ꯍꯥꯏꯕꯗꯨꯗꯒꯤ ꯍꯧꯔꯒ, ꯀꯔꯤꯅ ꯏꯟꯁꯄꯥꯌꯔ ꯇꯧꯔꯛꯈꯤ ꯍꯥꯏꯕꯗꯨꯗꯒꯤ ꯍꯧꯔꯒ ꯑꯝꯇꯪ ꯍꯥꯏꯕꯤꯌꯨ꯫ ꯌꯥꯝ ꯅꯨꯡꯉꯥꯏꯕ ꯀ꯭ꯋꯦꯁꯆꯟ꯫ ꯍꯥꯏꯗꯤ ꯑꯩꯒꯤ, ꯑꯗꯣ ꯑꯩꯒꯤ ꯀꯝꯗꯧꯅ ꯍꯧꯔꯛꯈꯤꯒꯦ ꯂꯥꯛꯇ꯭ꯔꯤꯉꯩ ꯃꯃꯥꯡꯗ ꯑꯩ ꯈꯥꯡꯉꯕꯣꯛꯇꯒꯤꯅꯦ꯫ ꯑꯗꯣ ꯑꯩꯒꯤ ꯄꯣꯛꯄ ꯕꯕꯥꯒꯤ ꯃꯤꯡ ꯂꯩꯈꯤꯗ꯭ꯔꯦ꯫ ꯍꯣꯏ, ꯍꯣꯏ꯫ ꯂꯩꯁ꯭ꯔꯝ ꯃꯍꯥꯖꯣꯟ ꯁꯤꯡ, ꯑꯩꯅ ꯖꯄꯥꯟ ꯆꯠꯂꯝꯗꯥꯏꯒꯤ ꯃꯃꯥꯡꯗ ꯂꯩꯈꯤꯗꯕꯅꯦ꯫ ꯑꯗꯨꯒ ꯑꯩꯈꯣꯏ ꯃꯃꯥꯒꯤ ꯃꯤꯡ ꯂꯩꯁ꯭ꯔꯝ ꯁꯅꯥꯍꯟꯕꯤ ꯗꯦꯕꯤ꯫ ꯑꯩꯈꯣꯏ ꯕꯥ ꯁꯥꯏꯀꯜ ꯁꯦꯝꯃꯦ꯫ ꯍꯥꯏꯗꯤ ꯁꯥꯏꯀꯜ, ꯑꯩꯈꯣꯏ ꯃꯥꯅ ꯍꯥꯎꯁ ꯋꯥꯏꯐ ꯑꯣꯏꯗꯣꯏꯅꯦ꯫ ꯃꯣꯏꯅꯤꯃꯛ ꯂꯥꯏꯔꯤꯛ ꯂꯥꯏꯁꯨꯗ ꯀꯩꯝꯇ ꯍꯥꯏꯗꯤ ꯄꯥꯕ ꯈꯣꯠꯄ ꯉꯝꯗꯦꯕꯀꯣ꯫ ꯑꯗꯨꯒ ꯑꯩꯈꯣꯏꯒꯤ ꯏꯌꯥꯝꯕ, ꯑꯩ ꯏꯆꯤꯟ ꯏꯅꯥꯎ ꯃꯉꯥꯅꯦ, ꯑꯩꯅ ꯑꯇꯣꯝꯕ ꯑꯣꯏꯗꯣꯏꯅꯦ꯫ ꯑꯣꯀꯦ꯫ ꯑꯩꯈꯣꯏ ꯗꯥ ꯑꯍꯟꯁꯤꯅ ꯃꯥꯅ ꯃꯦꯊꯃꯦꯇꯤꯁꯤꯌꯥꯟ ꯑꯣꯏꯅ ꯏꯟꯗꯤꯌꯥꯟ ꯁ꯭ꯇꯦꯇꯤꯁꯇꯤꯀꯦꯜ ꯏꯟꯁꯇꯤꯇ꯭ꯌꯨꯠꯇ ꯗꯣꯛꯇꯔ ꯁꯥꯟꯇ ꯂꯩꯁ꯭ꯔꯝ ꯍꯥꯏꯅ ꯄ꯭ꯔꯣꯐꯦꯁꯔ ꯑꯣꯏꯅ ꯂꯩꯔꯤ꯫ ꯍꯣꯏ, ꯍꯣꯏ꯫ ꯑꯗꯨꯒ ꯏꯌꯥꯝꯕ ꯌꯥꯏꯃꯁꯤꯅ ꯂꯩꯁ꯭ꯔꯝ ꯌꯥꯏꯃ ꯁꯤꯡ, ꯑꯗꯨꯒ ꯍꯧꯖꯤꯛ ꯁꯨꯔ ꯍꯣꯁꯄꯤꯇꯥꯜ ꯈꯥꯡꯉꯕꯣꯛꯇ ꯃꯦꯅꯦꯖꯔ ꯑꯣꯏꯅ ꯂꯩꯔꯤ꯫ ꯍꯣꯏ꯫ ꯑꯗꯨꯒ ꯑꯩꯈꯣꯏ ꯑꯍꯨꯝꯁꯨꯕꯁꯤꯅ ꯂꯩꯁ꯭ꯔꯝ ꯔꯇꯟ ꯁꯤꯡ, ꯃꯥꯅ ꯕꯦꯡꯛ ꯑꯣꯐ ꯕꯔꯣꯗꯥꯗ ꯁꯦꯅꯤꯌꯔ ꯃꯦꯅꯦꯖꯔ ꯑꯣꯏꯅ ꯂꯩꯔꯤ꯫ ꯑꯣꯀꯦ꯫ ꯑꯗꯩ ꯑꯩꯈꯣꯏ ꯆꯤꯆꯦꯁꯤꯅ ꯁꯣꯐꯤꯌꯥ, ꯃꯥꯅ ꯑꯣꯞꯇꯣꯃꯦꯇ꯭ꯔꯤꯁ ꯑꯣꯏꯅ ꯃꯤꯠꯀꯤ ꯆꯦꯛ ꯇꯧꯕ ꯈꯣꯠꯄꯗꯣ, ꯑꯗꯨꯒꯤ ꯑꯣꯏꯅ ꯀ꯭ꯂꯤꯅꯤꯛ ꯑꯃ ꯍꯥꯡꯉꯒ ꯂꯩꯔꯤ꯫ ꯑꯗꯨꯒ ꯂꯥꯁꯁꯤꯅ ꯑꯩ ꯑꯣꯏꯗꯣꯏꯅꯦ꯫ ꯑꯗꯨꯒ ꯀꯝꯗꯧꯅ ꯍꯧꯔꯛꯈꯤꯒꯦ ꯍꯥꯏꯕꯁꯤꯅ ꯑꯃꯨꯛ ꯀꯩꯅꯣ, ꯑꯩꯈꯣꯏꯒꯤ ꯑꯩꯅ ꯄꯤꯛꯂꯤꯉꯩ ꯃꯇꯝ ꯍꯥꯏꯇꯥꯔꯦ, ꯆꯍꯤ 6 ꯁꯨꯔꯛꯄꯁꯦ, ꯑꯩꯁꯦ ꯆꯍꯤ ꯌꯥꯝ, ꯍꯣꯏ, ꯆꯍꯤꯅ, ꯆꯍꯤ 5-6 ꯁꯨꯔꯛꯄ, ꯑꯗ ꯑꯩꯈꯣꯏ ꯍꯥꯟꯅꯗꯤ ꯂꯝꯄꯥꯛ ꯌꯥꯝ ꯂꯩꯔꯝꯃꯦꯅꯀꯣ, ꯍꯧꯖꯤꯛꯅ ꯑꯃꯨꯛ ꯂꯝꯄꯥꯛꯁꯦ ꯌꯥꯝ ꯃꯥꯡꯊꯔꯦ꯫ ꯃꯥꯅꯦ꯫ ꯑꯗꯨꯅ ꯂꯩꯔꯝꯕ ꯃꯇꯝꯗ ꯑꯩꯈꯣꯏ ꯂꯝꯄꯥꯛꯇ ꯊꯣꯛꯑꯒ ꯅꯨꯃꯤꯗꯥꯡꯗ ꯁꯥꯟꯅꯕ, ꯆꯦꯟꯕꯤ ꯈꯣꯠꯄꯤ, ꯑꯗꯩ ꯀꯦꯀꯨ ꯂꯣꯠꯄꯤ ꯀꯥꯏꯅ ꯂꯩꯔꯝꯕ, ꯍꯧꯖꯤꯛꯇꯤ ꯁꯥꯟꯅꯔꯤꯕ ꯈꯪꯗ꯭ꯔꯦ ꯑꯉꯥꯡꯁꯤꯡꯗꯤ꯫ ꯍꯧꯖꯤꯛꯁꯦ ꯈꯔ ꯈꯔ ꯍꯟꯊꯔꯛꯑꯕꯅꯦ꯫ ꯍꯟꯊꯕ ꯃꯥꯜꯂꯦꯀꯣ꯫ ꯑꯗꯨꯅ ꯑꯃꯅ ꯆꯦꯜꯂ ꯇꯥꯟꯅꯕꯤꯗꯣ, ꯑꯗꯨ ꯇꯥꯟꯅꯕ ꯃꯇꯝꯗ ꯅꯨꯃꯤꯗꯥꯡꯗꯤ ꯑꯣꯏꯔꯛꯄ, ꯈꯔ ꯈꯔ ꯃꯝꯁꯤꯜꯂꯛꯄꯒꯤ ꯁ꯭ꯇꯥꯔꯒꯨꯝꯕ ꯈꯔ, ꯑꯗꯨ ꯃꯇꯝꯗꯗꯤ ꯌꯥꯝ, ꯍꯧꯖꯤꯛꯇꯤ ꯂꯥꯏꯠ ꯄꯣꯂꯨꯁꯟꯁꯤ ꯌꯥꯝ ꯂꯩꯔꯦ꯫ ꯃꯇꯝꯗꯨꯗꯤ ꯂꯩꯔꯝꯗꯦ꯫ ꯌꯥꯝ ꯀ꯭ꯂꯤꯌꯥꯔ ꯑꯣꯏ ꯀꯥꯏꯅ ꯍꯥꯏꯕꯗꯣꯀꯣ꯫ ꯍꯣꯏ꯫ ꯑꯗꯨꯅ ꯂꯥꯛꯄ ꯃꯇꯝꯗ ꯑꯩꯁꯦ ꯃꯇꯝꯗꯨꯒꯤ ꯃꯃꯥꯡꯗ ꯑꯩꯁꯦ ꯁ꯭ꯇꯥꯔ ꯍꯥꯏꯁꯦ ꯀꯩꯅꯣ ꯀꯩꯝ ꯈꯪꯗꯦꯕ꯫ ꯍꯣꯏ꯫ ꯈꯪꯗꯦ꯫ ꯑꯗꯨꯅ ꯑꯩꯅ ꯑꯩꯁꯦ, ꯑꯩꯈꯣꯏꯁꯦ ꯁꯥꯟꯅꯔꯦ, ꯑꯩꯁꯦ ꯆꯦꯜꯂꯒ ꯑꯃ, ꯏꯃꯥꯟꯅꯕ ꯑꯃꯅ ꯆꯦꯜꯂ ꯇꯥꯟꯅ ꯑꯩꯁꯦ ꯇꯨꯁꯤꯟꯕꯅꯦꯕ꯫ ꯇꯨꯁꯤꯟꯕ ꯃꯇꯝꯗ ꯀꯣꯛꯁꯤꯅ ꯂꯣꯡꯅ ꯇꯥꯕꯗꯣ꯫ ꯑꯗꯨ ꯄꯥꯛ ꯇꯥꯕ ꯃꯇꯝꯗ ꯑꯩꯉꯣꯟꯗ ꯌꯥꯝ, ꯑꯩꯒꯤ ꯃꯄꯥꯁꯤꯗ ꯌꯥꯝꯅ ꯑꯔꯪꯕ ꯄꯣꯠꯁꯛ ꯑꯃ ꯎꯕ꯫ ꯑꯗꯣ ꯑꯇꯩ ꯅꯨꯃꯤꯠ ꯑꯣꯏꯔꯗꯤ ꯑꯩ ꯀꯞꯇꯣꯏꯅꯦꯕ, ꯍꯥꯏꯗꯤ ꯅꯥꯗꯅ꯫ ꯕꯠ ꯑꯗꯨ ꯅꯨꯃꯤꯠꯇꯨꯗ ꯑꯗꯨꯒꯤ ꯄꯣꯠꯁꯛꯇꯨꯅ ꯑꯩꯉꯣꯟꯗ ꯌꯥꯝꯅ ꯏꯟꯁꯄꯥꯌꯔ, ꯍꯥꯏꯗꯤ ꯀ꯭ꯌꯨꯔꯤꯌꯁ ꯑꯃ, what is that, ꯍꯥꯏꯗꯤ ꯀꯔꯤꯅꯣ ꯍꯥꯏꯕꯗꯣ ꯈꯪꯅꯤꯡꯕ ꯑꯃ꯫ ꯈꯪꯅꯤꯡꯕꯗꯣ꯫ ꯑꯗꯨ ꯅꯨꯃꯤꯠꯇꯒꯤ ꯍꯧꯅ ꯑꯩꯁꯦ ꯑꯗꯨꯝ ꯌꯨꯝ ꯆꯠꯂꯒ ꯑꯩꯈꯣꯏ ꯃꯥ ꯈꯣꯏ, ꯍꯥꯏꯗꯤ ꯑꯩꯈꯣꯏ ꯗꯥ ꯈꯣꯏ, ꯑꯗꯒꯤ ꯑꯇꯩ ꯑꯇꯩꯗ ꯍꯪꯕ ꯍꯧꯔꯦ꯫ ꯀꯩꯒꯤ ꯃꯊꯛꯇ ꯊꯣꯛꯏꯅꯣ, ꯑꯗꯩ ꯃꯈꯥꯗ ꯊꯣꯛꯇ꯭ꯔꯤꯅꯣ ꯀꯥꯏꯅ꯫ ꯑꯣꯀꯦ꯫ ꯀꯣꯏꯁꯟꯁꯦ ꯑꯗꯩ ꯍꯪꯉꯛꯏꯅ ꯑꯉꯥꯡ ꯀꯥꯟꯗ ꯊꯥꯁꯤꯅ ꯃꯅꯤꯡ ꯏꯟꯅꯩꯁꯦ ꯀꯩꯅꯣ ꯀꯥꯏꯅ꯫ ꯆꯥꯎꯔꯀꯥꯟꯗ ꯀꯣꯏꯁꯟ ꯍꯪꯕ ꯂꯦꯞꯅꯈꯤꯕ ꯋꯥꯅꯦ ꯃꯤꯁꯤꯡꯁꯦ꯫ ꯍꯣꯏ, ꯍꯣꯏ꯫ ꯕꯠ ꯑꯗꯨꯃꯥꯏꯅ ꯇꯧꯔꯦ, ꯑꯗꯨꯒ ꯈꯔ ꯈꯔ ꯆꯥꯎꯈꯠꯂꯛꯑꯀꯥꯟꯗ ꯑꯩꯁꯦ ꯑꯗꯨꯝ ꯏꯁꯥꯅ ꯄꯥꯝꯖꯕꯗꯣ, ꯀ꯭ꯌꯨꯔꯤꯌꯣꯁꯤꯇꯤ ꯑꯃ ꯂꯩꯔꯛꯄꯒꯤꯅ ꯏꯁꯥꯅ ꯄꯥꯅꯤꯡꯕ, ꯊꯤꯖꯤꯟꯅꯤꯡꯕ, ꯑꯗ ꯑꯩꯈꯣꯏ ꯗꯥ ꯈꯣꯏꯁꯤꯡꯁꯤꯅ ꯑꯗꯨꯝ ꯂꯥꯏꯔꯤꯛ ꯂꯩꯕꯤꯕ ꯈꯣꯠꯄ, ꯃꯣꯏ ꯂꯩꯔꯝꯗ꯭ꯔꯗꯤ ꯑꯩꯁꯨ ꯁꯨꯃꯥꯏꯅ ꯇꯧꯕ ꯉꯝꯃꯣꯏ꯫ ꯑꯩꯈꯣꯏ ꯑꯌꯥꯝꯕ ꯍꯣꯏ, ꯍꯣꯏ꯫ ꯑꯩꯈꯣꯏ ꯗꯥ ꯈꯣꯏꯅ ꯄꯨꯔꯥ ꯁꯦꯝꯕꯤꯔꯛꯏꯅꯦ꯫ ꯃꯣꯏ ꯑꯍꯨꯝ ꯃꯔꯤꯅꯀꯣ, ꯑꯩꯈꯣꯏ ꯃꯥ ꯈꯣꯏꯅ꯫ ꯑꯗꯨꯅ ꯑꯗꯨꯃꯥꯏꯅ ꯇꯧꯔꯒ ꯑꯗꯨꯝ ꯄꯥꯕꯗ ꯑꯩꯅ ꯀꯣꯏꯁꯟ ꯑꯍꯨꯝ ꯍꯪꯖꯩ ꯏꯁꯥ ꯏꯇꯣꯝꯇ꯫ ꯑꯗꯣ, "Who am I?" ꯑꯩꯁꯦ ꯀꯅꯥꯅꯣ ꯍꯥꯏꯕꯁꯦ꯫ ꯑꯩ ꯔꯣꯅꯥꯜꯗꯣꯅꯦ ꯍꯥꯏꯕ ꯅꯠꯇꯕ, ꯂꯥꯏꯛ, ꯍꯥꯎ, ꯑꯩꯈꯣꯏ ꯁ꯭ꯇꯥꯔꯇꯤꯡꯁꯦ, ꯑꯩꯈꯣꯏ ꯁ꯭ꯇꯥꯔ ꯗꯁꯅꯗꯒꯤ, ꯁ꯭ꯇꯥꯔꯁꯤꯅ ꯁꯤꯔꯕ ꯃꯇꯨꯡꯗ ꯄꯣꯛꯑꯦꯅꯦꯕ, we are star ꯗꯁꯅꯦꯕꯀꯣ꯫ ꯑꯅꯤꯁꯨꯕꯗꯅ, where we are now, ꯑꯩꯈꯣꯏ ꯍꯧꯖꯤꯛ ꯃꯅꯤꯄꯨꯔꯗ ꯂꯩ ꯍꯥꯏꯕ ꯅꯠꯇꯕ, ꯃꯅꯤꯄꯨꯔꯁꯤ ꯏꯟꯗꯤꯌꯥꯅꯦ, ꯏꯟꯗꯤꯌꯥꯁꯤ ꯍꯣꯏ, ꯑꯗꯨꯃꯥꯏꯅ ꯑꯦꯁꯤꯌꯥꯅꯦ꯫ ꯈꯥꯏꯗꯣꯛꯄ ꯅꯠꯇꯕ꯫ ꯍꯣꯏ, ꯑꯦꯁꯤꯌꯥꯁꯦ ꯈꯨꯗꯝ ꯑꯣꯏꯅ ꯑꯩꯅ ꯑꯦꯂꯤꯌꯟꯁ ꯑꯃ ꯂꯩꯔꯦꯅ ꯈꯜꯂꯣ꯫ ꯍꯣꯏ꯫ ꯃꯉꯣꯟꯗ ꯂꯦꯇꯔ ꯊꯥꯅꯤꯡꯉꯒꯗꯤ ꯑꯩ ꯃꯅꯤꯄꯨꯔ ꯍꯥꯏꯕ ꯌꯥꯔꯣꯏꯕ꯫ ꯌꯥꯔꯣꯏ꯫ ꯍꯧꯖꯤꯛ ꯑꯩꯅ ꯈꯥꯏꯗꯣꯏꯁꯦ ꯑꯥꯔꯊ ꯀꯥꯏꯅ꯫ ꯑꯥꯔꯊ, ꯑꯗꯒꯤ ꯁꯣꯂꯥꯔ ꯁꯤꯁꯇꯦꯝ, ꯍꯣꯏ꯫ ꯃꯤꯜꯀꯤ ꯋꯦ, ꯂꯨꯀꯤꯡ ꯒ꯭ꯂꯥꯁ ꯍꯥꯏꯗꯣꯏꯅꯦꯕꯀꯣ꯫ ꯍꯥꯏꯔꯛꯇꯣꯏꯅꯦ꯫ ꯑꯗꯨꯅ we don't know where we are now. ꯑꯩꯈꯣꯏ ꯌꯨꯅꯤꯚꯔꯁꯁꯤ ꯀꯥꯏ ꯂꯩꯒꯦ ꯈꯪꯗꯦꯕ꯫ I mean, ꯍꯧꯖꯤꯛ ꯐꯥꯎꯕ ꯆꯍꯤ ꯂꯤꯁꯥꯡ ꯁꯤꯠꯅ ꯔꯤꯁꯥꯔꯆ ꯇꯧꯕ ꯈꯪꯗꯦꯕ꯫ ꯍꯣꯏ, ꯍꯣꯏ꯫ ꯑꯗꯨꯒ ꯑꯍꯨꯝꯁꯨꯕꯗꯅ ꯑꯩꯈꯣꯏ ꯈꯛꯇ ꯂꯩꯕꯁꯤꯅꯦ, ꯑꯇꯣꯞꯄ ꯄ꯭ꯂꯥꯅꯦꯠꯇ ꯑꯇꯣꯞꯄ ꯂꯩꯕ꯭ꯔꯥ ꯍꯥꯏꯕ꯫ So these are some questions. Answer ꯍꯧꯖꯤꯛꯐꯥꯎ ꯈꯪ ꯉꯝꯗ꯭ꯔꯤꯀꯣ꯫ ꯍꯣꯏ, ꯍꯣꯏ꯫ ꯍꯥꯏꯗꯤ, that's why that ꯑꯗꯨꯅ ꯑꯗꯨꯝ ꯏꯈꯧ ꯂꯥꯡꯕ, ꯑꯗꯨꯅ ꯏꯈꯧ ꯂꯥꯡꯕꯗꯣ꯫ ꯈꯪꯅꯤꯡꯕꯒꯤ ꯏꯈꯧ ꯂꯥꯡꯕꯗꯨꯅ ꯍꯧꯖꯤꯛꯀꯤ ꯂꯝꯕꯤꯁꯤ ꯐꯥꯎꯕ ꯆꯤꯡꯉꯒ ꯄꯨꯕꯤꯔꯛꯄꯅꯦꯕ ꯔꯣꯅꯥꯜꯗꯣꯁꯦꯀꯣ꯫ Yes. ꯍꯣꯏ, ꯑꯗꯨꯒ ꯉꯁꯥꯏꯒꯤ ꯀꯩ ꯍꯥꯏ, ꯁꯥꯟꯅꯃꯤꯟꯅꯕꯗ ꯏꯟꯊꯨꯔꯝꯕ ꯍꯥꯏꯗꯣꯏꯔꯥ? ꯍꯣꯏ꯫ ꯊꯦꯡꯉꯝꯕ ꯃꯉꯣꯟꯗ ꯀ꯭ꯔꯦꯗꯤꯠꯁꯦ ꯇꯥꯟꯖꯥꯁꯤꯒꯤ ꯑꯣꯏꯅ ꯄꯤꯅꯤꯡꯉꯤꯀꯣ꯫ ꯍꯥꯏꯗꯤ ꯏꯟꯊꯨꯔꯝꯗ꯭ꯔꯒꯗꯤ, ꯇꯥꯔꯝꯗ꯭ꯔꯒꯗꯤ, ꯍꯣꯏ, ꯎꯔꯝꯗ꯭ꯔꯒꯗꯤ ꯍꯣꯏ꯫ ꯁꯤꯒꯤ ꯑꯣꯏꯕ ꯁꯤꯃ ꯂꯥꯛꯑꯝꯗꯕꯁꯨ ꯌꯥꯏ ꯍꯥꯏꯖꯅꯤꯡꯉꯦ꯫ ꯍꯣꯏ꯫ ꯑꯗꯨꯅ ꯌꯥꯝꯅ ꯀꯩ ꯍꯥꯏꯇꯥꯔꯦ, ꯌꯥꯝ ꯅꯨꯡꯉꯥꯏꯕ ꯃꯣꯃꯦꯟ ꯑꯃꯅꯤ ꯑꯣꯏꯔꯤꯕꯁꯦꯀꯣ꯫ ꯑꯗꯨꯒ ꯑꯩꯈꯣꯏꯅ ꯇꯥꯖꯕꯗ ꯔꯣꯅꯥꯜꯗꯣꯒꯤ ꯆꯍꯤ 18 ꯁꯨꯕ ꯃꯇꯝꯗ ꯄ꯭ꯔꯤꯂꯤꯃꯤꯅꯔꯤ ꯑꯦꯁꯇꯦꯔꯣꯏꯗ ꯑꯃ ꯗꯤꯁꯀꯚꯔ ꯇꯧꯈꯤꯕ꯫ ꯍꯣꯏ꯫ ꯁꯤꯅ ꯀꯝꯗꯧꯅ ꯇꯧꯈꯤꯕꯅꯣ? ꯑꯗꯨꯁꯨ ꯑꯝꯇꯪ ꯍꯥꯏꯕꯤꯌꯨ꯫ ꯍꯣꯏ, ꯑꯩꯁꯦ ꯄꯤꯛꯂꯤꯉꯩꯗ ꯃꯄꯥꯟ ꯂꯝꯗ ꯆꯠꯄ ꯌꯥꯝ ꯄꯥꯝꯃꯦ꯫ ꯑꯗꯣ ꯑꯩꯁꯦ ꯀ꯭ꯂꯥꯁ 12 ꯍꯦꯛ ꯂꯣꯏꯕꯒꯀꯣ, ꯀ꯭ꯂꯥꯁ 12ꯀꯤ ꯑꯩ ꯑꯦꯛꯁꯇ꯭ꯔꯥ ꯑꯦꯖꯇ, ꯑꯩ ꯀ꯭ꯂꯥꯁ 10 ꯐꯥꯎ ꯀꯦꯝ ꯕ꯭ꯂꯣꯃꯤꯡ ꯊꯥꯔꯛꯑꯦ꯫ ꯍꯥꯏꯕꯤꯔꯣ꯫ 11, 12ꯁꯤꯅ ꯑꯦꯛꯁꯇ꯭ꯔꯥ ꯑꯦꯖ, ꯁꯒꯣꯜꯕꯟ, ꯍꯧꯖꯤꯛꯅ ꯘꯔꯤꯗ ꯂꯩꯔꯦꯀꯣ꯫ ꯑꯣꯀꯦ꯫ ꯑꯁꯤ ꯇꯧꯔꯦ꯫ ꯑꯗꯨꯒ ꯑꯩꯁꯦ ꯀ꯭ꯂꯥꯁ 12ꯀꯤ ꯄ꯭ꯔꯥꯛꯇꯤꯀꯦꯜ ꯍꯦꯛ ꯂꯣꯏꯕ ꯅꯣꯡꯉꯥꯟꯕꯗ ꯑꯩꯁꯦ ꯗꯦꯜꯂꯤ ꯆꯠꯂꯦꯕ꯫ ꯑꯣ꯫ ꯗꯦꯜꯂꯤꯗ ꯑꯩꯈꯣꯏ ꯗꯥ ꯃꯇꯝꯗ ꯑꯩꯈꯣꯏ ꯗꯥ ꯑꯅꯤ ꯗꯦꯜꯂꯤꯗ ꯂꯩꯔꯝꯃꯦ꯫ ꯑꯗꯨꯒ ꯂꯩꯔꯒ ꯑꯩ ꯊꯤꯕ ꯈꯣꯠꯄ ꯌꯥꯝ ꯄꯥꯝꯃꯦ꯫ ꯑꯩ ꯀꯝꯄ꯭ꯌꯨꯇꯔꯗ ꯌꯥꯝ ꯉꯥꯎꯔꯦꯕ꯫ ꯄꯤꯛꯂꯤꯉꯩꯗ ꯅꯤꯡꯉꯥꯏ ꯌꯥꯝ ꯇꯧꯔꯒ ꯑꯩꯈꯣꯏ ꯗꯥꯗꯤ ꯀꯝꯄ꯭ꯌꯨꯇꯔꯒ ꯂꯩꯍꯜꯂꯛꯇꯣꯏꯅꯦ꯫ ꯑꯗꯣ ꯍꯥꯏꯗꯤ ꯑꯩꯉꯣꯟꯗ ꯌꯥꯝ ꯀ꯭ꯌꯨꯔꯤꯌꯣꯁꯤꯇꯤ ꯑꯣꯏꯕꯗꯣ, ꯑꯗꯨꯅ ꯇꯧꯔꯛꯄ ꯑꯩꯁꯦ꯫ ꯑꯗꯨꯒ ꯃꯇꯝꯗꯨꯗ ꯊꯤꯕ ꯈꯣꯠꯄ ꯐꯪꯉꯛꯄꯗꯒꯤ ꯑꯦꯁꯇꯦꯔꯣꯏꯗ ꯁꯔꯆ ꯀꯦꯝꯄꯦꯟ ꯍꯥꯏꯅ ꯑꯃ ꯂꯩꯌꯦꯕꯀꯣ꯫ ꯀꯦꯝꯄꯦꯟ ꯑꯁꯤꯗ ꯑꯩꯁꯦ ꯄꯥꯔꯇꯤꯁꯤꯄꯦꯠ ꯇꯧꯔꯦ꯫ ꯇꯧꯅ ꯇꯧꯅ ꯑꯗꯣ ꯑꯩꯁꯦ ꯑꯟꯗꯔ ꯒ꯭ꯔꯦꯗꯀꯤ ꯑꯗꯣ ꯑꯦꯄ꯭ꯂꯥꯏ ꯇꯧꯕ ꯈꯣꯠꯄ ꯃꯍꯤꯁꯨꯔꯗ ꯆꯠꯂꯦꯕ ꯑꯩꯁꯦ꯫ ꯃꯍꯤꯁꯨꯔꯗ ꯑꯩ SSE ꯍꯥꯏꯅ ꯑꯗꯨ ꯀꯝꯄ꯭ꯌꯨꯇꯔ ꯁꯥꯏꯟꯁ ꯏꯟꯖꯤꯅꯤꯌꯥꯔꯤꯡ ꯇꯧꯔꯦ꯫ ꯍꯣꯏ, ꯍꯣꯏ꯫ ꯇꯧꯔꯛꯄ ꯑꯩꯁꯦ ꯑꯗꯨꯗꯒꯤ ꯇꯧꯅ ꯇꯧꯅ ꯑꯗꯨꯝ ꯔꯤꯁꯥꯔꯆꯁꯦ ꯈꯔ ꯈꯔ ꯇꯧꯕ ꯂꯣꯏꯁꯤꯜꯂꯛꯑꯦꯕꯀꯣ, ꯍꯥꯏꯗꯤ ꯑꯦꯁꯇꯦꯔꯣꯏꯗꯀꯤꯁꯦ꯫ ꯁꯝꯍꯥꯎ ꯍꯥꯏꯗꯤ ꯑꯅꯧꯕ ꯅ꯭ꯌꯨ ꯄ꯭ꯔꯤꯂꯤꯃꯤꯅꯔꯤ ꯍꯥꯏꯇꯥꯔꯦ, ꯑꯗꯨꯝ ꯑꯅꯧꯕꯒꯤ ꯑꯦꯁꯇꯦꯔꯣꯏꯗ ꯑꯃ ꯑꯩꯈꯣꯏꯅ ꯗꯤꯁꯀꯣꯚꯔ ꯇꯧꯕ꯫ ꯑꯗꯨꯃꯥꯏꯅ ꯇꯧꯔꯒ ꯑꯣꯏꯔꯛꯈꯤꯕꯅꯦ, ꯍꯥꯏꯗꯤ ꯑꯦꯁꯇꯦꯔꯣꯏꯗꯀꯤꯁꯦ꯫ ꯑꯗꯣ ꯑꯩ ꯄꯤꯛꯂꯤꯉꯩꯗ ꯍꯧꯅ ꯑꯩꯗꯤ ꯁꯥꯏꯟꯁ ꯌꯥꯝ, ꯑꯁꯤꯒꯨꯝꯕ ꯌꯥꯝ ꯄꯥꯝꯖꯔꯦ꯫ ꯑꯩ ꯊꯥꯏꯅ ꯄꯤꯛꯂꯤꯉꯩꯗ ꯀ꯭ꯂꯥꯁ 8, 5, 6 ꯀꯥꯕ ꯃꯇꯝꯗꯀꯣ, ꯈꯕꯔꯁꯦ, ꯄꯣꯛꯅꯐꯝ ꯑꯣꯔ ꯁꯉꯥꯏ ꯑꯦꯛꯁꯄ꯭ꯔꯦꯁꯇ ꯑꯣꯖꯥ ꯗꯤꯂꯤꯞ ꯃꯌꯦꯡꯕꯝꯒꯤꯔ ꯃꯥꯒꯤ ꯑꯥꯔꯇꯤꯀꯜ ꯑꯃ ꯋꯦꯅꯁꯗꯦ ꯈꯨꯗꯤꯡ ꯌꯥꯎꯔꯛꯄ ꯃꯇꯝꯗ ꯅꯣꯕꯦꯜ ꯄ꯭ꯔꯥꯏꯖ ꯐꯪꯕ, ꯑꯩ ꯑꯦꯕ꯭ꯔꯤꯊꯤꯡ ꯅꯨꯡꯇꯤ ꯑꯗꯨꯝ ꯆꯦ ꯑꯣꯏꯅ ꯀꯛꯂ ꯀꯛꯂ ꯐꯛꯂꯥꯡ ꯊꯦꯠꯇꯣꯏꯅꯦꯕꯀꯣ꯫ ꯅꯣꯕꯦꯜ ꯄ꯭ꯔꯥꯏꯖ ꯐꯪꯕ ꯁꯥꯏꯟꯁꯀꯤ ꯕꯤꯒ꯭ꯌꯥꯟ ꯀꯩꯅꯣ ꯌꯥꯎꯔꯛꯄꯁꯦ꯫ ꯑꯣꯖꯥ ꯗꯤꯂꯤꯞ ꯃꯌꯦꯡꯕꯝ ꯃꯥ, ꯚꯥꯏ, ꯃꯤꯡ ꯆꯨꯝꯃꯒꯗꯤ ꯑꯗꯨꯃꯥꯏꯅ ꯌꯥꯝꯅ ꯊꯦꯠꯄ ꯈꯣꯠꯄ, ꯑꯗꯨꯅ ꯑꯩ ꯄꯤꯛꯂꯤꯉꯩꯗ ꯌꯥꯝ ꯀ꯭ꯌꯨꯔꯤꯌꯣꯁꯤꯇꯤꯁꯨ ꯑꯣꯏꯔꯛꯄꯅꯤꯅ ꯑꯩꯉꯣꯟꯗ ꯑꯣꯏꯔꯛꯄꯗꯣ, ꯑꯗꯨꯅ ꯑꯩ ꯑꯟꯗꯔ ꯒ꯭ꯔꯦꯗ ꯇꯧꯔꯦ꯫ ꯇꯧꯕꯒꯤ ꯑꯍꯥꯟꯕ ꯇꯧꯔꯝꯗꯥꯏꯁꯤꯗ ꯗꯤꯁꯀꯣꯚꯔꯕꯨꯗꯤ ꯇꯧꯕꯅꯦ꯫ ꯍꯣꯏ, ꯃꯗꯨꯒꯤ ꯃꯣꯃꯦꯟꯇꯨꯃꯁꯨ ꯌꯥꯝꯅ ꯅꯨꯡꯉꯥꯏꯕ ꯑꯃ ꯑꯣꯏꯔꯝꯒꯗꯣꯏꯅꯤ ꯔꯣꯅꯥꯜꯗꯣꯒꯤ ꯄꯨꯟꯁꯤꯗꯀꯣ꯫ ꯑꯗꯨꯒ ꯃꯇꯝꯗꯨꯗ ꯑꯩꯈꯣꯏꯒꯤ ꯃꯌꯥꯝꯅ ꯂꯩꯕꯥꯛꯁꯤꯒꯤ ꯌꯥꯝꯅ ꯁꯤꯡꯊꯥꯅꯤꯡꯉꯥꯏ ꯑꯣꯏꯔꯕ ꯄꯔꯁꯟ ꯑꯃ ꯍꯥꯏꯕ ꯇꯥꯔꯦ, ꯑꯦꯔꯣꯁ꯭ꯄꯦꯁ ꯑꯦꯁꯇ꯭ꯔꯣꯅꯣꯠ ꯑꯩꯈꯣꯏꯒꯤ ꯗꯣꯛꯇꯔ APJ Kalam, ꯑꯩꯈꯣꯏ ꯂꯩꯕꯥꯛꯁꯤꯒꯤ ꯐꯣꯔꯃꯔ ꯄ꯭ꯔꯦꯁꯤꯗꯦꯟꯠꯁꯨ ꯑꯣꯏꯕ, ꯃꯍꯥꯛꯀ ꯎꯅꯕꯒꯤ ꯇꯥꯟꯖꯥ ꯃꯌꯥꯝ ꯑꯃꯁꯨ ꯔꯣꯅꯥꯜꯗꯣꯗ ꯐꯪꯈꯤ꯫ ꯑꯗꯨꯒꯤ ꯃꯣꯃꯦꯟꯠꯁꯤꯡꯗꯣ ꯅꯤꯡꯁꯤꯡꯕ ꯑꯣꯏꯅ ꯃꯍꯥꯛꯀ ꯊꯦꯡꯅꯕꯗ ꯐꯪꯕ ꯑꯦꯛꯁꯄꯤꯔꯤꯌꯦꯟꯁ, ꯃꯍꯥꯛꯅꯒ ꯑꯗꯨꯝ ꯍꯥꯏꯔꯝꯕ ꯋꯥꯍꯩ ꯉꯁꯤ ꯐꯥꯎꯕ ꯃꯗꯨꯒꯤ ꯋꯥꯍꯩꯁꯤꯡꯗꯨꯅ ꯑꯗꯨꯝ ꯍꯣꯠꯅꯅꯤꯡꯕ ꯐꯥꯎꯍꯟꯕꯕꯨ ꯑꯣꯏꯔꯒꯁꯨꯀꯣ, ꯀꯥꯎꯕ ꯉꯝꯗꯅ ꯂꯩꯍꯧꯕ ꯋꯥꯍꯩꯒ ꯂꯩꯔꯒꯗꯤ ꯈꯔ ꯁꯤꯌꯔ ꯇꯧꯕꯤꯌꯨ꯫ ꯍꯣꯏ, ꯑꯗꯣ APJ ꯑꯗꯨꯝ ꯀꯂꯥꯝ ꯁꯥꯔꯁꯤꯗ ꯑꯩꯈꯣꯏꯒꯤꯗꯤ ꯑꯦꯕ꯭ꯔꯤꯋꯥꯟ ꯂꯚ ꯐꯦꯟꯁꯤ, ꯍꯥꯏꯗꯤ ꯌꯥꯝꯅ ꯀꯩꯅꯣ, ꯃꯥꯗꯤ ꯌꯥꯝ ꯑꯥꯏꯗꯣꯜꯅꯤꯅꯀꯣ, ꯑꯩꯈꯣꯏ ꯌꯥꯝ ꯏꯟꯁꯄꯤꯌꯥꯔꯤꯡ ꯐꯤꯒꯔ ꯑꯃꯅꯦ꯫ I am very lucky, ꯍꯥꯏꯗꯤ ꯑꯩ ꯌꯥꯝ ꯂꯛꯀꯤ ꯑꯣꯏ, ꯍꯥꯏꯗꯤ ꯃꯥ ꯎꯅꯕ ꯐꯪꯕ꯫ ꯑꯗꯨꯅ ꯃꯥꯒ ꯎꯅꯕ ꯃꯇꯝꯗ ꯑꯩꯉꯣꯟꯗ, ꯍꯥꯏꯗꯤ ꯑꯩ ꯌꯥꯝ ꯄꯥꯈꯠꯂꯦ꯫ ꯑꯩꯁꯦ ꯄꯥꯔꯁꯣꯅꯦꯂꯤꯇꯤ ꯈꯔ ꯅꯦꯝꯃꯦ, ꯍꯥꯏꯗꯤ ꯁ꯭ꯀꯨꯜ ꯆꯠꯂ ꯋꯥ ꯉꯥꯡ ꯉꯝꯗꯕ ꯈꯣꯠꯄ, ꯑꯗꯨꯅ ꯑꯩꯁꯦ ꯈꯣꯡꯒꯁꯦ ꯅꯤꯛꯑꯦꯕꯀꯣ꯫ ꯍꯥꯏꯗꯤ ꯑꯩꯉꯣꯟꯗ ꯑꯦꯛꯁꯥꯏꯇꯤꯡ ꯑꯣꯏꯃꯟꯈꯤꯕꯗꯣ, ꯏꯁꯥꯗ ꯃꯥꯒ ꯎꯅꯅꯤ ꯍꯥꯏꯕꯒꯤ ꯑꯦꯛꯁꯥꯏꯇꯤꯡ ꯑꯣꯏꯃꯟꯈꯤꯕꯗꯣ꯫ ꯑꯗ ꯑꯩꯉꯣꯟꯗ ꯋꯥꯔꯤ, ꯑꯩꯈꯣꯏꯅꯤ ꯐꯝꯃꯤꯟꯅꯔꯒꯀꯣ, ꯋꯥꯔꯤ ꯁꯥꯟꯅꯗꯣꯏꯅꯦꯕꯀꯣ꯫ ꯑꯗꯣ ꯋꯥꯔꯤ ꯁꯥꯟꯅꯕ ꯃꯇꯝꯗ ꯑꯗ ꯃꯥ ꯌꯥꯝꯗꯤ ꯍꯥꯏꯔꯛꯄ, ꯃꯌꯥꯝ ꯍꯥꯏꯔꯛꯈꯤ, ꯕꯠ ꯑꯩ ꯂꯣꯏꯅꯃꯛꯇꯤ ꯀꯩꯅꯣ, ꯃꯥꯅ ꯑꯩꯉꯣꯟꯗ ꯄꯣꯏꯟꯠ ꯑꯍꯨꯝ ꯍꯥꯏꯇꯥꯔꯦ, ꯌꯥꯝꯅ ꯁꯤꯒꯅꯤꯐꯤꯀꯦꯟ ꯑꯣꯏꯕ ꯄꯣꯏꯟꯠ ꯑꯍꯨꯝ ꯍꯥꯏꯔꯛꯈꯤ꯫ ꯑꯍꯥꯟꯕꯗ ꯃꯥꯅ ꯍꯥꯏꯁꯦ, "Always aim for the big", ꯍꯥꯏꯗꯤ ꯈꯨꯗꯝ ꯑꯣꯏꯅ ꯑꯩꯈꯣꯏꯅ ꯀꯩꯔꯥꯛ ꯑꯃ ꯊꯥꯕꯁꯦ, ꯈꯨꯗꯝ ꯑꯣꯏꯅ ꯐꯛꯂꯥꯡ ꯀꯥꯕꯁꯦ, ꯃꯊꯛ ꯌꯧꯒꯦ ꯍꯥꯏꯔꯗꯤ ꯀꯩꯔꯥꯛꯇꯣ ꯃꯊꯛ ꯌꯧꯅ ꯊꯥꯕ ꯗꯔꯀꯥꯔ ꯑꯣꯏꯅ꯫ ꯅꯪ, ꯑꯩꯈꯣꯏꯅ ꯃꯌꯥꯏ ꯊꯥꯔꯒꯗꯤ ꯑꯣꯡꯂꯤ ꯃꯌꯥꯏ ꯐꯥꯎ ꯀꯥꯕ ꯉꯝꯗꯣꯏꯅꯦ꯫ ꯀꯥꯗꯣꯏꯅꯤ꯫ ꯃꯊꯛ ꯌꯧꯔꯔꯣꯏ꯫ ꯏꯐ ꯃꯊꯛꯇꯨ ꯌꯧꯕ ꯉꯝꯍꯧꯗ꯭ꯔꯒꯁꯨ, ꯃꯥꯒꯤ ꯅꯛꯅꯕꯗꯤ ꯌꯧꯗꯣꯏꯅꯦꯕ꯫ ꯍꯥꯏꯗꯤ ꯑꯩꯅ ꯋꯥꯔꯒ ꯃꯊꯛ ꯌꯧꯕ ꯉꯝꯍꯧꯗ꯭ꯔꯁꯨ, ꯑꯦꯠꯂꯤꯁ ꯑꯩꯅ ꯑꯩꯒꯤ ꯄꯥꯟꯗꯝꯁꯤꯗꯤ ꯃꯈꯥꯗ ꯂꯩꯕ ꯑꯣꯏꯔꯒꯗꯤ ꯃꯊꯛ ꯌꯧꯕꯗꯤ ꯀꯩꯗꯧꯅꯨꯡꯗ ꯉꯝꯃꯔꯣꯏꯕꯀꯣ꯫ ꯑꯗꯨꯅ ꯉꯝꯕ ꯉꯝꯗꯕ, that is different thing, but always aim for the big ꯍꯥꯏꯕꯁꯦ꯫ That's very first point. ꯑꯗꯨꯒ ꯁꯦꯀꯦꯟ ꯄꯣꯏꯟꯠ ꯃꯥꯅ ꯍꯥꯏꯔꯤꯁꯦ, ꯀꯩꯅꯣ ꯇꯧꯕ, ꯅꯦꯚꯔ ꯒꯤꯚ ꯑꯞ꯫ ꯍꯥꯏꯗꯤ ꯑꯩꯈꯣꯏꯒꯤ ꯋꯥꯔꯛꯁꯤ ꯁ꯭ꯇ꯭ꯔꯒꯜ ꯌꯥꯝ ꯂꯩꯌꯦ꯫ ꯑꯩꯈꯣꯏ ꯂꯥꯏꯐꯁꯤ ꯁ꯭ꯇ꯭ꯔꯒꯜ ꯌꯥꯝ ꯂꯩ꯫ ꯑꯗꯨꯒ ꯁ꯭ꯇ꯭ꯔꯒꯜꯁꯤ ꯑꯩꯈꯣꯏ ꯈꯨꯗꯝ ꯑꯣꯏꯅ, ꯖꯁ ꯑꯦꯛꯖꯥꯝꯄꯜ, ꯑꯩꯈꯣꯏ ꯍꯥꯔꯠ ꯕꯤꯠꯁꯤ ꯃꯥꯒꯤ ꯀꯩꯅꯣ ꯂꯩꯅ, ꯍꯥꯏꯗꯤ ꯃꯥꯒꯤ ꯑꯞ ꯗꯥꯎꯟ ꯂꯩꯅ꯫ ꯑꯗꯨ ꯁ꯭ꯇ꯭ꯔꯦꯠ ꯑꯣꯏꯔꯒꯗꯤ ꯑꯩꯈꯣꯏ ꯁꯤꯗꯣꯏꯅꯦꯕꯀꯣ꯫ ꯁꯤꯗꯣꯏꯅꯦ, ꯃꯥꯅꯦ꯫ ꯑꯗꯨ ꯆꯞ ꯃꯥꯟꯅꯅ ꯂꯥꯏꯐꯁꯤ ꯁ꯭ꯃꯨꯠ ꯑꯣꯏꯔꯒꯗꯤ ꯗꯖꯟ, ꯍꯥꯏꯗꯤ ꯑꯩꯈꯣꯏꯗ ꯃꯥꯒꯤ ꯚꯦꯂꯨꯗꯨ ꯂꯩꯔꯣꯏ, ꯍꯥꯏꯗꯤ ꯃꯥꯒꯤ ꯅꯨꯡꯉꯥꯏ, ꯍꯥꯏꯗꯤ ꯍꯣꯠꯅꯖꯃꯟ ꯑꯗꯨ ꯂꯩꯔꯣꯏꯗꯣꯏꯅꯀꯣ꯫ ꯑꯗꯨꯒ ꯁꯣꯔꯠꯀꯠꯁꯤꯁꯨ, this is very short termꯅꯦ꯫ ꯑꯗꯨꯅ ꯁ꯭ꯇ꯭ꯔꯒꯜꯁꯤ ꯃꯌꯥꯝ ꯂꯩꯔꯒꯁꯨ ꯒꯤꯚ ꯑꯞ ꯇꯧꯗꯕ, ꯑꯩꯅ ꯄꯥꯝꯕꯗꯣ ꯂꯩꯔꯒꯗꯤ ꯁ꯭ꯇ꯭ꯔꯒꯜ ꯇꯧꯗꯕ꯫ ꯁ꯭ꯇ꯭ꯔꯒꯜ ꯇꯧꯗꯕꯁꯤ that is very very, ꯍꯥꯏꯗꯤ ꯌꯥꯝ ꯏꯝꯄꯣꯔꯇꯦꯟ ꯍꯥꯏꯅ ꯈꯜꯂꯦ꯫ ꯍꯥꯏꯗꯤ ꯁ꯭ꯇ꯭ꯔꯒꯜ, ꯁꯣꯔꯤ, ꯁ꯭ꯇ꯭ꯔꯒꯜ ꯇꯧꯗꯕ ꯅꯠꯇꯕ, ꯒꯤꯚ ꯑꯞ ꯇꯧꯗꯕꯁꯦ꯫ ꯍꯥꯏꯗꯤ ꯁ꯭ꯇ꯭ꯔꯒꯜꯗꯤ ꯂꯩꯔꯒꯁꯨ, ꯍꯥꯏꯗꯤ ꯐꯦꯂꯔ ꯃꯌꯥꯝ ꯂꯩꯔꯒꯁꯨ, ꯑꯗꯨꯗꯒꯤ ꯂꯔꯟ ꯇꯧꯔꯒ ꯒꯤꯚ ꯑꯞ ꯇꯧꯗꯕ꯫ ꯑꯗꯨꯃꯥꯏꯅ ꯍꯥꯏꯁꯦ꯫ ꯑꯗꯒꯤ ꯑꯍꯨꯝꯁꯨꯕꯗ ꯍꯥꯏꯔꯤꯁꯤ, once you achieve something, give back to the societyꯁꯦ꯫ ꯑꯁꯤ this is very important ꯑꯣꯏꯅ ꯈꯜꯂꯦ꯫ ꯍꯥꯏꯗꯤ ꯁꯣꯁꯥꯏꯇꯤꯗ ꯑꯩ ꯈꯛꯇ ꯆꯥꯎꯈꯠꯂꯒ ꯌꯥꯗꯦꯕ꯫ ꯑꯩꯒ ꯂꯩꯃꯤꯟꯅꯕ ꯑꯃꯁꯨ, ꯑꯩꯈꯣꯏ ꯃꯌꯥꯝ ꯆꯥꯎꯈꯠꯃꯤꯟꯅꯕ ꯀꯥꯟꯗ ꯄꯨꯂꯞ ꯆꯥꯎꯈꯠꯇꯣꯏꯅꯦꯕ꯫ ꯃꯥꯅꯦ, ꯃꯥꯅꯦ꯫ ꯑꯩ ꯅꯨꯡꯉꯥꯏ ꯂꯩꯔꯒ ꯑꯩ ꯌꯨꯝꯒꯤ ꯅꯥꯀꯟꯗ ꯑꯩꯒꯤ ꯏꯃꯥꯟꯅꯕꯅ ꯋꯥꯔꯒꯗꯤ ꯑꯩꯉꯣꯟꯗꯁꯨ ꯑꯦꯐꯦꯛ ꯑꯗꯨꯝ ꯂꯥꯛꯇꯣꯏꯅꯦꯕꯀꯣ꯫ ꯂꯥꯛꯇꯣꯏꯅꯦ꯫ ꯑꯩꯈꯣꯏ ꯄꯨꯟꯅ ꯌꯥꯏꯐꯃꯤꯟꯅꯕ, ꯐꯒꯠꯃꯤꯟꯅꯕꯗꯣ ꯆꯪꯉꯦ ꯍꯥꯏꯕꯗꯨꯅꯦ꯫ That's very important. ꯑꯗꯨꯃꯥꯏꯅ give back to the society ꯑꯍꯨꯝꯁꯤ ꯍꯥꯏꯔꯝꯃꯦ꯫ ꯑꯗꯣ that's still echoing, ꯑꯩꯉꯣꯟꯗ ꯌꯥꯝ ꯍꯧꯖꯤꯛ ꯐꯥꯎꯕ ꯑꯗꯨꯝ ꯂꯩꯔꯤ꯫ ꯑꯗꯨꯅ ꯍꯣꯏ, ꯑꯗꯨꯅꯁꯨ ꯑꯩꯅ ꯑꯉꯝꯕ ꯃꯌꯥꯝ ꯑꯗꯨꯝ ꯃꯅꯤꯄꯨꯔꯒꯤ ꯑꯇꯩ ꯑꯇꯩꯒꯤ ꯌꯥꯝ ꯀꯩꯅꯣ ꯇꯧꯔꯦ, ꯑꯗꯨꯝ ꯑꯩꯅ ꯑꯉꯝꯕ ꯍꯥꯏꯇꯥꯔꯦ꯫ ꯍꯣꯏ, ꯍꯣꯏ꯫ ꯃꯗꯨꯃꯛꯁꯨ ꯌꯥꯝꯅ ꯅꯨꯡꯉꯥꯏꯕ ꯃꯣꯃꯦꯟ ꯑꯃꯅꯤ ꯁꯨꯝ ꯑꯩꯈꯣꯏꯅ ꯑꯣꯏꯔꯝꯒꯗꯕꯁꯦ꯫ ꯍꯥꯏꯗꯤ ꯑꯩꯈꯣꯏꯅꯁꯨ ꯑꯗꯨꯝ, ꯀꯩ ꯍꯥꯏꯇꯥꯔꯦ, ꯅꯤꯡꯁꯤꯡꯖꯕ ꯃꯇꯝꯗ ꯑꯩꯈꯣꯏꯅ ꯎꯅꯖꯕ ꯐꯪꯖꯍꯧꯗ꯭ꯔꯒꯁꯨ ꯃꯍꯥꯛꯅ ꯍꯥꯏꯔꯝꯕ ꯋꯥꯐꯝ ꯍꯥꯏꯇꯥꯔꯦꯀꯣ, ꯑꯩꯈꯣꯏꯒꯤ ꯑꯦꯔꯣꯁ꯭ꯄꯦꯁ, ꯑꯦꯁꯇ꯭ꯔꯣꯅꯣꯠ ꯍꯥꯏꯈ꯭ꯔꯦ ꯑꯩꯅ, ꯁꯥꯏꯟꯇꯤꯁ, ꯑꯦꯔꯣꯁ꯭ꯄꯦꯁ ꯁꯥꯏꯟꯇꯤꯁ ꯑꯃ ꯑꯣꯏꯕ ꯍꯥꯏꯇꯥꯔꯦ꯫ ꯑꯗꯨꯃꯥꯏꯅ ꯃꯍꯥꯛꯀꯤ ꯑꯣꯏꯕ ꯊꯦꯡꯅꯕ, ꯊꯦꯡꯅꯖꯅꯤꯡꯉꯒꯁꯨ ꯊꯦꯡꯅꯕ ꯐꯪꯗꯅ ꯂꯩꯍꯧꯕꯅꯦꯕ ꯑꯩꯈꯣꯏꯅ ꯑꯣꯏꯔꯤꯁꯤꯗ꯫ ꯑꯗꯨꯕꯨ ꯔꯣꯅꯥꯜꯗꯣꯒꯤ ꯑꯣꯏꯅꯗꯤ ꯌꯥꯝꯅ ꯂꯥꯏꯕꯛ ꯐꯕ ꯃꯣꯃꯦꯟ ꯑꯃꯅꯤ꯫ ꯍꯣꯏ꯫ ꯑꯗꯨꯒꯤ ꯃꯇꯝꯗ ꯑꯩ ꯑꯣꯏꯈꯤꯕꯗꯣ꯫ ꯀꯩꯅꯣ ꯇꯥꯏ, ꯑꯗꯨꯒꯤ ꯃꯇꯝꯗꯨꯗ ꯑꯦꯁꯇ꯭ꯔꯣꯏꯗ ꯑꯩꯅ ꯄꯨꯊꯣꯛꯄ ꯃꯇꯝꯗ ꯑꯩꯉꯣꯟꯗ ꯁꯞꯄꯣꯔꯠꯁꯦ ꯌꯥꯝ ꯂꯥꯛꯈꯤꯀꯣ ꯃꯅꯤꯄꯨꯔꯗꯒꯤꯁꯨ꯫ ꯑꯩꯒꯤ ꯑꯣꯖꯥ, ꯑꯗꯒꯤ ꯌꯥꯝꯅ ꯑꯩꯉꯣꯟꯗ ꯌꯥꯝꯅ ꯏꯟꯁꯄꯥꯏꯔꯤꯡ ꯑꯣꯏꯕꯗꯤ ꯑꯩ ꯃꯇꯝꯗ ꯇꯦꯂꯦꯁꯀꯣꯞꯁꯤ ꯏꯁꯥꯒꯤ ꯂꯩꯖꯗꯦꯕꯀꯣ꯫ ꯇꯦꯂꯦꯁꯀꯣꯞꯁꯤ ꯍꯥꯏꯗꯤ ꯑꯩꯉꯣꯟꯗ ꯑꯗꯨ ꯃꯇꯝꯗꯨꯗ ꯄꯥꯕꯨꯡ ꯔꯇꯟ ꯀꯨꯃꯥꯔ ꯃꯌꯥꯡ ꯏꯝꯐꯥꯜꯒꯤ ꯃꯥꯅ ꯏꯗꯨꯀꯦꯁꯟ ꯃꯤꯅꯤꯁꯇꯔ ꯑꯣꯏꯔꯝꯃꯦ꯫ ꯑꯗꯨꯒ ꯄꯥꯕꯨꯡ ꯑꯦꯛꯁ CM ꯄꯥꯕꯨꯡ ꯕꯤꯔꯦꯟ꯫ ꯍꯣꯏ꯫ ꯑꯗꯣ ꯑꯩꯉꯣꯟꯗ ꯃꯦꯁꯦꯖ ꯊꯥꯔꯛꯑꯒ, ꯍꯥꯏꯗꯤ ꯑꯩꯈꯣꯏꯅꯤ ꯄꯥꯎ ꯐꯥꯎꯅꯔ ꯃꯥꯅ ꯑꯣꯖꯥ ꯔꯇꯟ ꯀꯨꯃꯥꯔꯒꯤ ꯅꯝꯕꯔꯁꯤ ꯄꯤꯕꯤꯔꯒ ꯑꯩꯅ ꯄꯥꯕꯨꯡ ꯔꯇꯟ ꯀꯨꯃꯥꯔꯗ ꯀꯩꯅꯣ ꯇꯧꯔꯕ, ꯌꯥꯝ ꯑꯩꯉꯣꯟꯗ ꯀꯔꯤꯝ ꯊꯦꯡꯅꯕ ꯅꯠꯇꯦꯕꯀꯣ꯫ ꯍꯣꯏ, ꯍꯣꯏ꯫ ꯐꯣꯟꯗ ꯇꯧꯔꯒ ꯅꯪ ꯍꯥꯏꯅꯤꯡꯕ ꯄꯩꯁꯥ ꯍꯥꯏꯔꯣ, ꯇꯦꯂꯦꯁꯀꯣꯞꯇꯣ ꯑꯄꯥꯝꯕꯗꯣ ꯂꯩꯌꯣ ꯈꯣꯠꯄ ꯍꯥꯏꯅ ꯌꯥꯝ ꯁꯞꯄꯣꯔꯠ ꯌꯥꯝ ꯇꯧꯕꯤꯈꯤꯕꯗꯣ꯫ That's very, ꯍꯥꯏꯗꯤ ꯑꯩꯉꯣꯟꯗꯁꯨ ꯂꯩꯕꯤꯈꯤꯑꯕꯀꯣ ꯇꯦꯂꯦꯁꯀꯣꯞ ꯑꯃ꯫ ꯑꯗꯨꯅ ꯑꯗꯨ ꯔꯣꯅꯥꯜꯗꯣꯒꯤ ꯄꯨꯟꯁꯤꯗ ꯀꯥꯎꯕ ꯉꯝꯗꯅ ꯂꯩꯍꯧꯔꯗꯧꯕ ꯑꯃꯅꯤ꯫ ꯑꯩꯉꯣꯟꯗ ꯌꯥꯝꯅ ꯑꯗꯨꯅꯁꯨ, ꯍꯣꯠꯅꯍꯟꯅꯤꯡꯕ ꯐꯥꯎꯔꯛꯄꯗꯣ꯫ Encouragement is very important. ꯃꯥꯅꯦ, ꯃꯥꯅꯦ, ꯑꯗꯨꯅ ꯑꯆꯨꯝꯕꯅꯤ꯫ ꯑꯗꯨꯃꯥꯏꯅ ꯏꯟꯀꯔꯦꯖꯃꯦꯟ ꯇꯧꯕꯤꯔꯛꯄꯁꯤꯅ ꯑꯩꯉꯣꯟꯗ ꯌꯥꯝꯅ, ꯍꯥꯏꯗꯤ ꯍꯧꯖꯤꯛ ꯐꯥꯎꯕ ꯑꯗꯨꯝ ꯀꯥꯎꯕ, ꯍꯥꯏꯗꯤ ꯑꯩꯉꯣꯟꯗ ꯌꯥꯝꯅ ꯍꯣꯠꯅꯅꯤꯡꯕꯗꯣ ꯑꯗꯨꯝ ꯐꯥꯎꯋꯦꯕ꯫ ꯃꯤꯅ ꯏꯟꯀꯔꯦꯖ ꯑꯗꯨꯃꯥꯏꯅ ꯇꯧꯕꯤꯔꯛꯄꯁꯦ ꯑꯗꯨꯝ thank you. ꯑꯩ ꯑꯁꯤ ꯇꯥꯟꯖꯥ ꯂꯧꯔꯒ thank you so much. ꯍꯣꯏ, ꯍꯣꯏ, ꯍꯣꯏ꯫ ꯑꯗꯨꯒ ꯁꯤ ꯃꯇꯥꯡꯁꯦ ꯌꯥꯝꯅ ꯅꯨꯡꯉꯥꯏꯕ ꯑꯃꯅꯤ꯫ ꯍꯥꯏꯗꯤ ꯑꯩꯕꯨ ꯍꯣꯠꯅꯕꯤꯔꯛꯄ, ꯑꯩꯅ ꯍꯣꯠꯅꯔꯤꯕꯗꯨꯗ ꯁꯧꯒꯠꯄꯤꯔꯛꯄ, ꯃꯇꯦꯡ ꯄꯥꯡꯕꯤꯔꯛꯄ ꯃꯤꯑꯣꯏꯁꯦ ꯑꯩꯅ ꯃꯇꯤꯛ ꯆꯥꯔꯕ ꯃꯇꯝꯗ ꯐꯥꯎꯕ ꯀꯥꯎꯗꯅ ꯂꯩꯕꯁꯦ, ꯃꯁꯤꯃꯛ ꯌꯥꯝꯅ ꯃꯔꯨ ꯑꯣꯏꯕ ꯑꯃꯅꯤ꯫ ꯑꯗꯣ ꯊꯥꯒꯠꯆꯅꯤꯡꯉꯤ ꯁꯤ ꯃꯇꯥꯡꯁꯤꯗꯁꯨꯀꯣ꯫ Thank you so much. ꯑꯗꯨꯒ ꯁꯤꯒꯤ ꯐꯤꯜꯁꯤ ꯄꯔꯁꯨ ꯇꯧꯕ ꯃꯇꯝꯗ ꯀꯔꯤ ꯀꯔꯤ ꯆꯦꯂꯦꯟꯖꯦꯁꯀꯗꯤ ꯊꯦꯡꯅꯕ ꯂꯩ? ꯑꯗꯨꯒ ꯃꯗꯨ ꯀꯝꯗꯧꯅꯗꯤ ꯑꯣꯚꯔꯀꯝ ꯇꯧꯏ? ꯑꯗꯨꯁꯨ ꯑꯝꯇꯪ ꯍꯥꯏꯕꯤꯌꯨ꯫ ꯍꯣꯏ, ꯌꯥꯝ ꯊꯦꯡꯅꯩꯌꯦ꯫ ꯑꯗꯣ ꯑꯩꯒꯤ ꯑꯣꯏꯅꯗꯤ ꯈꯤꯇꯪ ꯈꯦꯠꯅꯔꯦ꯫ ꯍꯥꯏꯗꯤ ꯑꯩꯁꯤ ꯀꯝꯄ꯭ꯌꯨꯇꯔ ꯁꯥꯏꯟꯁ ꯏꯟꯖꯤꯅꯤꯌꯥꯔ ꯕꯦꯛꯒ꯭ꯔꯥꯎꯟꯅꯦꯕ꯫ ꯑꯩꯁꯦ BTech ꯂꯣꯏꯔꯕꯅꯦꯕ꯫ ꯑꯩꯗꯤ ꯅꯣꯠ ꯑꯣꯟꯂꯤ ꯐꯤꯖꯤꯛꯁꯇ ꯇꯝꯃꯛꯄ ꯅꯠꯇꯦꯕ꯫ ꯅꯠꯇꯕꯗ꯫ ꯑꯩꯁꯤ ꯀꯝꯄ꯭ꯌꯨꯇꯔ ꯁꯥꯏꯟꯁ ꯇꯧꯔꯦꯅꯦ꯫ ꯕꯠ ꯑꯩꯒꯤ ꯄꯤꯛꯂꯤꯉꯩ ꯒꯣꯜꯁꯤꯗꯤ I want to become a scientist and astrophysicist ꯑꯣꯏꯕꯗꯨꯅꯦꯕ꯫ ꯍꯣꯏ꯫ But somehow ended with the computer science engineer ꯑꯣꯏꯅꯗꯤ ꯏꯟꯗꯦꯠ ꯇꯧꯔꯦ꯫ ꯕꯠ ꯇꯧꯕ ꯃꯇꯝꯁꯤꯗ ꯑꯩꯒꯤ ꯌꯥꯝ ꯅꯨꯡꯉꯥꯏꯕꯗꯤ ꯁꯞꯄꯣꯔꯇꯤꯡꯁꯦ, ꯁꯔꯥꯎꯟꯗꯤꯡꯁꯦ ꯌꯥꯝ ꯏꯝꯄꯣꯔꯇꯦꯟ ꯑꯣꯏ ꯍꯥꯏꯕꯁꯦ꯫ ꯍꯣꯏ꯫ ꯑꯩꯅ ꯇꯝꯃꯝꯕ ꯌꯨꯅꯤꯚꯔꯁꯤꯇꯤ SJC Mysore ꯍꯥꯏꯁꯦ, ꯃꯣꯏꯅ ꯑꯩꯉꯣꯟꯗ ꯁꯞꯄꯣꯔꯠ ꯈꯨꯇꯧꯁꯦ, that is, ꯁꯥꯏꯟꯁꯀ ꯃꯔꯤ ꯂꯩꯅꯗꯕ, ꯍꯥꯏꯗꯤ ꯐꯤꯖꯤꯛꯁꯀ ꯃꯔꯤ ꯂꯩꯅꯗꯕ ꯌꯨꯅꯤꯚꯔꯁꯤꯇꯤꯅꯦꯕꯀꯣ, ꯏꯟꯁꯇꯤꯇ꯭ꯌꯨꯠꯅꯦꯕ꯫ ꯑꯗꯨꯝ ꯀꯣꯂꯦꯖꯁꯤꯅ ꯑꯩꯉꯣꯟꯗ ꯑꯩꯅ ꯍꯥꯏꯕ, ꯍꯥꯏꯗꯤ ꯏꯟꯇꯔꯟꯁꯤꯞ ꯑꯩꯅ ꯏꯁꯔꯣꯗ ꯆꯠꯂꯦ, ꯏꯟꯗꯤꯌꯟ ꯁ꯭ꯄꯦꯁ ꯔꯤꯁꯔꯆ ꯑꯣꯔꯒꯅꯥꯏꯖꯦꯁꯟꯗ꯫ ꯑꯗꯨꯁꯤꯡꯗꯣ ꯇꯧꯕꯤꯔꯛꯑꯦ꯫ ꯑꯗꯨꯒ ꯑꯗꯨ ꯌꯥꯝ ꯁꯞꯄꯣꯔꯠ ꯇꯧꯕꯤꯔꯛꯑꯦ꯫ ꯑꯗꯨꯒ ꯁ꯭ꯇ꯭ꯔꯒꯜꯁꯤꯅ ꯀꯩꯅꯣ ꯍꯥꯏꯕ ꯃꯇꯝꯗ, ꯑꯩꯅ ꯖꯝ ꯇꯧꯕꯁꯦ, ꯈꯨꯗꯝ ꯑꯣꯏꯅ ꯑꯦꯁꯇ꯭ꯔꯣꯐꯤꯖꯤꯛꯁꯇꯒꯤ, ꯁꯣꯔꯤ, ꯀꯝꯄ꯭ꯌꯨꯇꯔ ꯁꯥꯏꯟꯁꯇꯒꯤ ꯑꯦꯁꯇ꯭ꯔꯣꯐꯤꯖꯤꯛꯁ ꯖꯝ ꯇꯧꯕꯁꯦ ꯚꯦꯔꯤ ꯍꯥꯔꯗꯅꯦꯕ꯫ ꯍꯥꯏꯗꯤ ꯃꯔꯝꯗꯤ ꯑꯩꯉꯣꯟꯗ ꯍꯪꯉꯛꯄ, "ꯋꯥꯏ ꯅꯪ ꯍꯥꯟꯅ ꯀꯝꯄ꯭ꯌꯨꯇꯔ ꯁꯥꯏꯟꯁ ꯇꯧꯔ ꯑꯦꯁꯇ꯭ꯔꯣꯐꯤꯖꯤꯛꯁ ꯂꯥꯛꯏ ꯀꯩꯒꯤꯅꯣ?" ꯃꯥꯅꯦ꯫ ꯑꯗꯨꯅ ꯁ꯭ꯇ꯭ꯔꯒꯜ ꯃꯌꯥꯝ ꯊꯦꯡꯅꯩ, ꯊꯦꯡꯅꯕꯒꯤꯗꯤ꯫ ꯁꯤꯅꯁꯨ ꯀꯝꯄ꯭ꯌꯨꯇꯔ ꯁꯥꯏꯟꯁ, ꯑꯩꯈꯣꯏ ꯀꯝꯄ꯭ꯌꯨꯇꯔ ꯏꯟꯖꯤꯅꯤꯌꯥꯔꯤꯡ ꯂꯣꯏꯔꯛꯄꯁꯤꯅꯁꯨ ꯑꯗꯨꯃꯛ ꯑꯦꯁꯇ꯭ꯔꯣꯐꯤꯖꯤꯛꯁꯀꯤ ꯂꯝꯁꯤꯗ ꯆꯥꯎꯅ ꯃꯇꯦꯡꯗꯤ ꯄꯥꯡꯉꯝꯒꯗꯕꯗꯤ ꯃꯥꯜꯂꯤ꯫ ꯀꯣꯟꯅ ꯂꯣꯡ ꯇꯥꯔꯝꯗꯗꯤ ꯑꯗꯣ ꯑꯩꯅ ꯍꯧꯖꯤꯛ ꯌꯦꯡꯕ ꯃꯇꯝꯗ ꯑꯦꯕ꯭ꯔꯤꯊꯤꯡ ꯗꯣꯇꯦꯗ, ꯍꯥꯏꯗꯤ ꯗꯣꯇꯦꯗ ꯑꯣꯏꯅ ꯑꯣꯏꯌꯦꯕꯀꯣ꯫ ꯑꯩꯅ ꯀꯩ ꯑꯇꯣꯞꯄ ꯇꯝꯃꯝꯃꯒꯗꯤ ꯑꯩ ꯁꯨꯃꯥꯏꯅ ꯌꯧꯔꯝꯗꯕꯁꯨ ꯌꯥꯏꯕ꯫ ꯌꯦꯁ, ꯑꯗꯨꯅꯦ꯫ ꯍꯥꯏꯗꯤ ꯀꯣꯗꯤꯡ ꯀꯔꯤ ꯀꯔꯤ ꯃꯌꯥꯝ ꯑꯃ ꯌꯥꯎꯔꯤꯕꯅꯤꯅ꯫ ꯑꯦꯛꯖꯦꯛꯇꯂꯤ꯫ ꯑꯗꯨꯅ ꯏꯁꯣꯔꯅ ꯁꯤꯟꯕꯗꯤ ꯑꯐꯕ ꯉꯥꯛꯇꯅꯤ ꯀꯥꯏꯅꯁꯨ ꯍꯥꯏꯅꯩ꯫ ꯑꯗꯨꯅ ꯍꯥꯏꯗꯤ ꯑꯩꯈꯣꯏ ꯄꯨꯟꯁꯤꯁꯦ ꯃꯇꯝꯗꯨꯗ ꯑꯩ ꯁꯣꯏꯔꯦ ꯀꯥꯏꯅ ꯍꯥꯏꯕ ꯅꯠꯇꯕ, ꯑꯩꯅ ꯍꯧꯖꯤꯛ ꯇꯧꯔꯤꯁꯤꯅ ꯑꯩꯒꯤ ꯂꯥꯛꯀꯗꯕ ꯂꯝꯕꯤꯗ ꯆꯤꯡꯉꯛꯀꯗꯕ ꯍꯥꯏꯇꯥꯔꯦ, ꯑꯐꯕ ꯃꯥꯏꯀꯩꯗ ꯄꯨꯔꯛꯅꯕꯒꯤ ꯂꯝꯕꯤ ꯑꯃꯅꯤ ꯀꯥꯏ ꯍꯥꯏꯕꯁꯤꯁꯨ ꯑꯗꯨꯅ ꯑꯗꯨꯝ ꯇꯥꯛꯄ ꯑꯣꯏꯗꯣꯏꯅꯤ ꯔꯣꯅꯥꯜꯗꯣꯒꯤ ꯑꯣꯏꯅꯀꯣ꯫ ꯑꯗꯨꯒ ꯃꯇꯥꯡꯁꯤꯗ ꯑꯩꯈꯣꯏꯅ ꯑꯃꯨꯛ ꯈꯪꯅꯤꯡꯕꯁꯦ, ꯅꯣꯔꯠ ꯏꯁꯇ ꯂꯩꯔꯤꯕ ꯑꯩꯈꯣꯏ ꯅꯍꯥꯁꯤꯡ, ꯌꯨꯠꯁꯤꯡꯁꯤꯅ ꯑꯩꯈꯣꯏꯒꯤ ꯑꯦꯁꯇ꯭ꯔꯣꯐꯤꯖꯤꯁ, ꯑꯩꯈꯣꯏ ꯀꯩ ꯍꯥꯏꯇꯥꯔꯦ, ꯑꯦꯁꯇ꯭ꯔꯣꯐꯤꯖꯤꯁꯇ ꯅꯠꯇ꯭ꯔꯒ ꯑꯦꯁꯇ꯭ꯔꯣꯐꯤꯖꯤꯁꯤꯁ ꯑꯃ ꯑꯣꯏꯕꯁꯦ ꯌꯥꯝꯅ ꯂꯨꯕ ꯑꯣꯏꯅꯒ ꯈꯟꯕ ꯌꯥꯎꯔꯝꯕꯁꯨ ꯌꯥꯏ꯫ ꯑꯗꯨꯒ ꯑꯩꯈꯣꯏꯒꯤ ꯁꯥꯏꯟꯁꯀꯤ ꯔꯤꯁꯔꯆꯁꯦ ꯌꯥꯝꯅ ꯗꯤꯐꯤꯀꯜꯠ ꯑꯣꯏ, ꯌꯥꯝ ꯂꯨꯏ ꯀꯥꯏꯅ ꯈꯜꯂꯝꯕꯁꯨ ꯌꯥꯏ꯫ ꯑꯗꯣ ꯁꯤꯒꯤ ꯃꯇꯥꯡꯁꯤꯗ ꯃꯈꯣꯏꯗ ꯔꯣꯅꯥꯜꯗꯣꯒꯤ ꯃꯥꯏꯀꯩꯗꯒꯤ ꯀꯔꯝꯕ ꯋꯥꯐꯝꯗꯤ ꯊꯝꯕꯤꯅꯤꯡꯉꯤ? ꯂꯨꯕ, ꯂꯥꯏꯛ, ꯑꯦꯕ꯭ꯔꯤ ꯁꯕꯖꯦꯛ, ꯍꯥꯏꯗꯤ not only ꯑꯦꯁꯇ꯭ꯔꯣꯐꯤꯖꯤꯛꯁ, ꯍꯥꯏꯗꯤ ꯑꯦꯕ꯭ꯔꯤꯊꯤꯡ, ꯍꯥꯏꯗꯤ ꯈꯨꯗꯝ ꯑꯣꯏꯅ, ꯂꯥꯏꯛ, ꯑꯦꯅꯤ ꯗꯣꯛꯇꯔ ꯑꯣꯏꯔꯁꯨ, ꯏꯟꯖꯤꯅꯤꯌꯥꯔ ꯑꯣꯏꯔꯒꯁꯨ, ꯃꯦꯗꯤꯌꯥꯒꯤ ꯑꯣꯏꯔꯒꯁꯨ, ꯑꯦꯅꯤꯊꯤꯡ, ꯍꯥꯏꯗꯤ ꯂꯨꯕ ꯂꯥꯏꯕꯁꯤ ꯃꯥꯏ ꯍꯣꯠꯅꯕꯒꯤ ꯃꯈꯥ ꯄꯣꯜꯂꯦ꯫ ꯍꯥꯏꯗꯤ ꯑꯗꯨꯅ ꯑꯦꯁꯇ꯭ꯔꯣꯐꯤꯖꯤꯛꯁꯇ ꯇꯧꯕ ꯃꯇꯝꯗ, ꯂꯥꯛꯇ꯭ꯔꯤꯉꯩ ꯃꯃꯥꯡꯗ ꯍꯥꯏꯖꯅꯤꯡꯕꯗꯤ, ꯐꯥꯔꯁ ꯑꯦꯁꯇ꯭ꯔꯣꯐꯤꯖꯤꯛꯁ ꯄꯥꯝꯖꯔꯒꯗꯤꯀꯣ, ꯁ꯭ꯇꯥꯔꯠ ꯁꯤꯝꯄꯜ ꯑꯣꯏꯅ, ꯍꯥꯏꯗꯤ ꯈꯨꯗꯝ ꯑꯣꯏꯅ, ꯂꯨꯛ ꯑꯦꯠ the sky. ꯑꯗꯨꯕꯨ ꯂꯨꯛ ꯑꯦꯠ, ꯑꯩꯈꯣꯏꯅ ꯌꯦꯡꯕ ꯃꯇꯝꯗ ꯊꯋꯥꯟꯃꯤꯆꯥꯛ, ꯑꯗꯒꯤ ꯊꯥ, ꯑꯗꯒꯤ ꯄ꯭ꯂꯥꯅꯦꯠ ꯎꯔꯤꯁꯦ, ꯑꯗ ꯁꯤꯗꯒꯤ ꯑꯣꯟꯂꯤ ꯎꯕ ꯈꯛꯇ ꯅꯠꯇꯕꯗ, ꯋꯥꯏ ꯏꯁ there? ꯈꯟꯕꯁꯦ, ꯀ꯭ꯌꯨꯔꯤꯌꯣꯁꯤꯇꯤ ꯑꯃ ꯂꯩꯕ ꯗꯔꯀꯥꯔ ꯑꯣꯏ꯫ ꯍꯣꯏ, ꯍꯣꯏ꯫ ꯀꯩꯒꯤꯅꯣꯗꯣ꯫ ꯌꯦꯁ, ꯋꯥꯏ ꯍꯥꯏꯕ ꯀ꯭ꯋꯦꯁꯆꯟꯁꯦ ꯍꯪꯕꯁꯦ, ꯑꯟꯁꯔꯗꯨꯗꯤ ꯐꯪꯕ ꯐꯪꯗꯕ, that is different thing. ꯍꯥꯏꯗꯤ ꯐꯪꯗ꯭ꯔꯁꯨ ꯌꯥꯏꯕꯀꯣ, ꯕꯠ ꯀ꯭ꯌꯨꯔꯤꯌꯣꯁꯤꯇꯤ ꯑꯃ ꯂꯩꯕ, ꯈꯪꯅꯤꯡꯕꯒꯤ ꯏꯈꯧ ꯂꯥꯡꯕꯗꯣ꯫ Yes, that is very, very important. ꯑꯗꯨꯒ ꯑꯛꯁ ꯀ꯭ꯋꯦꯁꯆꯟ, ꯀ꯭ꯋꯦꯁꯆꯟ ꯍꯥꯏꯁꯦ, ꯀ꯭ꯋꯦꯁꯆꯟ ꯍꯪꯉꯨ꯫ ꯀ꯭ꯋꯦꯁꯆꯟ ꯍꯪꯉ ꯄꯥꯎ, ꯀ꯭ꯋꯦꯁꯆꯟ ꯍꯪꯉꯒꯗꯤ, ꯈꯪꯅꯤꯡꯕ ꯑꯣꯏꯔꯒꯗꯤ ꯑꯩ ꯍꯪꯉꯛꯇꯣꯏꯅꯦꯕ꯫ ꯈꯨꯗꯝ ꯑꯣꯏꯅ, ꯑꯩꯒꯤ ꯑꯣꯖꯥ ꯒꯨꯔꯨ, ꯑꯗꯒꯤ ꯑꯇꯩ ꯑꯇꯩ ꯍꯪꯉꯛꯇꯣꯏꯅꯦꯕꯀꯣ꯫ So that is very important. ꯑꯗꯨ you don't need telescope, ꯍꯥꯏꯗꯤ you don't need telescope to fall in love with astronomy. ꯍꯥꯏꯗꯤ ꯇꯦꯂꯦꯁꯀꯣꯞ ꯂꯩꯔꯒꯗꯤ ꯕꯦꯁ, ꯂꯩꯇ꯭ꯔꯒꯁꯨ ꯑꯩ ꯂꯩꯔꯛꯇꯦꯕꯀꯣ꯫ ꯍꯥꯏꯗꯤ ꯑꯩ ꯀꯣꯟꯅ ꯂꯩꯔꯛꯈꯤꯕ ꯋꯥꯅꯦ, ꯕꯠ ꯑꯉꯥꯡ ꯑꯣꯏꯔꯤꯀꯥꯟꯗ ꯇꯦꯂꯦꯁꯀꯣꯞ ꯍꯥꯏꯕꯁꯤ ꯂꯩꯔꯛꯇꯦꯕꯀꯣ꯫ ꯏꯚꯟ ꯂꯥꯏꯔꯤꯛ ꯐꯥꯎꯕ ꯂꯩꯕ ꯐꯪꯉꯛꯇꯕ ꯌꯥꯝ꯫ ꯑꯗꯨꯅ ꯑꯩꯅ ꯍꯥꯏꯅꯤꯡꯉꯤꯗꯤ, ꯍꯧꯖꯤꯛꯇꯤ ꯏꯟꯇꯔꯅꯦꯠꯀꯤ ꯌꯨꯒꯅꯦ, ꯍꯥꯏꯗꯤ you can find everything. ꯍꯥꯏꯗꯤ ꯍꯥꯟꯅꯗꯤ ꯑꯩꯈꯣꯏ, ꯑꯩꯅ ꯀ꯭ꯂꯥꯁ 12 ꯊꯥꯕ ꯃꯇꯝꯗ ꯑꯩꯈꯣꯏ ꯃꯣꯕꯥꯏꯜ, ꯁ꯭ꯃꯥꯔꯠ ꯐꯣꯟ ꯁꯤꯖꯤꯟꯅꯗ꯭ꯔꯤꯕꯀꯣ꯫ ꯁꯤꯖꯤꯟꯅꯗꯦ, ꯍꯣꯏ꯫ But during this change, change a lot. Now AI is coming. ꯑꯗꯨꯅ ꯍꯥꯏꯅꯤꯡꯉꯤꯗꯤ, ꯑꯁꯤꯁꯤꯡꯁꯤ ꯂꯩ꯫ ꯑꯗꯨꯒ ꯑꯦꯁꯇ꯭ꯔꯣꯐꯤꯖꯤꯛꯁꯇ ꯍꯌꯦꯡ ꯊꯋꯥꯏ ꯌꯥꯎꯅꯤꯡꯕ, ꯍꯥꯏꯗꯤ ꯑꯦꯁꯇ꯭ꯔꯣꯐꯤꯖꯤꯛꯁꯤꯁ ꯑꯣꯏꯅꯤꯡꯕꯁꯤꯡꯒꯤꯗ ꯑꯩꯅ ꯍꯥꯏꯅꯤꯡꯉꯤꯁꯤ, ꯄ꯭ꯂꯤꯁ ꯕꯤ ꯈꯤꯇꯪ ꯁ꯭ꯇꯦꯞ ꯑꯞ ꯇꯧꯔꯒꯀꯣ, ꯇꯧꯔꯒ physics, mathematics and coding is also required, very foundation ꯑꯣꯏꯅ ꯆꯠꯄ ꯑꯃ ꯗꯔꯀꯥꯔ ꯑꯣꯏꯌꯦꯕ, ꯐꯤꯖꯤꯛꯁ, ꯃꯦꯊꯃꯦꯇꯤꯛꯁꯁꯦ꯫ ꯍꯥꯏꯗꯤ ꯁ꯭ꯇ꯭ꯔꯣꯡ ꯀꯟꯁꯦꯞ ꯑꯣꯏꯅꯀꯣ꯫ ꯑꯣꯀꯦ꯫ ꯇꯧꯔ ꯆꯠꯂꯅꯤ꯫ ꯑꯗꯨꯒ ꯃꯥꯒꯤ ꯑꯣꯟꯂꯤ ꯆꯤꯟꯐꯥ ꯐꯥꯕ ꯅꯠꯇꯕ, ꯀꯟꯁꯦꯞꯇꯣ ꯂꯩꯍꯧꯕꯀꯣ꯫ ꯂꯩꯔꯕ ꯃꯇꯨꯡꯗ ꯃꯥ ꯀ꯭ꯂꯥꯁ 10, 11 ꯑꯗꯣ ꯁꯥꯏꯟꯁ ꯂꯧꯔꯅꯤ꯫ ꯑꯟꯗꯔꯒ꯭ꯔꯦꯗꯇꯨꯅ you can either go for engineering background ꯑꯣꯏꯒꯦꯔꯥ, ꯐꯤꯖꯤꯛꯁꯀꯤ ꯕꯦꯛꯒ꯭ꯔꯥꯎꯟꯗꯀꯣ, ꯑꯗꯨ ꯆꯠꯄꯤꯌꯣꯕꯀꯣ꯫ ꯑꯣꯀꯦ꯫ ꯆꯠꯂꯅꯤ꯫ ꯑꯗꯨꯒ ꯆꯠꯂ ꯃꯇꯨꯡꯗ ꯑꯩꯈꯣꯏ ꯏꯟꯗꯤꯌꯥꯗ ꯑꯦꯁꯇ꯭ꯔꯣꯐꯤꯖꯤꯛꯁꯀꯤ ꯃꯥꯁꯇꯔꯁꯤ ꯂꯩꯕ ꯈꯔ ꯌꯥꯎꯋꯦ, ꯂꯩꯇꯕ ꯑꯌꯥꯝꯕ ꯂꯩꯇꯦꯕꯀꯣ꯫ ꯑꯗꯣ ꯂꯩꯕ ꯄꯥꯝꯃꯒꯗꯤ, ꯃꯥꯁꯇꯔꯒꯤ ꯐꯪꯉꯒꯗꯤ ꯏꯟꯗꯤꯌꯥꯟ ꯏꯟꯁꯇꯤꯇ꯭ꯌꯨꯠ ꯑꯣꯐ ꯑꯦꯁꯇ꯭ꯔꯣꯐꯤꯖꯤꯛꯁ, IIScꯒꯨꯝꯕ, ꯑꯣꯀꯦ, ꯑꯁꯤꯒꯨꯝꯕꯗ ꯆꯪꯉꯒ, ꯑꯗꯒꯤ ꯈꯔ ꯂꯩꯕꯅꯦ, ꯑꯗꯨꯒ PhDꯒꯨꯝꯕ ꯑꯗꯨꯝ ꯑꯦꯁꯇ꯭ꯔꯣꯐꯤꯖꯤꯛꯁ ꯇꯧꯈꯤꯕꯀꯣ꯫ ꯇꯧꯕ ꯌꯥꯕꯁꯤꯡꯁꯦ꯫ ꯍꯧꯖꯤꯛꯅ ꯑꯃꯨꯛ ꯑꯥꯎꯠꯁꯥꯏꯗ ꯁ꯭ꯀꯣꯞ ꯌꯥꯝ ꯂꯩꯔꯦ꯫ ꯁ꯭ꯀꯣꯂꯥꯔꯁꯤꯞ ꯈꯔ ꯍꯥꯏꯕꯤꯔꯝꯃꯣ꯫ ꯍꯪꯉꯒꯀꯣ꯫ ꯍꯥꯏꯗꯤ ꯏꯚꯟ ꯑꯩꯅ ꯖꯄꯥꯟꯗ ꯆꯪꯂꯛꯏꯁꯦ, ꯑꯩꯁꯦ ꯖꯄꯥꯅꯤꯁ ꯒꯚꯔꯟꯃꯦꯟ ꯃꯦꯛꯁ ꯁ꯭ꯀꯣꯂꯥꯔꯁꯤꯞ ꯐꯪꯉꯒ ꯇꯝꯃꯛꯄꯅꯦꯕꯀꯣ꯫ ꯑꯗꯨꯒꯤ ꯑꯣꯏꯕꯒꯤ ꯊꯥꯖꯟꯕꯒꯤ ꯄ꯭ꯔꯣꯁꯦꯁꯁꯦ, ꯍꯣꯏ꯫ ꯁꯤꯅꯗꯤ ꯀꯃꯥꯏꯅ ꯇꯧꯋꯤ? ꯍꯧꯖꯤꯛꯄꯨꯗꯤ ꯍꯣꯏ, ꯁ꯭ꯃꯥꯔꯠ ꯐꯣꯟꯒ ꯄꯥꯏꯅꯔꯕꯅꯤꯅ, ꯍꯣꯏ꯫ ꯑꯦꯅꯤ ꯀꯩꯅꯣꯁꯦ ꯌꯥꯝꯅ ꯑꯞꯗꯦꯇꯦꯗ ꯑꯣꯏꯕ ꯉꯥꯛꯇ, ꯍꯥꯏꯗꯤ ꯑꯗꯨꯝ ꯑꯦꯅꯤ ꯇꯥꯏꯝ ꯊꯤꯕꯗꯤ ꯐꯪꯗꯣꯏꯅꯦ꯫ ꯇꯧꯕꯇꯕꯨ ꯀꯝꯗꯧꯅ ꯊꯤꯗꯣꯏꯅꯣ? ꯀꯔꯝꯕ ꯀꯩꯅꯣꯁꯦ, ꯄꯣꯠꯁꯦ ꯅꯠꯇ꯭ꯔꯒ ꯂꯤꯡꯁꯤꯃ ꯑꯩꯅ ꯌꯥꯝꯅ ꯇ꯭ꯔꯁ ꯇꯧꯕ ꯌꯥꯕꯁꯦ ꯀꯥꯏ ꯍꯥꯏꯕꯁꯦ, ꯍꯧꯖꯤꯛ ꯐ꯭ꯔꯣꯗꯁꯨ ꯃꯌꯥꯝ ꯂꯩꯕꯅꯤꯅ, ꯍꯣꯏ꯫ ꯀꯝꯗꯧꯅ ꯆꯪꯕ ꯌꯥꯏ? ꯑꯗꯨꯁꯨ ꯈꯤꯇꯪ ꯍꯣꯏ, ꯄꯟꯕꯤꯔꯝꯃꯨ꯫ ꯑꯗꯨꯅ, yes, that's very good question. ꯍꯥꯏꯗꯤ ꯈꯨꯗꯝ ꯑꯣꯏꯅ ꯍꯧꯖꯤꯛꯇꯤ ꯁ꯭ꯀꯥꯃꯔꯁꯨ ꯌꯥꯝ ꯂꯩꯔꯦꯀꯣ꯫ ꯀꯩꯗꯧꯅꯨꯡꯗ ꯍꯥꯏꯗꯤ ꯑꯩꯒꯤ ꯁ꯭ꯀꯣꯂꯥꯔꯁꯤꯞꯀꯤꯗꯤ ꯃꯌꯥꯝ ꯂꯩꯔꯦ, ꯑꯗꯣ ꯍꯣꯏ, ꯍꯣꯏ꯫ ꯑꯩꯒꯤꯁꯨ ꯑꯩꯒꯤ ꯋꯦꯕꯁꯥꯏꯠꯇꯁꯨ ꯑꯗꯨꯝ ꯌꯥꯝꯅ ꯐꯖꯅ ꯍꯥꯞꯄꯅꯦ꯫ ꯑꯗꯨꯝ ꯑꯩꯒꯤ ꯋꯦꯕꯁꯥꯏꯠꯁꯦ ronaldolaishram.com ꯍꯥꯏꯅꯀꯣ꯫ ꯑꯣꯀꯦ꯫ ꯑꯗꯨꯁꯨ ꯍꯥꯞꯄꯅꯦ꯫ ꯄ꯭ꯂꯁ ꯑꯩꯅ ꯑꯩꯈꯣꯏ ꯋꯦꯕꯤꯅꯥꯔ ꯌꯥꯝ ꯇꯧꯋꯦꯕ, ꯂꯥꯏꯛ, ꯑꯩꯈꯣꯏꯒꯤ ꯍꯧꯒꯠꯂꯛꯏꯁꯤꯡꯗꯁꯨ ꯅꯣꯂꯦꯖ ꯂꯩꯅꯕ꯫ ꯋꯦꯕꯤꯅꯥꯔ ꯑꯗꯒꯤ ꯏꯟꯇꯔꯦꯛꯁꯟ ꯁꯦꯁꯟ ꯌꯥꯝ ꯇꯣꯏꯅ ꯄꯥꯡꯊꯣꯛꯑꯦ, ꯆꯍꯤ ꯈꯨꯗꯤꯡ ꯃꯌꯥꯝ ꯄꯥꯡꯊꯣꯛꯑꯦ꯫ ꯑꯗꯨꯒ ꯕꯠ ꯍꯧꯖꯤꯛꯀꯤ ꯃꯦꯛꯁꯁꯤꯗ ꯂꯥꯛꯄ ꯃꯇꯝꯗꯗꯤ, ꯃꯦꯛꯁꯀꯤ ꯑꯅꯤ ꯂꯩꯌꯦꯕ, ꯑꯃꯅ ꯌꯨꯅꯤꯚꯔꯁꯤꯇꯤꯗꯒꯤ ꯊ꯭ꯔꯨꯗꯒꯤ, ꯌꯨꯅꯤꯚꯔꯁꯤꯇꯤꯅ ꯄꯨꯊꯣꯛ, ꯑꯃꯅ ꯑꯦꯝꯕꯦꯁꯤ ꯍꯥꯏꯇꯥꯔꯦ꯫ ꯑꯦꯝꯕꯦꯁꯤꯒꯤ ꯈꯨꯗꯝ ꯑꯣꯏꯅ Indian, Japanese embassy Indian scholarship ꯅꯝꯃꯀꯥꯟꯗꯀꯣ, everything ꯂꯣꯏ ꯊꯣꯔꯛꯑꯅꯤ꯫ ꯊꯣꯔꯛꯑꯅꯦꯕ꯫ ꯍꯣꯏ, ꯑꯗꯨꯒ ꯌꯨꯅꯤꯚꯔꯁꯤꯇꯤꯒꯤꯗꯤ ꯃꯥꯏ ꯃꯥꯏ ꯌꯨꯅꯤꯚꯔꯁꯤꯇꯤ ꯃꯈꯥ ꯄꯣꯜꯂꯦꯕ꯫ ꯑꯗꯣ ꯑꯩꯒꯤꯁꯦ ꯌꯨꯅꯤꯚꯔꯁꯤꯇꯤꯅꯦꯕꯀꯣ꯫ ꯑꯗꯣ ꯑꯦꯄ꯭ꯂꯥꯏ ꯑꯣꯖꯥꯗ ꯃꯦꯜ ꯊꯥꯔꯅꯤ, ꯑꯩ ꯇꯧꯅꯤꯡꯉꯦ ꯑꯣꯖꯥ ꯃꯈꯥꯗ꯫ ꯍꯣꯏ꯫ ꯑꯗꯣ ꯇꯧꯖꯒꯦ꯫ ꯑꯣꯖꯥꯗꯨꯅ ꯑꯦꯄ꯭ꯔꯨꯞ ꯂꯥꯛꯑꯒ ꯃꯇꯨꯡꯗ ꯑꯃꯨꯛ ꯌꯨꯅꯤꯚꯔꯁꯤꯇꯤꯗ ꯑꯩꯒꯤ ꯗꯣꯀꯨꯃꯦꯟꯁ ꯊꯥꯖꯤꯟꯗꯣꯏꯅꯦꯕ꯫ ꯑꯣꯀꯦ꯫ ꯕꯠ ꯊꯥꯖꯤꯟꯕꯗ ꯑꯦꯠꯂꯤꯁ ꯀ꯭ꯂꯥꯁ 12 ꯐꯥꯎꯗ ꯃꯥꯔꯛꯇꯨ, ꯁꯣꯔꯤ, ꯑꯟꯗꯔꯒ꯭ꯔꯦꯗ ꯃꯥꯒꯤ ꯂꯥꯁ ꯁ꯭ꯇꯦꯖ ꯍꯥꯏꯇꯥꯔꯦꯀꯣ꯫ ꯑꯗꯣ ꯃꯥꯔꯛ ꯁꯝ ꯂꯤꯃꯤꯇꯦꯗ ꯂꯩ, ꯀꯌꯥꯃꯨꯛꯀꯗꯤ ꯊ꯭ꯔꯦꯁꯍꯣꯜ꯫ ꯑꯦꯔꯥꯎꯟ 85%꯫ ꯃꯣꯏ ꯃꯥꯔꯛꯇꯤ ꯊꯣꯏꯅꯗꯤ ꯈꯜꯂꯣꯏ, ꯕꯠ 85ꯀꯤ ꯃꯊꯛꯇ ꯑꯣꯏꯔꯒꯗꯤ ꯅꯪ ꯃꯥꯔꯛ ꯃꯌꯥꯝ ꯐꯪꯕ ꯈꯣꯠꯄ ꯀꯩꯅꯣ ꯇꯧꯗꯦ, ꯕꯠ ꯐꯣꯀꯁ ꯇꯨ 85, ꯍꯥꯏꯗꯤ ꯋꯥꯠꯂꯒꯁꯨ ꯌꯥꯝ ꯌꯥꯗꯦꯅꯀꯣ꯫ ꯑꯗꯨꯃꯥꯏꯅ ꯑꯗꯨꯝ ꯂꯤꯃꯤꯠ ꯑꯃ ꯂꯩꯕꯅꯤ, ꯑꯗꯨꯝ ꯆꯦꯛ ꯇꯧꯕꯤꯌꯣ꯫ ꯑꯗꯨꯒ ꯊꯥꯖꯤꯜꯂꯒ ꯑꯗꯨ ꯑꯦꯛꯖꯥꯝ ꯊꯥꯔꯅꯤ, ꯏꯟꯇꯔꯚ꯭ꯌꯨ ꯂꯧꯔꯒ, ꯑꯗꯒꯤ ꯃꯣꯏꯅ ꯃꯦꯛꯁ ꯖꯄꯥꯅꯤꯁ ꯒꯚꯔꯟꯃꯦꯟ ꯁ꯭ꯀꯣꯂꯥꯔꯁꯤꯞꯁꯤ ꯃꯣꯏ ꯔꯤꯀꯃꯦꯟ ꯇꯧꯗꯣꯏꯅꯦꯕ꯫ ꯑꯩꯈꯣꯏ ꯃꯇꯝꯗꯨꯗ ꯑꯗꯨ ꯑꯦꯝꯕꯦꯁꯤꯒ ꯑꯃꯨꯛ ꯈꯦꯠꯅꯩ꯫ ꯑꯩꯅ ꯁꯤ ꯌꯨꯅꯤꯚꯔꯁꯤꯇꯤꯒꯤꯅꯦꯕ꯫ ꯑꯦꯝꯕꯦꯁꯤꯒꯤꯗꯤ ꯑꯦꯝꯕꯦꯁꯤ ꯊꯥꯖꯤꯜꯂꯒ, ꯑꯦꯝꯕꯦꯁꯤꯅ ꯆꯦꯛ ꯇꯧꯔꯒ ꯁꯣꯔꯠ ꯂꯤꯁꯇꯦꯠ ꯊꯣꯔꯛꯑꯅꯤ꯫ ꯑꯗꯩ ꯏꯪꯂꯤꯁꯀꯤ ꯑꯦꯛꯖꯥꯝ ꯑꯃ ꯊꯥꯔꯒ ꯏꯟꯇꯔꯚ꯭ꯌꯨ ꯑꯃ ꯂꯧꯔꯒ ꯈꯜꯂꯛꯇꯣꯏꯅꯦꯕ꯫ ꯑꯗꯨꯒ ꯑꯩꯅ ꯌꯨꯅꯤꯚꯔꯁꯤꯇꯤ ꯃꯇꯝꯗꯨꯗ ꯃꯤ ꯃꯉꯥꯔꯥ ꯑꯦꯔꯥꯎꯟ ꯑꯣꯜ ꯑꯣꯚꯔ ꯋꯥꯔꯜꯒꯤ ꯈꯜꯂꯛꯈꯤꯕꯅꯦꯕꯀꯣ, ꯍꯧꯖꯤꯛꯀꯤ ꯑꯩꯈꯣꯏꯒꯤ ꯇꯣꯍꯣꯀꯨ ꯌꯨꯅꯤꯚꯔꯁꯤꯇꯤꯒꯤ ꯑꯣꯏꯅ꯫ ꯑꯗꯨ ꯈꯜꯂꯦ꯫ ꯑꯗꯨꯒ ꯕꯠ ꯑꯁꯤꯕꯨ ꯐꯪꯈ꯭ꯔꯒꯗꯤ ꯅꯪꯒꯤ ꯏꯚꯟ ꯌꯨꯝꯗꯒꯤ ꯖꯄꯥꯟ ꯆꯠꯄꯒꯤ ꯐ꯭ꯂꯥꯏꯠ ꯇꯤꯀꯦꯠ ꯃꯣꯏꯅ ꯄꯨꯊꯣꯛꯑꯅꯤ꯫ ꯅꯪ ꯊꯥ ꯑꯃꯒꯤ ꯂꯨꯄꯥ ꯂꯥꯈ 1 ꯄ꯭ꯂꯁ ꯑꯗꯨꯃꯥꯏꯅ ꯅꯪꯒꯤ ꯑꯦꯕ꯭ꯔꯤꯊꯤꯡ ꯀꯣꯚꯔ ꯇꯧꯕ ꯌꯥꯕꯀꯣ, ꯅꯪꯒꯤ ꯂꯣꯏꯅ ꯄꯨꯊꯣꯛꯇꯣꯏꯅꯦꯕꯀꯣ꯫ ꯑꯗꯨꯅ ꯄꯩꯁꯥꯁꯤꯗꯤ it will come eventually. The first thing ꯑꯩꯅ ꯍꯥꯏꯅꯤꯡꯉꯤꯗꯤ ꯍꯣꯠꯅꯕ, ꯑꯗꯨꯒ ꯑꯩꯅ ꯄꯥꯝꯕ, that is, ꯍꯥꯏꯗꯤ ꯈꯨꯗꯝ ꯑꯣꯏꯅ ꯑꯩꯉꯣꯟꯗ ꯍꯪꯉꯛꯄ ꯌꯥꯎꯋꯦ, ꯍꯥꯏꯗꯤ ꯁ꯭ꯄꯨꯟ ꯐꯤꯗꯤꯡ ꯈꯛꯇꯗꯤ ꯌꯥꯔꯣꯏꯕ, ꯑꯩꯉꯣꯟꯗ ꯏꯚꯟ ꯏꯕꯤꯔꯛꯎ ꯍꯥꯏꯕ ꯌꯥꯎꯕ ꯌꯥꯎꯋꯦꯕ꯫ That is not how it works. ꯍꯥꯏꯗꯤ ꯑꯩꯒꯤ ꯏꯁꯥꯅ ꯈꯔ ꯍꯣꯠꯅꯕ ꯇꯉꯥꯏ ꯐꯗꯦ꯫ ꯑꯁꯤ ꯄ꯭ꯔꯣꯁꯦꯁ ꯌꯥꯝ ꯁꯥꯡꯉꯤ, ꯑꯩ ꯇꯜꯂꯦ, ꯇꯣꯛꯊꯣꯛꯑꯒꯦ ꯍꯥꯏꯔꯒꯗꯤ ꯑꯗꯨꯝ ꯑꯩꯅ ꯉꯝꯗꯕ ꯇꯥꯕꯅꯦ꯫ ꯑꯗꯨꯅ ꯑꯩ ꯉꯁꯥꯏ ꯍꯥꯏꯕꯗꯣ, ꯍꯧꯔꯛꯄꯗ ꯍꯥꯏꯕꯗꯣ, it's not a smooth thing, but it's not very difficult. ꯍꯥꯏꯗꯤ ꯃꯥꯒꯤ ꯈꯤꯇꯪ ꯗꯤꯁꯤꯄ꯭ꯂꯤꯟ ꯂꯩꯅ ꯍꯥꯏꯗꯤ ꯍꯣꯠꯅꯔꯒ ꯃꯥꯅ ꯑꯩꯅ ꯄꯥꯝꯃꯤ ꯑꯗꯨꯝ ꯇꯧꯕ ꯃꯇꯝꯗ everything can be achievable ꯍꯥꯏꯁꯦ꯫ It's not about luck ꯈꯛꯇ ꯅꯠꯇꯦꯕ꯫ ꯍꯣꯠꯅꯗ꯭ꯔꯒꯗꯤ ꯂꯛ ꯍꯥꯏꯕꯁꯤ ꯅꯦꯚꯔ ꯋꯥꯔꯛ꯫ ꯑꯗꯨꯅ ꯈ꯭ꯋꯥꯏ ꯃꯔꯨꯁꯦ ꯍꯣꯠꯅꯕ, ꯑꯗꯨꯒ ꯒꯤꯞ ꯑꯞ ꯇꯧꯗꯕ ꯍꯥꯏꯗꯣ꯫ ꯁꯣ ꯂꯣꯡ ꯄ꯭ꯔꯣꯁꯦꯁ, ꯑꯩꯅ ꯀꯩꯒꯨꯝꯕ ꯊꯥꯖꯤꯟꯕꯁꯤ, ꯑꯁ, ꯑꯁꯤꯗꯤ ꯄ꯭ꯔꯣꯁꯦꯁ ꯑꯃꯨꯛ ꯃꯣꯏꯗ ꯗꯣꯀꯨꯃꯦꯟ ꯊꯥꯕ ꯈꯣꯠꯄ ꯌꯥꯝ ꯁꯥꯡꯉꯦ ꯈꯜꯂꯝꯃꯒꯗꯤ ꯑꯗꯨꯅ ꯋꯥꯏ ꯈꯜꯂꯝꯃꯒꯗꯤ ꯑꯩ ꯍꯧꯖꯤꯛ ꯉꯁꯤꯒꯤꯁꯦ ꯌꯧꯔꯔꯣꯏꯕ꯫ ꯌꯧꯔꯔꯣꯏꯕ꯫ ꯑꯩ ꯑꯗꯨꯝ ꯃꯅꯤꯄꯨꯔꯗ ꯑꯣꯔ ꯏꯟꯗꯤꯌꯥꯗ ꯍꯥꯏꯗꯤ ꯀꯣꯂꯦꯖ ꯑꯃꯗ ꯇꯝꯃꯝꯕ ꯑꯣꯔ ꯍꯥꯏꯗꯤ ꯐꯠꯇꯦ ꯍꯥꯏꯕ ꯅꯠꯇꯕ, ꯑꯩꯅ ꯍꯥꯏꯅꯤꯡꯉꯤꯗꯤ ꯑꯩꯅ ꯖꯄꯥꯟꯗ ꯌꯧꯕ ꯉꯝꯃꯤꯁꯦ ꯉꯝꯃꯝꯃꯣꯏꯕ꯫ ꯃꯥꯅꯦ꯫ ꯑꯗꯨꯒ ꯖꯄꯥꯟꯒꯤ ꯃꯇꯥꯡꯁꯤꯗ ꯀꯨꯏꯅ ꯁꯥꯡꯅ ꯍꯧꯖꯤꯛꯁꯦ ꯖꯄꯥꯟꯗ ꯂꯩꯔꯛꯑꯕꯅꯤꯅ, ꯖꯄꯥꯟꯒꯤ ꯑꯣꯏꯕ ꯑꯩꯈꯣꯏꯅ ꯁꯨꯝ ꯇꯥꯖꯕꯗ ꯃꯇꯝ ꯌꯥꯝ ꯆꯞ ꯆꯥꯅ ꯆꯠꯄ, ꯍꯥꯏꯗꯤ ꯃꯇꯝꯁꯦ ꯁꯣꯏꯗꯕ, ꯑꯗꯨꯒꯨꯝꯕꯁꯨ ꯃꯌꯥꯝ ꯇꯥꯏ꯫ ꯑꯗꯨꯅ ꯃꯈꯣꯏꯗꯒꯤ ꯇꯝꯖꯕ ꯌꯥꯕ ꯑꯩꯈꯣꯏꯒꯤ ꯃꯅꯤꯄꯨꯔꯁꯤꯗꯁꯨ ꯁꯤꯒꯨꯝꯕ ꯃꯈꯣꯏꯗ ꯆꯠꯅꯍꯧꯕ ꯁꯤꯁꯇꯦꯝꯁꯤꯃ ꯇꯧꯔꯒꯗꯤ, ꯅꯠꯇ꯭ꯔꯒ ꯂꯩꯔꯤꯕ ꯃꯤꯌꯥꯝꯁꯤꯗ ꯁꯤꯒꯨꯝꯕ ꯋꯥꯈꯜꯂꯣꯟꯁꯦ ꯆꯦꯜꯂꯒꯗꯤ ꯈꯔ ꯃꯈꯩꯗꯤ ꯗꯦꯕꯂꯞ ꯑꯣꯏꯕ ꯑꯣꯏꯒꯅꯤ ꯀꯥꯏ ꯈꯟꯕ ꯂꯩꯔꯒꯗꯤ ꯈꯔ ꯁꯤꯌꯔ ꯇꯧꯕꯤꯔꯝꯃꯨ꯫ ꯌꯦꯁ, ꯑꯗꯣ ꯑꯩꯁꯨ ꯍꯥꯏꯅꯤꯡꯉꯦ, ꯍꯥꯏꯗꯤ ꯑꯩꯈꯣꯏ ꯃꯅꯤꯄꯨꯔ ꯃꯤ ꯈꯨꯗꯤꯡꯃꯛꯁꯦ ꯖꯄꯥꯟꯗ ꯊꯥꯕ꯫ ꯍꯥꯏꯗꯤ ꯐꯨꯔ ꯇꯥꯜꯂꯛꯇꯧ ꯃꯥꯜꯂꯦ꯫ ꯖꯄꯥꯟ ꯊꯥꯔꯒꯀꯣ, ꯃꯇꯝ ꯈꯔ ꯊꯝꯃꯒꯀꯣ, ꯑꯗꯩ ꯃꯅꯤꯄꯨꯔꯁꯦ ꯆꯦꯟꯖ ꯂꯥꯛꯀꯅꯦꯕ꯫ ꯍꯥꯏꯗꯤ, ꯍꯣꯏ, ꯍꯣꯏ꯫ ꯃꯅꯤꯄꯨꯔ ꯃꯤ ꯐꯠꯇꯦ ꯍꯥꯏꯕ ꯈꯣꯠꯄ ꯍꯥꯏꯕ ꯅꯠꯇꯕ, ꯅꯠꯇꯕ꯫ ꯖꯁ ꯑꯩꯈꯣꯏꯗꯤ ꯃꯇꯝꯁꯦ ꯆꯥꯡ ꯅꯥꯏꯗꯕ ꯑꯃꯁꯨ ꯌꯥꯝ ꯇꯧꯋꯦꯕ꯫ ꯐꯪꯁꯟ ꯑꯃ ꯇꯧꯅꯤꯕꯨ ꯍꯥꯏꯔꯣ, ꯄ꯭ꯔꯣꯒ꯭ꯔꯥꯝ ꯑꯃ ꯇꯧꯅꯤꯕꯨ ꯍꯥꯏꯔꯣ, ꯄꯨꯡꯁꯦ 1 ꯍꯥꯏꯕꯁꯦ 1:30ꯗ ꯈꯔ ꯌꯧꯔꯛꯄꯒꯨꯝꯕ꯫ ꯑꯗꯨꯝ ꯍꯣꯏ, ꯃꯩꯇꯩ ꯄꯨꯡ ꯍꯥꯏꯅꯩꯗ꯫ ꯅꯣꯡ ꯐꯥꯗꯣꯛꯀꯤ ꯃꯥꯒꯤ ꯄ꯭ꯔꯣꯕ꯭ꯂꯦꯝ ꯈꯔ ꯂꯩꯕꯗꯨꯅ ꯑꯣꯏꯕ ꯅꯠꯇꯕ, ꯑꯁ, ꯌꯥꯒꯤꯅꯤ ꯀꯥꯏꯅ ꯁꯨꯝ ꯈꯟꯕ ꯑꯃ ꯂꯩꯌꯦꯕ꯫ ꯑꯗꯨꯅ ꯑꯩꯅ ꯖꯄꯥꯟꯗ ꯆꯠꯍꯟꯅꯤꯡꯉꯤ ꯃꯔꯝꯁꯤꯁꯨ ꯍꯥꯏꯅꯤꯡꯉꯤꯗꯤ ꯃꯇꯝ ꯈꯛꯇ, ꯃꯇꯝꯁꯦ ꯏꯝꯄꯣꯔꯇꯦꯟ ꯑꯣꯏꯔꯒ, ꯃꯇꯝ ꯈꯛꯇ ꯅꯠꯇꯕꯤꯗ ꯍꯣꯏ, ꯍꯣꯏ꯫ ꯃꯣꯏꯒꯤ how the civic sense. ꯃꯥꯅꯦ꯫ Civic sense is, discipline is very, very important ꯍꯥꯏꯕ꯫ ꯍꯥꯏꯗꯤ, ꯑꯗꯨꯒ ꯑꯩꯈꯣꯏꯒꯤ ꯏꯟꯗꯤꯌꯥꯗ ꯁꯤꯚꯤꯛ ꯁꯦꯟꯁꯁꯦ ꯈꯤꯇꯪ, ꯏꯚꯟ ꯑꯩꯁꯨ ꯌꯥꯝ ꯇꯧꯔꯝꯕꯁꯨ ꯌꯥꯏ, ꯍꯥꯏꯗꯤ ꯈꯤꯇꯪ ꯅꯦꯝꯃꯦꯕꯀꯣ꯫ ꯍꯥꯏꯗꯤ ꯈꯨꯗꯝ ꯑꯣꯏꯅ ꯑꯩꯒꯤ ꯁꯔꯥꯎꯟꯗꯤꯡ ꯑꯣꯔ ꯀꯩꯅꯣ ꯇꯧꯕ ꯃꯇꯝꯗ ꯑꯩꯅ ꯃꯥꯅ ꯀꯩ, ꯈꯨꯗꯝ ꯄꯣꯠ ꯑꯃ ꯆꯥꯔꯒ ꯄꯥꯏꯔꯒ ꯑꯩꯈꯣꯏ ꯂꯪꯊꯣꯛꯄꯒꯤ ꯀꯜꯆꯔꯁꯤ ꯂꯩꯌꯦꯕ꯫ ꯑꯉꯥꯡ ꯑꯣꯏꯔꯁꯨ ꯈꯪꯗꯕꯩꯅꯦ, ꯇꯝꯕꯤꯗꯕꯩ꯫ ꯍꯥꯏꯗꯤ ꯈꯨꯗꯝ ꯑꯣꯏꯅ ꯑꯆꯥꯄꯣꯠ ꯑꯃ ꯁꯦꯒꯥꯏꯔꯅꯦ, ꯆꯥꯛ ꯂꯪꯊꯣꯛꯑꯝꯃꯅꯤ꯫ ꯕꯠ ꯖꯄꯥꯟꯗ ꯉꯁꯤ ꯐꯥꯎꯕ ꯆꯍꯤ 7 ꯂꯩꯔꯛꯄꯗ ꯑꯩ ꯅꯣꯡꯃꯇ ꯂꯝꯕꯤꯗ ꯑꯆꯥꯄꯣꯠ ꯃꯀꯨ ꯇꯥꯕ ꯊꯦꯡꯅꯗ꯭ꯔꯤꯕ꯫ ꯍꯣꯏ꯫ ꯕꯠ ꯀꯃꯥꯏꯅ ꯇꯧꯔꯛꯈꯤ ꯍꯥꯏꯕ ꯃꯇꯝꯗ ꯃꯣꯏ ꯑꯉꯥꯡ ꯑꯣꯏꯔꯤꯉꯩ ꯑꯩ ꯁ꯭ꯀꯨꯜ, ꯄ꯭ꯔꯤ ꯅꯔꯁꯔꯤ ꯑꯣꯔ ꯁ꯭ꯀꯨꯜ ꯆꯠꯂꯦꯕꯀꯣ꯫ ꯃꯣꯏꯗ ꯂꯥꯏꯔꯤꯛ ꯇꯥꯛꯄꯤꯕꯁꯦ ABC ꯇꯥꯛꯄꯤꯗꯦꯕ꯫ ꯃꯣꯏ ꯇꯥꯛꯄꯤꯔꯤꯁꯤ how to, ꯍꯥꯏꯗꯤ ꯁ꯭ꯀꯨꯜꯗ ꯑꯉꯥꯡꯁꯤꯡꯁꯦ ꯂꯥꯛꯑꯅꯤ, ꯂꯥꯏꯔꯤꯛ ꯇꯥꯛꯑꯣꯏ꯫ ꯃꯣꯏ ꯇꯥꯛꯇꯣꯏꯁꯤ ꯈꯨꯗꯝ ꯑꯣꯏꯅ ꯀ꯭ꯂꯤꯟ ꯇꯧꯕꯁꯦ꯫ ꯍꯥꯏꯗꯤ ꯃꯁꯥꯅ ꯀ꯭ꯂꯤꯟ ꯇꯧꯕ, ꯃꯁꯥꯅ ꯆꯥꯕ ꯆꯥꯛꯈꯨꯝ ꯃꯁꯥꯅ ꯁꯦꯡꯍꯟꯕ꯫ ꯑꯣꯀꯦ꯫ ꯃꯁꯥꯒꯤ ꯐꯃꯨꯡ ꯃꯁꯥꯅ ꯊꯥꯍꯟꯕ꯫ ꯑꯩꯅ ꯁꯤꯗ ꯆꯥꯟꯁ, ꯑꯁꯤꯒꯤ ꯈꯨꯗꯣꯡꯆꯥꯕ ꯂꯧꯔꯁꯨ ꯍꯥꯏꯅꯤꯡꯕꯗꯤ, ꯍꯥꯏꯕꯤꯌꯨ꯫ ꯑꯩꯈꯣꯏ ꯃꯅꯤꯄꯨꯔꯗ ꯑꯩꯅ ꯊꯦꯡꯅꯕꯗ, ꯑꯩꯈꯣꯏ ꯏꯚꯟ ꯌꯨꯝꯐꯥꯎ ꯑꯗꯩꯗꯤ ꯊꯦꯡꯅꯕꯁꯦ, ꯅꯨꯄꯥ ꯃꯆꯥ ꯑꯣꯏꯔꯁꯨ ꯅꯨꯄꯤ ꯃꯆꯥ ꯑꯣꯏꯔꯒꯁꯨ, ꯅꯨꯄꯥ ꯃꯆꯥꯅ ꯆꯥꯕꯁꯦ, "ꯑꯁ, ꯅꯆꯦꯅ ꯁꯦꯡꯍꯜꯂꯣ"꯫ ꯍꯥꯏꯗꯤ, ꯌꯥꯝ ꯑꯄꯤꯛꯄ ꯑꯣꯏꯔꯒꯅ that is different thing, ꯉꯝꯗꯕ ꯈꯨꯠ, ꯍꯛꯆꯥꯡ ꯉꯝꯗꯕ ꯈꯣꯠꯄ, that is different thing. But ꯉꯝꯕ ꯑꯣꯏꯔꯒꯗꯤꯀꯣ, ꯅꯆꯦ, ꯃꯃꯥꯈꯣꯏ, ꯑꯗꯩ ꯑꯇꯩꯅ ꯇꯧꯍꯟꯕ ꯍꯥꯏꯕꯁꯦ, it should be stop, stop ꯇꯧꯕ꯫ ꯍꯥꯏꯗꯤ, ꯏꯁꯥꯅ ꯆꯥꯕ ꯆꯥꯛꯈꯨꯝ ꯏꯁꯥꯅ ꯁꯦꯡꯕ꯫ ꯃꯥꯅꯦ꯫ ꯑꯗꯒꯤ ꯇꯨꯝꯕ ꯍꯧꯔꯅꯤ, ꯐꯃꯨꯡ ꯏꯁꯥꯅ ꯊꯥꯕ꯫ ꯃꯥꯅꯦ꯫ ꯑꯁꯤꯗ ꯅꯨꯄꯥ ꯅꯨꯄꯤ ꯑꯗꯨ ꯍꯥꯏꯕ ꯀꯩꯝꯇ ꯈꯦꯠꯅꯕ ꯂꯩꯇꯦ꯫ ꯑꯁꯤꯒꯨꯝꯕ ꯇꯝꯕꯁꯤ ꯌꯥꯝ ꯚꯦꯔꯤ ꯏꯝꯄꯣꯔꯇꯦꯟꯅꯦꯕꯀꯣ꯫ ꯑꯆꯨꯝꯕꯃꯛꯅꯦ꯫ ꯑꯗꯨꯒ ꯑꯁꯤꯒꯨꯝꯕ ꯑꯃ ꯇꯧꯍꯟꯅꯤꯡꯉꯦ꯫ ꯑꯗꯨꯒ ꯑꯉꯥꯡꯗ, ꯍꯥꯏꯗꯤ ꯑꯩ ꯉꯁꯥꯏ ꯍꯥꯏꯕꯗꯣ, "ꯅꯆꯦ ꯑꯗꯨꯃ ꯇꯧꯕꯤꯌꯨ", ꯍꯥꯏꯗꯤ ꯃꯥꯅꯦ, ꯃꯥꯅꯦ꯫ ꯑꯗꯨꯃ, ꯍꯥꯏꯗꯤ ꯍꯣꯏ, ꯃꯗꯨꯗꯒꯤ ꯑꯗꯨꯝ ꯑꯥꯔꯂꯤ ꯑꯦꯖꯇꯨꯗꯒꯤ ꯍꯧꯔꯒ, ꯑꯣ, ꯀꯣꯟ ꯐꯦꯡꯕ, ꯆꯒꯨꯝ ꯁꯦꯡꯕ ꯍꯥꯏꯕꯁꯤ ꯅꯨꯄꯤꯒꯤ ꯑꯣꯏꯔ ꯃꯥꯜꯂꯦ ꯍꯥꯏꯗꯅ ꯑꯉꯥꯡꯗꯨꯗ ꯑꯗꯨꯝ ꯃꯉꯣꯟꯗ ꯅꯦꯒꯦꯇꯤꯞ ꯀꯩꯅꯣꯝꯃ ꯂꯥꯛꯈꯤꯕꯗꯣ, ꯑꯗꯨꯗꯨꯅ ꯑꯗꯨꯝ ꯍꯌꯦꯡ ꯆꯥꯎꯔꯐꯥꯎ ꯃꯥꯒꯤ, ꯀꯩ ꯍꯥꯏꯇꯥꯔꯦ, ꯕꯦꯇꯔ ꯍꯥꯐꯇꯨ ꯂꯥꯛꯑ ꯐꯥꯎꯕꯗ ꯅꯨꯄꯤꯗꯤ ꯆꯥꯛꯈꯨꯝꯗ ꯂꯩꯒꯗꯕꯅꯤ, ꯑꯩ ꯆꯥ ꯂꯣꯟꯕ ꯌꯥꯗꯦ, ꯑꯩ ꯆꯥꯛ ꯊꯣꯡꯕ ꯌꯥꯗꯦ ꯀꯥꯏꯅ ꯂꯩꯊꯣꯛꯈ꯭ꯔꯒꯗꯤ, ꯑꯗꯨꯗꯩꯗꯨꯅ ꯅꯨꯄꯤꯗꯨꯅ ꯀꯩ ꯍꯥꯏꯇꯥꯔꯦ, ꯃꯥꯁꯨ ꯃꯄꯥꯟ ꯊꯣꯛꯑꯒ ꯊꯕꯛ ꯇꯧꯔꯛꯄ ꯃꯤ ꯑꯃ ꯑꯣꯏꯔꯛꯑꯒꯗꯤ ꯃꯗꯨꯗ ꯌꯥꯝ ꯆꯥꯎꯕ ꯅꯨꯡꯉꯥꯏꯇꯕ ꯑꯃ ꯂꯥꯛꯇꯣꯏꯅꯦ꯫ ꯑꯗꯨꯗꯨꯅ ꯑꯅꯤꯃꯛꯁꯦ ꯀꯩ ꯍꯥꯏꯇꯥꯔꯦ, ꯍꯣꯏ, ꯃꯇꯦꯡ ꯄꯥꯡꯅꯕ, ꯄꯥꯡꯅꯕꯁꯤꯗꯤ ꯑꯃꯅ ꯉꯝꯃꯀꯥꯟꯗ ꯑꯃꯅ ꯄꯥꯡꯕ, ꯑꯃꯅ, ꯃꯥꯅꯦ, I think that's very important. ꯍꯣꯏ, ꯍꯣꯏ, ꯍꯣꯏ꯫ ꯅꯆꯦ, ꯅꯆꯦ, ꯀꯣꯟ ꯐꯦꯡꯉꯤꯉꯩꯁꯤꯗ ꯅꯪꯅ ꯆꯥꯝꯖꯜꯂꯛꯎ꯫ ꯑꯗꯨꯃꯥꯏꯅ ꯇꯧꯔꯒꯗꯤ ꯏꯀ꯭ꯋꯦꯜ ꯀꯩꯅꯣꯝꯃ ꯂꯥꯛꯄꯅꯦꯅ ꯈꯟꯖꯩꯀꯣ꯫ ꯍꯣꯏ, ꯁꯤꯃꯁꯨ ꯍꯥꯏꯕꯤꯔꯛꯄꯁꯦ ꯌꯥꯝ ꯊꯥꯒꯠꯆꯅꯤꯡꯉꯤ꯫ ꯑꯗꯨꯒ ꯑꯍꯨꯝꯁꯨꯕ, ꯑꯗꯨꯃꯥꯏꯅ ꯑꯃ ꯂꯩꯔꯦ꯫ ꯑꯗꯨꯒ ꯃꯣꯏꯒꯤ ꯄꯣꯂꯥꯏꯠ ꯑꯣꯏꯕꯁꯦ꯫ ꯄꯣꯂꯥꯏꯠ ꯑꯣꯏꯕꯁꯤ ꯁꯦꯡꯅ ꯑꯩꯈꯣꯏꯒꯤ ꯃꯅꯤꯄꯨꯔꯁꯦ ꯑꯩꯈꯣꯏ ꯍꯥꯏꯅꯩ, ꯃꯩꯇꯩ, ꯑꯩꯈꯣꯏꯒꯤ ꯃꯅꯤꯄꯨꯔꯁꯦ ꯊꯛꯁꯤ ꯈꯥꯁꯤ ꯌꯥꯝ ꯐꯩꯅ ꯍꯥꯏꯔꯝꯃꯤꯀꯣ, but I think during the some yearsꯁꯤ ꯈꯔ ꯆꯦꯟꯖ ꯂꯥꯛꯄ ꯃꯥꯜꯂꯦꯀꯣ꯫ ꯑꯗꯨꯝ ꯃꯔꯝꯗꯤ ꯑꯗꯨꯝ, I don't know ꯃꯔꯝ ꯑꯗꯨ ꯈꯤꯇꯪ ꯇꯧꯍꯟꯅꯤꯡꯕ, ꯄꯣꯂꯥꯏꯠ ꯑꯣꯏꯕ, ꯑꯗꯒꯤ ꯀꯥꯏꯟ ꯑꯣꯏꯕꯁꯦ is very, very important. ꯑꯆꯨꯝꯕꯃꯛ꯫ ꯃꯤ ꯑꯃ, ꯍꯥꯏꯗꯤ, ꯈꯨꯗꯝ ꯑꯣꯏꯅ, ꯑꯁꯤꯗ ꯋꯥꯈꯜ ꯅꯨꯡꯉꯥꯏꯔꯁꯨ, I don't know what is struggle behind you. ꯃꯥꯅꯦ, ꯃꯥꯅꯦ꯫ You don't know what is, ꯑꯩꯉꯣꯟꯗ ꯁ꯭ꯇ꯭ꯔꯒꯜ ꯃꯌꯥꯝ ꯊꯣꯛꯄ ꯌꯥꯏꯕ꯫ ꯑꯩꯅ ꯈꯪꯗꯦꯅꯀꯣ꯫ ꯎꯕ ꯅꯠꯇꯦꯕ꯫ ꯎꯕ ꯅꯠꯇꯦ꯫ ꯑꯗ please be kind to the people, ꯍꯥꯏꯗꯤ ꯑꯇꯣꯞꯄꯗ ꯀꯥꯏꯟ ꯑꯣꯏꯕꯤꯕ꯫ ꯑꯗꯣ, ꯕꯠ ꯖꯄꯥꯟꯒꯤ ꯑꯩꯅ ꯑꯩꯈꯣꯏ ꯇꯝꯖꯅꯤꯡꯉꯥꯏ ꯑꯣꯏꯕꯁꯤ, ꯀ꯭ꯂꯤꯟ ꯑꯣꯏꯕꯁꯤ ꯄꯤꯛꯂꯤꯉꯩ ꯁꯨꯃꯥꯏꯅ ꯑꯁꯤꯒꯨꯝꯕ ꯇꯝꯕꯤꯔꯛꯄꯅꯤꯅꯀꯣ꯫ ꯃꯣꯏꯗ ꯄꯨꯛꯆꯦꯜ ꯁꯦꯡꯕꯁꯤ ꯌꯥꯝ ꯇꯝꯕꯤꯌꯦꯕ꯫ ꯇꯥꯏꯝ, ꯄꯨꯛꯆꯦꯜ ꯁꯦꯡꯕꯁꯦ, ꯃꯣꯏꯒꯤ ꯑꯣꯅꯦꯁ ꯈꯨꯑꯣꯏꯁꯦ ꯌꯥꯝ ꯇꯝꯕꯤꯌꯦ꯫ ꯑꯗꯨꯅ ꯑꯩ ꯈꯨꯗꯝ ꯑꯣꯏꯅ ꯑꯦꯛꯖꯥꯝꯄꯜꯗ ꯑꯩꯒꯤ ꯃꯣꯕꯥꯏꯜꯁꯤ ꯑꯅꯤꯔꯛ ꯁꯨꯔꯦ, ꯑꯗꯩ ꯋꯥꯂꯦꯠ ꯃꯥꯡ, ꯋꯥꯂꯦꯠ ꯇꯥꯍꯧꯕ, ꯇ꯭ꯔꯦꯟꯗ ꯇꯥꯍꯧꯕ, ꯑꯗꯨꯝ ꯐꯪꯉꯦꯕ ꯉꯁꯤ ꯐꯥꯎꯕ꯫ ꯍꯥꯏꯗꯤ ꯃꯣꯏꯒꯤ ꯄꯨꯛꯆꯦꯜ ꯈꯨꯁꯦꯡꯁꯦ, ꯄꯣꯠ ꯍꯨꯔꯥꯟꯅꯗꯕ, that is also very, very important. ꯑꯗꯨꯅ ꯑꯁꯤꯒꯨꯝꯕꯁꯤ ꯂꯩꯕꯁꯤꯅ ꯖꯄꯥꯟꯁꯤ ꯌꯥꯝ ꯆꯥꯎꯈꯠꯄ, ꯀ꯭ꯂꯤꯟ ꯂꯩꯕꯥꯛ ꯑꯃ ꯑꯣꯏꯔꯤꯅꯤ꯫ ꯑꯣꯏꯔꯤꯅꯦꯕ꯫ ꯑꯗꯨꯒ ꯋꯥꯈꯜꯁꯨ, ꯑꯗꯨꯒ ꯑꯩꯅ ꯍꯥꯏꯖꯅꯤꯡꯕ ꯑꯃꯒ, ꯍꯥꯏꯕꯤꯌꯨ, ꯍꯥꯏꯕꯤꯌꯨ꯫ ꯋꯥꯈꯜꯁꯦ ꯈꯤꯇꯪ ꯕ꯭ꯔꯣꯗꯟ ꯑꯣꯏꯕꯤꯕ ꯍꯥꯏꯇꯥꯔꯦ꯫ ꯈꯨꯗꯝ ꯑꯣꯏꯅ, ꯑꯗꯨꯝ ꯑꯩꯅꯁꯨ ꯍꯥꯏꯕ, ꯅꯦꯔꯣ, ꯋꯥꯈꯜ ꯅꯦꯔꯣ ꯑꯣꯏꯔꯒꯗꯤ ꯑꯩꯅ ꯈꯟꯕ ꯈꯛ ꯆꯨꯝꯃꯦ ꯈꯟꯕꯁꯦ, that is, ꯍꯥꯏꯗꯤ, ꯁꯤꯃꯁꯨ ꯐꯠꯇꯕ ꯑꯃ ꯍꯥꯏꯔꯒꯗꯤ, ꯈꯨꯗꯝ ꯃꯤ ꯑꯃꯒꯤ ꯄꯔꯁꯄꯦꯛꯇꯤꯞ, ꯃꯤ ꯑꯩꯅ ꯈꯪꯗꯕ, ꯈꯪꯕ, ꯈꯪꯗꯕ, ꯑꯩꯅ ꯈꯪꯕ ꯃꯌꯥꯝ ꯂꯩꯔꯤꯅꯦꯕ꯫ ꯃꯤ ꯑꯃ ꯑꯃꯒ ꯂꯣꯏ ꯄꯔꯐꯦꯛ ꯅꯠꯇꯦ, ꯕꯠ ꯈꯪꯅꯗꯕ ꯂꯣꯏ ꯁꯤꯌꯥꯔ ꯇꯧꯅꯗꯣꯏꯅꯦꯕꯀꯣ꯫ ꯑꯗꯨꯀꯥꯟꯗ ꯑꯗꯨꯝ ꯑꯩꯅ ꯈꯪꯕ ꯈꯛꯇ ꯆꯨꯝꯃꯦꯅ ꯈꯜꯂꯒꯗꯤ, this is not how society works ꯍꯥꯏꯕꯗꯣ꯫ ꯑꯃꯅ ꯑꯃ, ꯁꯣꯁꯥꯏꯇꯤ is like ꯒꯦꯂꯦꯛꯁꯤꯒꯨꯝ ꯖꯥꯠꯅꯤꯗ, ꯑꯃꯅ ꯑꯃ ꯏꯟꯇꯔꯦꯛꯁꯟ ꯇꯧꯅꯔꯒ, ꯑꯃꯗꯨꯗ ꯒ꯭ꯌꯥꯁ ꯈꯔ ꯄꯤꯔꯒ ꯃꯥꯅ ꯑꯃꯨꯛ, that is how it works ꯁꯣꯁꯥꯏꯇꯤꯗꯁꯨ꯫ ꯑꯗꯨꯃꯥꯏꯅ ꯑꯗꯨꯝꯕ ꯇꯧꯍꯟꯅꯤꯡꯉꯦ꯫ ꯍꯥꯏꯗꯤ, ꯅꯦꯔꯣ ꯃꯥꯏꯟꯗꯦꯗ ꯈꯤꯇꯪ ꯑꯣꯏꯗꯕꯤꯗ ꯕ꯭ꯔꯣꯗ ꯃꯥꯏꯟꯗꯦꯗ ꯑꯣꯏꯔꯒꯀꯣ꯫ ꯑꯗꯨꯗ ꯑꯩꯅ ꯂꯥꯛꯅꯤꯡꯉꯤꯗꯤ, everyone should love astronomyꯁꯦ꯫ ꯁꯤꯒꯤ ꯂꯥꯛꯅꯤꯡꯉꯦꯕ꯫ ꯍꯣꯏ, ꯍꯣꯏ꯫ ꯍꯥꯏꯗꯤ ꯑꯦꯁꯇ꯭ꯔꯣꯅꯣꯃꯤꯁꯦ, ꯀꯩꯅꯣ, ꯑꯩꯅ, ꯂꯥꯏꯛ, ꯁꯥꯏꯟꯇꯤꯁ ꯑꯣꯏꯕ ꯑꯣꯏꯗꯕ, that is different thing. Please keep it, ꯍꯥꯏꯗꯤ ꯁꯥꯏꯗꯇ ꯊꯝꯃꯁꯦꯕꯀꯣ꯫ ꯁꯥꯏꯟꯇꯤꯁ ꯑꯣꯏꯗ꯭ꯔꯁꯨ ꯌꯥꯏꯕ꯫ ꯑꯗꯩ ꯅꯪ ꯃꯥꯁ ꯀꯝꯃꯨꯅꯤꯀꯦꯁꯟ ꯑꯣꯔ ꯃꯦꯗꯤꯌꯥꯗ ꯂꯩꯔꯒꯁꯨ, you should love astronomy. ꯃꯥꯅꯦ, ꯃꯥꯅꯦ꯫ ꯃꯔꯝꯗꯤ ꯀꯩꯒꯤꯅꯣ ꯍꯥꯏꯕ ꯃꯇꯝꯗ, astronomy makes us humbling. ꯑꯩꯈꯣꯏꯗ ꯌꯥꯝ ꯍꯝꯕꯜ ꯑꯣꯏꯍꯜꯂꯦꯕ꯫ ꯀꯩꯒꯤꯅꯣ ꯍꯥꯏꯕ ꯃꯇꯝꯗ, when we look from the outside ꯌꯦꯡꯉꯛꯄ ꯃꯇꯝꯗꯀꯣ, ꯑꯩꯈꯣꯏ ꯄ꯭ꯔꯤꯊꯤꯕꯤꯁꯦ very pale blue dot ꯍꯥꯏꯅꯀꯣ, ꯌꯥꯝꯅ ꯗꯣꯠ ꯃꯆꯥ ꯑꯃꯅꯦꯕ꯫ And this is not, ꯑꯩꯈꯣꯏ ꯄ꯭ꯔꯤꯊꯤꯕꯤꯁꯦ ꯌꯥꯝ ꯁꯤꯒꯅꯤꯐꯤꯀꯦꯟ ꯑꯣꯏꯕꯁꯨ ꯅꯠꯇꯦꯕ, ꯑꯩꯈꯣꯏꯒꯤ ꯁꯣꯂꯥꯔ ꯁꯤꯁꯇꯦꯝꯁꯦ ꯌꯥꯝ ꯌꯨꯅꯤꯛ ꯑꯣꯏꯕꯁꯨ ꯅꯠꯇꯦꯕ꯫ But we are unique. ꯍꯥꯏꯗꯤ ꯀꯩꯅꯣ ꯃꯇꯝꯗ, this is the only planet we can live. ꯑꯩꯈꯣꯏꯅ ꯈꯛꯇ ꯂꯩꯕ ꯌꯥꯕ ꯄ꯭ꯂꯥꯅꯦꯠ꯫ ꯃꯥꯅꯦ, ꯃꯥꯅꯦ꯫ ꯑꯩꯈꯣꯏꯅ ꯑꯇꯣꯞꯄ ꯄ꯭ꯂꯥꯅꯦꯠꯇ ꯆꯠꯈꯤꯕ ꯌꯥꯏ, ꯑꯀꯣꯏꯕ ꯑꯣꯏꯅ, but survive ꯇꯧꯕꯗꯤ not possible in the near future. ꯑꯗꯨꯅ ꯑꯩꯈꯣꯏ ꯄ꯭ꯂꯥꯅꯦꯠꯁꯤ ꯃꯃꯥꯡꯗꯗꯤ we are done, ꯍꯥꯏꯗꯤ ꯂꯣꯏꯔꯦꯅꯀꯣ꯫ ꯑꯗꯨꯅ ꯍꯥꯏꯅꯤꯡꯉꯤꯗꯤ, ꯌꯦꯡꯕ ꯃꯇꯝꯗ, this is the only planet where we can survive. ꯑꯩꯈꯣꯏ ꯑꯁꯤꯗ ꯑꯩꯈꯣꯏꯅ ꯍꯥꯠꯅ ꯁꯨꯅꯔꯤꯕ, ꯍꯦꯇ꯭ꯔꯦꯠ, ꯅꯨꯡꯁꯤꯅꯗ꯭ꯔꯤꯕ, ꯑꯃꯅ ꯑꯃ ꯆꯤꯡꯊꯅꯕ, ꯑꯃꯅ ꯑꯃ, ꯍꯣꯏ, ꯅꯨꯡꯁꯤꯅꯕꯁꯨ ꯃꯌꯥꯝ ꯂꯩ, ꯅꯦꯒꯦꯇꯤꯚ ꯉꯥꯛꯇ ꯍꯥꯏꯕꯗꯤ ꯅꯠꯇꯦ꯫ ꯍꯣꯏ, ꯍꯣꯏ꯫ ꯍꯥꯏꯗꯤ ꯄꯣꯖꯤꯇꯤꯚꯁꯨ ꯃꯌꯥꯝ ꯂꯩꯀꯣ, ꯑꯐꯕ ꯃꯌꯥꯝ, ꯃꯤ ꯑꯐꯕ ꯃꯌꯥꯝ ꯂꯩ꯫ ꯑꯗꯨꯒ ꯑꯩꯅ ꯍꯥꯏꯅꯤꯡꯉꯤꯗꯤ, ꯁꯤꯁꯤꯡꯁꯤ ꯑꯃ, ꯅꯨꯡꯁꯤꯅꯗꯕ, ꯑꯗꯩ ꯍꯦꯇ꯭ꯔꯦꯠ, ꯀꯤꯂꯤꯡ, ꯑꯩꯈꯣꯏ ꯃꯅꯤꯄꯨꯔꯗꯁꯨ ꯅꯨꯡꯁꯤꯅꯔ ꯑꯗꯨꯝ ꯂꯣꯏꯅ ꯍꯤꯡꯃꯤꯟꯅꯕ ꯌꯥꯕ ꯀꯩꯅꯣꯁꯦ, ꯑꯁꯤꯁꯤꯡꯁꯤ ꯑꯣꯏꯅꯦꯅ ꯈꯜꯂꯦ꯫ ꯍꯥꯏꯗꯤ ꯃꯔꯝꯗꯤ ꯀꯩꯅꯣ ꯍꯥꯏꯕ ꯃꯇꯝꯗ, ꯌꯦꯡꯉꯛꯄ ꯃꯇꯝꯗ ꯌꯥꯝ ꯋꯥꯈꯜꯗ ꯕ꯭ꯔꯣꯗ ꯑꯣꯏꯍꯟꯕꯗꯣ, ꯍꯥꯏꯗꯤ ꯍꯣꯏ, ꯍꯣꯏ꯫ ꯌꯥꯝꯅ ꯈꯨꯗꯝ ꯑꯣꯏꯅ ꯑꯦꯔꯣꯄ꯭ꯂꯦꯟ ꯌꯦꯡꯊꯔꯛꯄ ꯃꯇꯝꯗ ꯑꯩꯈꯣꯏꯁꯦ ꯌꯥꯝ, ꯃꯥꯅꯦ꯫ ꯃꯅꯤꯄꯨꯔꯁꯦ ꯑꯩꯈꯣꯏ ꯈꯨꯗꯝ ꯑꯣꯏꯅ ꯑꯩ ꯌꯨꯝ ꯈꯪꯗꯦꯅ꯫ ꯍꯣꯏ, ꯍꯣꯏ꯫ We just see one Manipur. ꯃꯥꯅꯦ꯫ ꯑꯃꯈꯛꯇꯪ ꯑꯣꯏꯅ ꯑꯃꯈꯛꯇꯪ ꯎꯕꯗꯣ꯫ ꯎꯏꯅꯀꯣ꯫ ꯑꯗꯨꯃꯥꯏꯅ, that is what, ꯍꯥꯏꯗꯤ ꯑꯗꯨ, but space ꯌꯦꯡꯉꯛꯄꯗꯤ ꯑꯥꯔꯠꯁꯤꯗꯤ just one point. ꯃꯥꯅꯦ꯫ ꯑꯩꯈꯣꯏ ꯌꯨꯝ ꯀꯥꯏ ꯂꯩꯒꯦ, ꯅꯣꯏ ꯌꯨꯝ ꯀꯩꯝ ꯀꯥꯏꯗ ꯈꯪꯕ ꯂꯩꯒꯦ, ꯀꯩꯝ ꯅꯠꯇꯦꯕ꯫ ꯈꯪꯕ ꯅꯠꯇꯦꯕ꯫ ꯍꯣꯏ꯫ This is the only home we have. ꯍꯣꯏ, ꯍꯣꯏ꯫ ꯑꯗꯨꯅ ꯑꯗꯨꯃꯥꯏꯅ ꯑꯦꯁꯇ꯭ꯔꯣꯅꯣꯃꯤꯁꯤ ꯑꯗꯨꯝ ꯑꯌꯥꯝꯕ ꯑꯩꯅ ꯃꯁꯤꯒꯤ ꯑꯁꯤ ꯈꯨꯗꯣꯡꯆꯥꯕ ꯂꯧꯔꯒ ꯍꯥꯏꯖꯅꯤꯡꯕꯗꯤ, ꯑꯉꯥꯡꯗꯒꯤ ꯍꯧꯔꯒ ꯑꯍꯟ, ꯏꯄꯨꯈꯣꯏ, ꯏꯕꯣꯛꯈꯣꯏ, ꯍꯥꯏꯗꯤ ꯑꯍꯟ ꯑꯣꯏꯔꯤꯐꯥꯎ, ꯍꯥꯏꯗꯤ ꯃꯣꯏꯗ ꯑꯁꯤꯒꯨꯝꯕ, ꯍꯥꯏꯗꯤ ꯑꯁꯤꯒꯨꯝꯕꯒꯤ ꯀꯩꯅꯣ ꯂꯩꯔꯒꯗꯤ ꯃꯤ ꯈꯨꯗꯤꯡꯃꯛ ꯅꯨꯡꯁꯤꯅꯕ ꯍꯦꯟꯒꯠꯄ, ꯑꯗꯩ ꯑꯣꯄꯟ ꯃꯥꯏꯟꯗꯦꯗ ꯑꯣꯏꯕꯁꯦ ꯑꯣꯏꯅꯦꯅ ꯈꯜꯂꯤ꯫ ꯍꯣꯏ, ꯃꯗꯨꯃꯛꯁꯨ ꯌꯥꯝꯅ ꯅꯨꯡꯉꯥꯏꯕ ꯋꯥꯐꯝꯅꯦ꯫ ꯑꯗꯨꯒ ꯑꯩꯈꯣꯏ ꯈꯨꯗꯤꯡꯃꯛꯅ ꯈꯜꯍꯟꯅꯤꯡꯕ, ꯆꯦꯜꯍꯟꯅꯤꯡꯕ ꯍꯥꯏꯇꯥꯔꯦ꯫ ꯑꯃꯁꯨ ꯊꯦꯡꯅꯖꯈꯤ ꯑꯩꯅ, ꯑꯩꯈꯣꯏ ꯁꯣꯁꯤꯌꯦꯜ ꯃꯤꯗꯤꯌꯥꯗ ꯊꯦꯡꯅꯈꯤꯕꯅꯦ꯫ ꯑꯦꯁꯇ꯭ꯔꯣꯅꯣꯠꯀꯤ ꯃꯃꯤꯡꯗꯣ ꯔꯣꯟ ꯒꯔꯟ ꯍꯥꯏꯕ꯫ ꯃꯥꯅ 178 ꯗꯦꯁꯦ, ꯅꯨꯃꯤꯠ 178ꯁꯦ ꯃꯥꯅ ꯏꯟꯇꯔꯅꯦꯁꯅꯦꯜ ꯁ꯭ꯄꯦꯁ ꯁ꯭ꯇꯦꯁꯟꯗ ꯂꯩꯔꯨꯔꯒ, ꯍꯥꯏꯗꯤ ꯁ꯭ꯄꯦꯁꯇꯒꯤ ꯑꯩꯈꯣꯏ ꯄ꯭ꯔꯤꯊꯤꯕꯤꯁꯦ ꯃꯥꯅ ꯎꯈꯤꯕ ꯃꯑꯣꯡꯁꯦ, ꯍꯥꯏꯗꯤ ꯌꯥꯝ ꯍꯧꯖꯤꯛ ꯍꯥꯏꯈꯤꯕꯗꯣ, ꯕ꯭ꯂꯨ ꯗꯣꯠ ꯑꯃ ꯑꯣꯏꯅ ꯎꯈꯤꯕ ꯀ ꯍꯥꯏꯕꯁꯦ, ꯁꯤ ꯍꯜꯂꯛꯑꯀꯥꯟꯗ ꯃꯥꯅ ꯑꯩꯈꯣꯏꯁꯦ, ꯀꯩ ꯍꯥꯏꯇꯥꯔꯦ, ꯑꯩꯈꯣꯏꯅ ꯍꯧꯖꯤꯛ ꯁꯤꯗꯩꯁꯤꯗ ꯂꯝꯒꯤ ꯃꯤꯇꯥꯟꯅꯔꯤꯕ, ꯕꯥꯎꯟꯗꯔꯤꯒꯤ, ꯑꯗꯒꯤ ꯁ꯭ꯇꯦꯠ ꯑꯃꯒ ꯁ꯭ꯇꯦꯠ ꯑꯃꯒꯒꯤ ꯃꯨꯛꯅꯕ ꯇꯧꯔꯤꯕ ꯃꯌꯥꯝ ꯑꯃ, ꯑꯗꯒꯤ ꯁ꯭ꯇꯦꯠꯀꯤꯗ ꯇꯣꯛꯈ꯭ꯔꯣ, ꯑꯩꯈꯣꯏ ꯂꯩꯃꯤꯟꯅꯔꯤꯕ ꯑꯩꯈꯣꯏ ꯏꯆꯤꯜ ꯏꯅꯥꯎ ꯐꯥꯎ ꯈꯪꯅꯔꯤ꯫ ꯂꯝꯒꯤ ꯍꯥꯠꯅꯕ ꯑꯗꯨꯝ ꯇꯧꯔꯤꯕ꯫ ꯑꯗꯣ ꯁꯨꯝꯕ ꯃꯌꯥꯝꯁꯦ ꯀꯩꯝꯇ ꯑꯣꯏꯔꯝꯗꯕꯗꯣ, ꯍꯥꯏꯗꯤ ꯑꯩꯈꯣꯏ ꯄꯨꯝꯅꯃꯛꯁꯦ ꯀꯩ ꯍꯥꯏꯇꯥꯔꯦ, ꯑꯃꯈꯛꯇꯪꯅꯤ ꯍꯥꯏꯕꯗꯣ ꯃꯥꯅ ꯁ꯭ꯄꯦꯁꯇꯨꯗꯒꯤ ꯎꯈꯤꯕ ꯑꯃꯁꯨ ꯑꯩꯅ ꯇꯥꯖꯈꯤ, ꯍꯧꯖꯤꯛꯀꯤꯗꯨꯒ ꯃꯔꯤ ꯂꯩꯅꯅ꯫ ꯍꯣꯏ, ꯃꯁꯤꯃꯛꯁꯦ ꯑꯩꯈꯣꯏ ꯈꯨꯗꯤꯡꯃꯛꯇ ꯁꯤꯒꯤ ꯋꯥꯈꯜꯂꯣꯟꯁꯦ ꯆꯦꯜꯂꯒꯗꯤ ꯑꯩꯈꯣꯏ ꯑꯃꯠꯇꯅꯤ꯫ ꯍꯥꯏꯗꯤ ꯄ꯭ꯔꯤꯊꯤꯕꯤꯁꯦ ꯑꯩꯒꯤ ꯅꯠꯇꯦ, ꯑꯗꯩ ꯔꯣꯅꯥꯜꯗꯣꯒꯤꯁꯨ ꯅꯠꯇꯦ, ꯑꯗꯒꯤ ꯀꯅꯥꯒꯨꯝꯕ ꯑꯃꯒꯤꯁꯨ ꯅꯠꯇꯦꯕ, ꯑꯩꯈꯣꯏ ꯄꯨꯝꯅꯃꯛꯀꯤꯅꯦꯕ꯫ ꯍꯣꯏ, ꯑꯗꯨꯒꯤ ꯋꯥꯈꯜꯂꯣꯟꯁꯤꯗ ꯆꯦꯜꯂꯒꯗꯤ ꯑꯩꯈꯣꯏꯅ ꯃꯤꯇꯥꯟꯅꯔꯤꯕ, ꯂꯝꯒꯤ ꯀꯔꯥꯝꯅꯔꯤꯕꯕꯨ ꯑꯣꯏꯔꯣ, ꯀꯔꯤꯒꯨꯝꯕ ꯈꯔꯒꯤ ꯐꯨꯅꯕ, ꯁꯥꯎꯅꯕ, ꯅꯨꯡꯁꯤꯅꯗꯕ, ꯍꯦꯇ꯭ꯔꯦꯠ ꯃꯌꯥꯝ ꯑꯃ ꯂꯩꯔꯤꯁꯦ ꯈꯔ ꯍꯟꯊꯔꯛꯀꯅꯦꯅ ꯈꯜꯂꯦ꯫ ꯍꯣꯏ, ꯃꯁꯤꯃꯛꯁꯨ ꯑꯩ ꯌꯨꯝꯗꯣ ꯃꯩ ꯊꯥꯔꯗꯤ ꯑꯩ ꯂꯩꯐꯝ ꯂꯩꯔꯣꯏꯗꯣꯏꯅꯦ꯫ ꯄ꯭ꯔꯤꯊꯤꯕꯤꯁꯦ ꯑꯩꯈꯣꯏ ꯃꯥꯡꯍꯜꯂꯗꯤ ꯑꯩꯈꯣꯏ ꯂꯩꯐꯝ ꯂꯩꯔꯣꯏꯗꯣꯏꯅꯦ꯫ ꯍꯣꯏ, ꯑꯗꯨꯅ ꯑꯩꯈꯣꯏ ꯄꯨꯝꯅꯃꯛꯁꯦ ꯅꯨꯡꯁꯤ ꯆꯥꯟꯅꯅ, ꯑꯗꯒꯤ ꯄ꯭ꯔꯤꯊꯤꯕꯤꯁꯤꯕꯨ ꯃꯥꯡꯈꯤꯗꯅꯕ ꯑꯩꯈꯣꯏ ꯄꯨꯟꯅ ꯍꯣꯠꯅꯃꯤꯟꯅꯕꯒꯤ ꯍꯥꯏꯇꯥꯔꯦ, ꯑꯗꯨꯃꯁꯨ ꯌꯥꯝꯅ ꯃꯔꯨ ꯑꯣꯏꯕ ꯑꯃꯅꯤ꯫ ꯑꯗꯨꯒ ꯃꯊꯪꯁꯦ ꯑꯩꯈꯣꯏꯅ ꯀꯩ ꯍꯥꯏꯇꯥꯔꯦ, ꯇꯣꯉꯥꯟ ꯇꯣꯉꯥꯟꯕ ꯉꯁꯥꯏꯒꯤ ꯗꯤꯁꯀꯚꯔꯤ ꯃꯌꯥꯝ ꯑꯃ ꯇꯧꯈ꯭ꯔꯦ꯫ ꯑꯗꯣ ꯍꯟꯗꯛꯀꯤ ꯑꯣꯏꯕ ꯂꯣꯛꯇꯥꯛ ꯄ꯭ꯔꯣꯇꯣ ꯀ꯭ꯂꯁꯇꯔꯒꯤ ꯗꯤꯁꯀꯚꯔꯤꯁꯤꯒꯤ ꯃꯇꯨꯡꯗ ꯀꯔꯤ ꯂꯩꯔꯤ ꯔꯣꯅꯥꯜꯗꯣꯒꯤ ꯇꯧꯒꯗꯕꯁꯦ? ꯍꯥꯏꯕꯤꯌꯨ꯫ ꯑꯩꯁꯦ ꯑꯅꯧꯕ ꯗꯤꯁꯀꯚꯔꯤ ꯑꯃ ꯑꯩ ꯌꯥꯝ ꯀꯨꯏꯅ ꯋꯥꯔꯛ ꯇꯧꯔꯛꯄ ꯑꯃꯗꯤ ꯂꯩ꯫ ꯑꯩ ꯍꯧꯖꯤꯛꯃꯛꯀꯤꯗꯤ ꯄꯟꯖꯈꯤꯔꯣꯏ꯫ ꯍꯥꯏꯗꯤ, that's in the process. ꯍꯥꯏꯗꯤ, ꯑꯁꯤꯁꯨ ꯌꯥꯝ ꯏꯟꯇꯔꯦꯁꯇꯤꯡ ꯑꯣꯏꯕ ꯑꯃꯅꯦ꯫ ꯑꯁꯤꯁꯨ ꯀꯨꯏꯔꯛꯑꯕꯅꯦ, ꯍꯥꯏꯗꯤ, ꯑꯩ ꯋꯥꯔꯛ ꯇꯧꯔꯛꯄꯀꯣ꯫ ꯑꯩꯉꯣꯟꯗ ꯑꯁꯤꯒꯤ ꯋꯥꯔꯛ ꯇꯧꯕ ꯌꯥꯝ ꯅꯨꯡꯉꯥꯏꯕ ꯑꯃ ꯍꯥꯏꯔꯒꯗꯤ, ꯑꯩꯉꯣꯟꯗ ꯇꯨꯝꯕ ꯆꯥꯕ ꯈꯪꯗꯕꯤꯗꯀꯣ, ꯑꯩ ꯆꯥꯕ ꯀꯥꯎꯕ ꯌꯥꯎꯈꯤꯕꯀꯣ꯫ ꯑꯩ ꯌꯥꯝꯅ ꯑꯁꯤꯅ ꯅꯨꯡꯉꯥꯏꯕ ꯍꯥꯏꯔꯒꯗꯤ ꯑꯅꯧꯕ, ꯌꯥꯝꯅ ꯍꯥꯟꯅ ꯈꯪꯅꯗꯕ ꯑꯃ ꯑꯩꯅ ꯐꯪꯕ ꯍꯥꯏꯇꯥꯔꯦ꯫ ꯃꯥꯒꯤ ꯔꯤꯖꯜ ꯍꯥꯏꯇꯥꯔꯦꯀꯣ꯫ ꯑꯁꯤꯁꯤ ꯈꯪꯉꯒꯗꯤ ꯑꯩꯈꯣꯏꯅ ꯈꯪꯉꯝꯗꯕ ꯄꯣꯠ ꯈꯔ ꯈꯪꯉꯛꯀꯗꯕ꯫ ꯑꯩ ꯍꯧꯖꯤꯛꯃꯛꯀꯤꯗꯤ ꯑꯗꯨꯃꯛ ꯄꯟꯖꯈꯤꯔꯣꯏ, ꯕꯠ ꯑꯗꯨ ꯇꯧꯕꯗ ꯑꯩꯉꯣꯟꯗ ꯌꯥꯝꯅ ꯑꯩ ꯆꯥꯛ ꯃꯥꯏ ꯄꯥꯛꯄ ꯑꯣꯏꯕꯤꯔꯛꯑꯣ ꯍꯥꯏꯖꯒꯦ꯫ Thank you so much. ꯑꯩ ꯆꯥꯛ ꯆꯥꯕ ꯀꯥꯎꯕ ꯍꯥꯏꯗꯤ, ꯇꯨꯝꯗꯕꯁꯦ ꯑꯩꯁꯦ ꯃꯤꯠꯀꯁꯤ ꯄꯨꯔꯥ ꯍꯥꯡꯕ ꯌꯥꯎꯔꯝꯃꯦꯀꯣ꯫ ꯑꯗꯨꯅ that's very exciting. ꯍꯥꯏꯗꯤ ꯑꯗꯨ ꯁꯥꯏꯟꯁꯀꯤ ꯅꯨꯡꯉꯥꯏꯕ ꯑꯃ ꯍꯥꯏꯔꯒꯗꯤꯀꯣ, ꯑꯗꯤ ꯁ꯭ꯇ꯭ꯔꯒꯜꯁꯦ ꯃꯌꯥꯝ ꯊꯦꯡꯅꯩ꯫ ꯑꯩꯁꯨ, ꯃꯤꯅꯕꯨꯗꯤ, ꯍꯣꯏ, ꯍꯧꯖꯤꯛ ꯇꯧꯔꯛꯄ ꯃꯇꯝꯗ ꯁꯤ ꯍꯥꯏꯕ ꯋꯥꯅꯤ, but I face lots of struggle. ꯑꯩꯗꯤ ꯇꯨꯝꯗꯕꯒꯤ, ꯑꯗꯨꯒ ꯆꯥꯗꯕꯒꯤ, ꯑꯗꯨꯒ ꯑꯇꯩ ꯑꯇꯩ ꯁ꯭ꯇ꯭ꯔꯦꯁ, ꯋꯥꯔꯛꯀꯤ ꯔꯤꯖꯜ, ꯍꯥꯏꯗꯤ ꯋꯥꯔꯛ ꯇꯧꯔꯛꯄ ꯔꯤꯖꯜꯁꯦ ꯑꯩꯅ ꯇꯧꯔꯤꯁꯦ ꯀꯩꯅꯣ ꯈꯪꯉꯛꯇꯕ ꯌꯥꯝ ꯌꯥꯎꯔꯛꯑꯦꯕꯀꯣ꯫ ꯑꯗꯨꯒꯨꯝꯕ ꯍꯥꯏꯗꯤ ꯃꯌꯥꯝ ꯊꯦꯡꯅꯔꯛꯑꯦꯕ꯫ ꯑꯗꯨ, ꯕꯠ ꯋꯥꯟꯁ ꯀꯩꯅꯣ ꯇꯧꯕ ꯃꯇꯝꯗ ꯑꯦꯕ꯭ꯔꯤꯊꯤꯡ ꯀꯥꯎꯕꯒ, ꯀꯥꯎꯈꯤꯕꯗꯣ꯫ "ꯑꯣ, I have something" ꯍꯥꯏꯕꯒꯤ ꯑꯃ ꯂꯩꯕꯗꯣ꯫ ꯕꯠ ꯑꯩꯈꯣꯏꯅ, ꯕꯠ ꯇꯧꯒꯗꯕꯗꯤ ꯃꯌꯥꯝ ꯂꯩꯔꯦ꯫ ꯑꯩ ꯋꯥꯛ ꯍꯧꯔꯛꯄꯗ ꯉꯥꯏꯔꯤ꯫ ꯉꯁꯤ ꯉꯔꯥꯡ ꯈꯛꯇ ꯍꯧꯔꯛꯄꯅꯦ꯫ ꯑꯗꯨꯅ ꯃꯇꯨꯡ ꯇꯥꯕꯗꯁꯨ ꯑꯗꯨꯝ ꯑꯇꯩ ꯑꯇꯩ ꯋꯥꯛ ꯃꯌꯥꯝ ꯇꯧꯕꯒꯤ ꯄ꯭ꯂꯥꯟ ꯂꯩꯔꯤ꯫ ꯑꯣꯀꯦ꯫ ꯑꯗꯨꯒ ꯌꯥꯝ ꯅꯨꯡꯉꯥꯏꯕ ꯑꯃꯅ, ꯑꯩꯅ ꯊꯦꯡꯅꯖꯈꯤꯕꯗ ꯑꯩꯈꯣꯏꯒꯤ ꯃꯅꯤꯄꯨꯔ ꯑꯦꯁꯇ꯭ꯔꯣꯅꯣꯃꯤꯀꯦꯜ ꯁꯣꯁꯥꯏꯇꯤ, ꯃꯥꯁ ꯍꯥꯏꯗꯅ, ꯔꯣꯅꯥꯜꯗꯣꯅ ꯑꯩꯈꯣꯏꯒꯤ ꯐꯥꯎꯟꯗꯤꯡ ꯀꯣꯑꯣꯔꯗꯤꯅꯦꯇꯔ ꯑꯣꯏꯅꯁꯨ ꯂꯩꯕꯅꯦ꯫ ꯁꯤꯒꯤ ꯄꯣꯠꯁꯦ ꯂꯩꯉꯥꯛꯀꯤ ꯃꯇꯦꯡ ꯑꯃꯠꯇ ꯌꯥꯎꯗꯅ ꯏꯁꯥꯒꯤ ꯑꯣꯟ ꯄꯣꯀꯦꯠ ꯃꯅꯤꯅ ꯆꯂꯥꯏꯔꯒ ꯉꯁꯤ ꯐꯥꯎꯕꯁꯤꯗ ꯂꯥꯛꯄꯤꯔꯤꯅꯤ꯫ ꯑꯗꯣ ꯁꯤꯒꯤ ꯑꯣꯏꯕ ꯄꯥꯟꯗꯝꯁꯦ ꯀꯔꯤ ꯀꯔꯤꯅꯣ, ꯑꯗꯨꯒ ꯉꯁꯤ ꯐꯥꯎꯕꯗ ꯀꯔꯤ ꯀꯔꯤꯗꯤ ꯍꯥꯏꯔꯤꯕ ꯑꯩꯈꯣꯏꯒꯤ ꯁꯣꯁꯥꯏꯇꯤꯁꯤꯅ ꯇꯧꯕꯤꯈ꯭ꯔꯦ ꯍꯥꯏꯕꯗꯨ ꯑꯝꯇꯪ ꯍꯥꯏꯕꯤꯌꯨ꯫ ꯍꯣꯏ, ꯃꯅꯤꯄꯨꯔ, ꯉꯁꯥꯏ APJ Abdul Kalam ꯁꯥꯔꯅ ꯍꯥꯏꯕ, "I should always give back to society." ꯑꯗꯣ ꯑꯩ ꯈꯛ ꯆꯥꯎꯈꯠꯂꯁꯨ ꯌꯥꯗꯦꯅꯀꯣ꯫ ꯌꯥꯗꯦ꯫ ꯑꯗꯨꯅ ꯑꯩꯈꯣꯏꯒꯤ ꯈ꯭ꯋꯥꯏꯗꯒꯤ ꯅꯨꯡꯉꯥꯏꯕ ꯑꯣꯔ ꯅꯨꯡꯉꯥꯏꯇꯕ ꯍꯥꯏꯔꯒꯗꯤ ꯑꯩꯈꯣꯏ ꯃꯅꯤꯄꯨꯔꯒꯤ ꯀꯩꯅꯣꯁꯦ, ꯌꯪꯁꯦ ꯌꯥꯝ ꯊꯤꯅ ꯇꯦꯂꯦꯟꯇꯦꯗ ꯂꯩꯌꯦꯕ꯫ ꯍꯥꯏꯗꯤ ꯒ꯭ꯔꯨꯝ ꯇꯧꯕꯤꯔꯒꯗꯤ they can reach to the star, ꯍꯥꯏꯗꯤ ꯃꯌꯥꯝ ꯐꯪꯕ ꯌꯥꯏꯕ꯫ ꯑꯗꯣ ꯑꯦꯛꯖꯥꯝꯄꯜ ꯍꯥꯏꯖꯔꯛꯀꯦꯕꯀꯣ꯫ ꯍꯣꯏ꯫ ꯑꯗꯨꯗ ꯑꯩꯅ ꯈꯪꯖꯕ ꯈꯔꯁꯦ ꯑꯗꯨꯝ, like, whatever I learn is for my, but whatever you should give back, ꯍꯥꯏꯗꯤ ꯑꯩꯅ ꯈꯪꯕꯁꯤ ꯁꯤꯌꯥꯔ ꯇꯧꯗ꯭ꯔꯒꯗꯤ ꯃꯥꯅꯦ꯫ ꯑꯩꯉꯣꯟꯗ, ꯑꯩꯗꯤ ꯄꯨꯟꯁꯤ ꯍꯥꯏꯁꯦ ꯀꯩꯝ ꯇꯝꯕ ꯉꯝꯗꯦ, ꯍꯣꯔꯦꯟ ꯀꯩ ꯊꯣꯛꯀꯅꯤ ꯀꯩꯝ ꯍꯥꯏ ꯉꯝꯗꯦꯅꯀꯣ꯫ ꯕꯠ ꯑꯃꯅ ꯑꯃ ꯁꯤꯌꯥꯔ ꯇꯧꯃꯤꯟꯅꯕꯗꯣ, ꯑꯗꯨꯅ ꯑꯩꯅ ꯌꯥꯝ ꯈꯪꯕꯗꯤ ꯅꯠꯇ꯭ꯔꯁꯨ, ꯕꯠ ꯑꯩꯅ ꯈꯪꯕ ꯈꯔ ꯍꯥꯏꯇꯥꯔꯦ, ꯈꯪꯕ ꯈꯔꯁꯦ ꯑꯩꯅ ꯃꯤ ꯑꯃꯗ, ꯑꯦꯠ ꯂꯤꯁ ꯋꯥꯟ ꯄꯔꯁꯟꯗ ꯃꯇꯦꯡ ꯑꯣꯏꯔꯒꯗꯤ ꯑꯩꯒꯤ ꯃꯥꯅꯦ, ꯀꯩꯅꯣ ꯑꯣꯏꯕ, ꯇꯝꯖꯔꯨꯕꯒꯤ, ꯈꯪꯖꯔꯨꯕꯒꯤ ꯃꯍꯩ ꯌꯥꯟꯕꯗꯣ꯫ ꯍꯣꯏ, ꯑꯗꯨꯒꯤ ꯄꯥꯟꯗꯝꯗ ꯑꯩꯈꯣꯏ ꯃꯅꯤꯄꯨꯔ ꯑꯦꯁꯇ꯭ꯔꯣꯅꯣꯃꯤꯀꯦꯜ ꯁꯣꯁꯥꯏꯇꯤ, ꯃꯅꯤꯄꯨꯔꯗ ꯑꯗꯩ ꯑꯦꯁꯇ꯭ꯔꯣꯅꯣꯃꯤꯒꯤ, not only for ꯑꯦꯁꯇ꯭ꯔꯣꯐꯤꯖꯤꯛꯁ ꯑꯣꯏꯅꯤꯡꯕ ꯈꯛꯇ ꯅꯠꯇꯕꯤꯗ, ꯑꯩ ꯉꯁꯥꯏ ꯍꯥꯏꯖꯈꯤꯕ ꯑꯦꯁꯇ꯭ꯔꯣꯅꯣꯃꯤꯒꯤ ꯕ꯭ꯔꯣꯗꯔ ꯃꯥꯏꯟꯁꯦꯠ ꯑꯃ ꯂꯩꯅꯕꯀꯣ, ꯍꯣꯏ, ꯄ꯭ꯔꯖꯥꯁꯤꯡꯗ꯫ ꯑꯗꯨꯒꯤ ꯄꯥꯟꯗꯝꯗ ꯂꯤꯡꯈꯠꯆꯕꯅꯦ꯫ ꯑꯩꯈꯣꯏ ꯒ꯭ꯔꯨꯞ ꯈꯔ ꯀꯩꯅꯣ ꯇꯧꯔꯒ ꯑꯩꯈꯣꯏ ꯇꯤꯝ ꯂꯩ꯫ ꯑꯩꯈꯣꯏꯒꯤ, ꯑꯗꯨꯒ ꯃꯣꯏ ꯌꯥꯝ ꯊꯋꯥꯏ ꯌꯥꯎꯕ, ꯃꯣꯏ ꯂꯩꯔꯝꯗ꯭ꯔꯒꯁꯨ ꯉꯝꯃꯣꯏꯗꯣꯏꯅꯦ꯫ ꯍꯥꯏꯗꯤ ꯃꯣꯏ ꯂꯩꯕꯒꯤꯁꯨ ꯀꯩꯅꯣ ꯇꯧꯕ, ꯑꯩ ꯈꯛꯇꯅ ꯇꯧꯅꯤꯡꯉꯦꯅ ꯇꯧꯕ ꯌꯥꯗꯦꯅ꯫ ꯍꯥꯏꯗꯤ ꯉꯁꯥꯏ ꯍꯥꯏꯕꯗꯣ, ꯒꯦꯂꯦꯛꯁꯤ ꯑꯃ ꯇꯧꯕ ꯃꯇꯝꯗ ꯃꯥꯏ ꯁꯔꯥꯎꯟ ꯃꯥꯅꯦ, ꯃꯥꯅꯦ, ꯀꯩꯅꯣ ꯄꯤꯔꯛꯄꯁꯦ꯫ ꯃꯥꯅꯦ, ꯃꯥꯅꯦ꯫ ꯑꯗꯨꯃꯥꯏꯅ ꯄꯨꯟꯅ ꯋꯥꯛ ꯇꯧꯃꯤꯟꯅꯕꯒꯤ ꯇꯉꯥꯏ ꯐꯗꯕꯗꯣ꯫ ꯃꯤ ꯈꯨꯗꯤꯡ, ꯑꯗꯨꯅ ꯑꯩꯈꯣꯏꯒꯤ ꯇꯤꯝ ꯂꯩ, ꯑꯗꯨꯒ ꯃꯤ ꯄ꯭ꯂꯁ ꯃꯦꯝꯕꯔ 100 ꯄ꯭ꯂꯁ ꯂꯩꯌꯦꯕꯀꯣ꯫ ꯏꯟꯇꯔꯦꯁ ꯀꯌꯥꯝ ꯌꯥꯎꯕ ꯃꯇꯝꯗ ꯑꯩꯈꯣꯏꯅ 2025ꯀꯤ ꯑꯣꯛꯇꯣꯕꯔꯗ ꯂꯣꯟꯆ ꯀꯩꯅꯣ ꯇꯧꯕꯅꯦ, ꯏꯅꯤꯁꯤꯌꯦꯠ ꯇꯧꯕꯅꯦꯕ꯫ ꯑꯣ, ꯀꯨꯏꯗ꯭ꯔꯤꯕꯅꯦ꯫ ꯍꯥꯏꯗꯤ ꯂꯣꯟꯆ ꯇꯧꯕ ꯇꯥꯔꯦ, ꯃꯅꯤꯄꯨꯔ ꯌꯨꯅꯤꯚꯔꯁꯤꯇꯤ ꯇꯧꯋꯦ꯫ ꯑꯗꯨ ꯇꯧꯕ ꯃꯇꯝꯗ ꯋꯤꯗꯤꯟ ꯁꯝ ꯗꯦ, ꯁꯝ ꯃꯟꯁꯇ ꯃꯤ ꯌꯥꯝ ꯌꯥꯎꯔꯛꯑꯦꯕꯀꯣ꯫ 100 ꯃꯦꯝꯕꯔ ꯍꯧꯖꯤꯛ ꯑꯩꯈꯣꯏ ꯁ꯭ꯇꯣꯞꯄꯨꯗꯤ ꯇꯧꯔꯤ, ꯍꯥꯏꯗꯤ ꯃꯦꯝꯕꯔꯁꯤꯞ ꯀꯩ ꯍꯥꯏꯇꯥꯔꯦ꯫ ꯇꯧꯔꯅꯤ ꯃꯇꯝ ꯈꯔꯒꯤ꯫ ꯑꯗꯨꯒ ꯌꯥꯎꯅꯤꯡꯉꯦ ꯍꯥꯏꯔꯒꯁꯨ ꯌꯥꯎꯅꯤꯡꯉꯦ ꯍꯧꯖꯤꯛ ꯑꯗꯨꯝ ꯑꯣꯟꯂꯥꯏꯟꯗ ꯐꯣꯔꯝ ꯊꯥꯖꯤꯜꯂꯒꯀꯣ, ꯑꯩꯈꯣꯏꯗ ꯔꯤꯆ ꯑꯥꯎꯠ ꯇꯧꯔꯒ ꯑꯩꯈꯣꯏ ꯑꯦꯄ꯭ꯂꯤꯀꯦꯁꯟ ꯑꯃꯨꯛ ꯊꯥꯕ ꯍꯧꯔꯅꯦꯕꯀꯣ꯫ ꯑꯣꯀꯦ, ꯑꯣꯀꯦ꯫ ꯑꯗꯣ ꯃꯌꯥꯝꯁꯨ ꯏꯟꯇꯔꯦꯁꯇꯦꯠ ꯑꯣꯏꯕ ꯌꯥꯎꯔꯒꯗꯤ ꯐꯣꯔꯝ ꯊꯥꯔꯛꯄꯁꯦ ꯉꯥꯏꯔꯒ ꯍꯣꯏ, ꯑꯣꯟꯂꯥꯏꯟꯗ ꯑꯩꯈꯣꯏ manipurastronomy.org ꯍꯥꯏꯅ ꯂꯩꯕꯅꯦ, ꯑꯗꯨꯗ ꯌꯦꯡꯕꯤꯔꯣ꯫ ꯑꯗꯣ ꯑꯦꯕ꯭ꯔꯤꯊꯤꯡ, ꯑꯗꯨꯒ ꯍꯣꯏ, ꯄꯩꯁꯥ ꯒꯚꯔꯟꯃꯦꯟꯠꯀꯤ ꯁꯥꯏꯠꯇꯒꯤꯗꯤ ꯍꯧꯖꯤꯛꯃꯛꯀꯤꯗꯤ ꯀꯩꯝꯇ ꯐꯪꯕ ꯑꯣꯏꯗ꯭ꯔꯤ, ꯍꯥꯏꯗꯤ, ꯕꯠ ꯑꯩꯈꯣꯏꯒꯤ, ꯑꯩꯒꯤ ꯄꯣꯀꯦꯠ ꯃꯅꯤ ꯑꯣꯔ ꯑꯩꯈꯣꯏ ꯇꯤꯝꯗꯤ ꯈꯔ ꯀꯩꯅꯣ ꯇꯧꯅꯔꯒ ꯑꯩꯈꯣꯏ ꯑꯗꯨꯝ ꯏꯚꯦꯟꯠꯀꯨꯝꯕꯀꯣ, ꯑꯇꯩ ꯁꯤꯜꯂꯤ, ꯍꯥꯏꯗꯤ ꯏꯚꯦꯟꯠ ꯌꯥꯝ ꯁꯤꯟꯈ꯭ꯔꯦ꯫ ꯑꯍꯥꯟꯕ ꯑꯩꯈꯣꯏꯅ ꯃꯥꯁ ꯃꯅꯤꯄꯨꯔ ꯑꯦꯁꯇ꯭ꯔꯣꯅꯣꯃꯤꯀꯦꯜ ꯁꯣꯁꯥꯏꯇꯤ ꯀꯣꯁꯃꯤꯛ ꯀꯟꯚꯔꯁꯦꯁꯟ ꯍꯥꯏꯀꯣ, ꯑꯗꯨꯝ ꯖꯦꯅꯔꯦꯜ ꯄꯥꯕ꯭ꯂꯤꯛꯁꯤꯗ ꯑꯗꯨꯝ ꯌꯥꯝꯅ ꯂꯥꯏꯊꯣꯛꯅ ꯇꯥꯛꯄ ꯍꯥꯏꯇꯥꯔꯦ꯫ ꯁ꯭ꯄꯦꯁꯁꯦ ꯀꯩꯅꯣ, ꯑꯦꯁꯇ꯭ꯔꯣꯅꯣꯃꯤꯁꯦ ꯀꯩꯅꯣ? ꯍꯣꯏ, ꯌꯥꯝꯅ ꯂꯥꯏꯊꯣꯛꯅ ꯇꯥꯛꯄ, ꯑꯗꯨꯒ ꯏꯟꯇꯔꯦꯛꯁꯟ ꯄ꯭ꯔꯣꯒ꯭ꯔꯥꯝꯒꯨꯝꯕ, ꯑꯗꯨꯒ ꯑꯣꯟꯂꯥꯏꯟꯒꯤ ꯃꯤꯠ ꯗ ꯁꯥꯏꯟꯇꯤꯁ ꯍꯥꯏꯅ ꯈꯨꯗꯝ ꯑꯣꯏꯅ ꯇꯣꯉꯥꯟ ꯇꯣꯉꯥꯟꯕ ꯂꯩꯔꯤꯕ ꯁꯥꯏꯟꯇꯤꯁ ꯍꯥꯏꯇꯥꯔꯦꯀꯣ, ꯃꯣꯏꯁꯦ ꯀꯝꯗꯧꯅ ꯍꯧꯔꯛꯈꯤꯒꯦ ꯖꯔꯅꯤ, ꯀꯝꯗꯧꯅ ꯁ꯭ꯇ꯭ꯔꯒꯜ ꯊꯦꯡꯅꯔꯛꯈꯤꯕ, ꯑꯗꯨꯒꯤ ꯃꯇꯥꯡꯗ ꯑꯩꯈꯣꯏ ꯑꯣꯟꯂꯥꯏꯟ ꯀꯩꯅꯣ ꯁꯤꯜꯂꯦ꯫ ꯑꯗꯨꯒ ꯑꯇꯣꯞꯄ ꯑꯗꯒꯤ ꯁ꯭ꯀꯨꯜꯁꯤꯡꯗ ꯀꯩꯅꯣ ꯇꯧꯔꯒ ꯏꯚꯦꯟꯠ ꯍꯥꯏꯇꯥꯔꯦ, ꯃꯈꯜ, ꯋꯦꯕꯤꯅꯥꯔ ꯍꯥꯏꯗꯤ ꯍꯟꯗꯛꯇꯁꯨ ꯕꯤꯁꯅꯥꯒ ꯀꯣꯑꯣꯔꯗꯤꯅꯦꯠ ꯇꯧꯔꯒ ꯀꯩꯅꯣꯒꯤ OV ꯏꯗꯨ ꯀꯥꯏꯅ ꯑꯗꯨꯗꯁꯨ ꯑꯦꯛꯇꯤꯚꯂꯤ ꯏꯟꯚꯣꯜꯚ ꯇꯧꯋꯦꯅ ꯇꯥꯖꯩ꯫ ꯑꯗꯨꯃꯥꯏꯅ ꯇꯧꯔꯒ ꯑꯩꯈꯣꯏꯒꯤ ꯃꯅꯤꯄꯨꯔ ꯀꯩꯅꯣꯒꯤ ꯍꯥꯏꯗꯤ ꯃꯦꯛꯁ ꯁ꯭ꯀꯣꯂꯥꯔꯁꯤꯞ ꯃꯇꯥꯡꯗꯁꯨ ꯁꯤꯌꯥꯔ ꯇꯧꯕ ꯍꯥꯏꯇꯥꯔꯦ, ꯃꯇꯦꯡ ꯄꯥꯡꯕ ꯑꯗꯨꯃꯥꯏꯅ ꯇꯧꯋꯦ꯫ ꯑꯗꯨꯒ ꯑꯩꯅ ꯑꯁꯤꯒꯤ ꯈꯨꯗꯣꯡꯆꯥꯕꯁꯤ ꯂꯧꯔꯒ ꯍꯥꯏꯖꯅꯤꯡꯕꯗꯤ, ꯑꯥꯏ ꯊꯤꯡꯛ ꯑꯇꯣꯞꯄ ꯑꯩ ꯍꯟꯗꯛ ꯂꯥꯛꯄ ꯃꯇꯝꯗ ꯑꯩ Indian Institute of Astrophysics Bangalore, Pune, IIT Guwahati ꯃꯌꯥꯝ ꯆꯠꯂꯝꯃꯦꯕꯀꯣ꯫ ꯃꯣꯏ ꯑꯦꯕ꯭ꯔꯤ ꯁ꯭ꯇꯦꯠꯇ ꯄ꯭ꯂꯥꯅꯦꯇꯦꯔꯤꯌꯝ ꯌꯥꯝ ꯆꯥꯎꯅ ꯊꯝꯕꯤꯔꯒꯀꯣ, ꯑꯉꯥꯡꯁꯤꯡꯒꯤ, ꯍꯥꯏꯗꯤ ꯉꯁꯥꯏ ꯍꯥꯏꯕꯗꯣ, ꯑꯩꯅ ꯃꯅꯤꯄꯨꯔ ꯌꯨꯅꯤꯚꯔꯁꯤꯇꯤꯗ ꯀ꯭ꯂꯥꯁ 8 ꯀꯥꯕꯗ ꯑꯩ ꯇꯦꯂꯦꯁꯀꯣꯞ ꯑꯃ ꯌꯦꯡꯕ ꯃꯇꯝꯗ ꯑꯩꯉꯣꯟꯗ ꯌꯥꯝ ꯊꯤꯅ ꯀ꯭ꯌꯨꯔꯤꯌꯁ ꯑꯣꯏꯌꯦꯕ, ꯑꯩꯉꯣꯟꯗ ꯅꯨꯡꯉꯥꯏꯕ ꯑꯃ ꯐꯥꯎꯋꯦꯕ꯫ ꯑꯗꯨꯒꯤ ꯃꯍꯥꯎꯁꯦ ꯑꯩꯈꯣꯏ ꯁꯤꯗ ꯂꯩꯇ꯭ꯔꯦꯕ꯫ ꯃꯥꯅꯦ, ꯉꯜꯂꯤꯉꯩ ꯍꯧꯔꯛꯄꯗꯒꯤ ꯍꯧꯅ ꯑꯗꯨꯒꯨꯝꯕ ꯄꯣꯠꯁꯦ ꯎꯍꯜꯂꯒꯗꯤ, ꯈꯪꯅꯤꯡꯕꯒꯤ ꯏꯈꯧ ꯂꯥꯡꯕꯁꯦ ꯐꯥꯎꯔꯛꯑꯀꯥꯟꯗ ꯇꯣꯉꯥꯟ ꯇꯣꯉꯥꯟꯕ, ꯀꯩ ꯍꯥꯏꯇꯥꯔꯦ, ꯔꯣꯅꯥꯜꯗꯣꯒꯨꯝꯕ ꯃꯌꯥꯝ ꯑꯃ ꯊꯣꯛꯂꯛꯀꯗꯣꯔꯤꯅꯦꯕ꯫ ꯑꯩꯉꯣꯟꯗ ꯍꯦꯟꯕ, ꯑꯩꯒꯤꯗꯤ ꯀꯩꯅꯣ, ꯃꯥꯅꯦ, ꯃꯥꯅꯦ, ꯍꯣꯏ꯫ ꯃꯌꯥꯝ ꯂꯥꯛꯈꯤꯗꯣꯏꯅꯦꯕꯀꯣ꯫ ꯍꯣꯏ, ꯍꯣꯏ꯫ ꯑꯗꯨꯒ ꯏꯊꯤꯜꯗꯣ ꯄꯤꯗꯣꯏꯅꯦꯕ꯫ ꯍꯣꯏ, ꯑꯗꯨꯒꯤ ꯍꯥꯏꯔꯒ ꯉꯁꯥꯏ ꯑꯩꯅ ꯆꯤꯊꯕ ꯑꯃ ꯂꯩꯔꯦ꯫ ꯑꯩꯅ ꯇꯦꯂꯦꯟ ꯂꯩ ꯍꯥꯏꯕꯗꯣ, ꯑꯩꯈꯣꯏ ꯃꯅꯤꯄꯨꯔ ꯑꯦꯁꯇ꯭ꯔꯣꯅꯣꯃꯤꯀꯦꯜ society one of the youngest, not one, is the youngest student, ꯄꯨꯌꯣꯜꯁꯟ ꯍꯥꯏꯅꯀꯣ꯫ ꯑꯉꯥꯡꯁꯤ ꯊꯋꯥꯏ ꯌꯥꯝ ꯌꯥꯎꯋꯦ꯫ ꯑꯗꯣ ꯑꯩꯈꯣꯏꯅ ꯃꯉꯣꯟꯗ ꯍꯥꯏꯐꯦꯠ ꯄꯨꯁ ꯑꯞ ꯇꯧꯔꯦ, ꯃꯦꯟꯇꯔ ꯈꯔ ꯇꯧꯕꯤꯔꯒ, ꯏꯁꯔꯣꯒꯤ, ꯏꯟꯗꯤꯌꯟ ꯁ꯭ꯄꯦꯁ ꯔꯤꯁꯔꯆ ꯑꯣꯔꯒꯅꯥꯏꯖꯦꯁꯟꯒꯤ ꯌꯨꯕꯤꯀꯥ ꯄ꯭ꯔꯣꯒ꯭ꯔꯥꯝ ꯍꯥꯏꯅꯀꯣ, ꯌꯪ ꯁꯥꯏꯟꯇꯤꯁ ꯄ꯭ꯔꯣꯒ꯭ꯔꯥꯝ, ꯀ꯭ꯂꯥꯁ 8 ꯀꯨꯝ ꯀꯥꯕ ꯊꯥꯒꯗꯕ꯫ ꯑꯗꯨ ꯊꯥꯏꯌꯦꯕꯀꯣ꯫ ꯑꯗꯨ ꯊꯥꯕ ꯃꯇꯝꯗ ꯃꯥꯁꯤ ꯁꯦꯂꯦꯛꯁꯟ ꯇꯧꯔꯛꯑꯦꯕ꯫ ꯕꯠ ꯑꯩꯈꯣꯏꯅ ꯁꯤꯌꯥꯔ ꯇꯧꯔꯨꯕ, ꯈꯤꯇꯪ ꯃꯦꯟꯇꯔ ꯇꯧꯗꯨꯅ ꯃꯥ ꯉꯝꯃꯒ, ꯅꯠꯇ꯭ꯔꯒꯗꯤ ꯑꯗꯨꯝ ꯃꯥ ꯁꯤꯂꯣꯡꯗ ꯏꯁꯔꯣꯒꯤ ꯀꯩꯅꯣ ꯁꯦꯟꯇꯔꯗ ꯆꯠꯂꯒ ꯃꯣꯏꯒꯤ ꯇꯥꯛꯄꯤꯕ, ꯇꯝꯕꯤꯕ, ꯌꯦꯡꯍꯟꯕ ꯈꯣꯠꯄ ꯇꯧꯗꯣꯏꯅꯦꯕꯀꯣ꯫ ꯑꯗꯣ ꯑꯩꯅ ꯍꯥꯏꯁꯦ ꯍꯥꯏꯗꯣꯏꯗꯣ ꯇꯦꯂꯦꯟꯇꯦꯠ꯫ ꯑꯗꯨꯒ ꯐꯣꯇꯣꯒ꯭ꯔꯥꯐꯤꯒꯤ ꯍꯟꯗꯛ ꯑꯩꯅ IIT ꯒꯨꯋꯥꯍꯥꯇꯤꯗ ꯂꯩꯕ ꯃꯇꯝꯗ ꯑꯩꯈꯣꯏ ꯑꯦꯁꯇ꯭ꯔꯣꯅꯣꯃꯤꯀꯦꯜ ꯁꯣꯁꯥꯏꯇꯤ ꯑꯣꯐ ꯏꯟꯗꯤꯌꯥꯒꯤ ꯑꯦꯁꯇ꯭ꯔꯣꯐꯣꯇꯣꯒ꯭ꯔꯥꯐꯤ ꯇꯧꯀꯥꯟꯗ ꯑꯩꯈꯣꯏ ꯑꯉꯥꯡ ꯀ꯭ꯂꯥꯁ, ꯍꯟꯗꯛ ꯍꯧꯖꯤꯛ ꯀ꯭ꯂꯥꯁ 10 ꯑꯣꯔ ꯁꯝꯊꯤꯡ ꯀꯥꯕ ꯑꯉꯥꯡ ꯐꯣꯇꯣꯒ꯭ꯔꯥꯐꯤ ꯇꯧꯔꯒꯀꯣ, ꯃꯥꯅ ꯐꯥꯔꯁ ꯇꯥꯏꯌꯦꯕ꯫ ꯍꯥꯏꯗꯤ ꯑꯟꯗꯔ 18ꯗ꯫ ꯑꯠꯆꯥ, ꯌꯥꯝ ꯍꯥꯏꯗꯤ ꯅꯨꯡꯉꯥꯏꯕ ꯄꯥꯎꯅꯦ꯫ ꯌꯥꯝꯅ ꯑꯁꯤꯒꯨꯝꯕ ꯃꯌꯥꯝ ꯇꯦꯂꯦꯟꯇꯦꯠ ꯂꯩꯕꯁꯦ ꯌꯥꯝ ꯂꯩꯌꯦꯕ, ꯕꯠ ꯈꯤꯇꯪ ꯒ꯭ꯔꯨꯝ ꯇꯧꯕꯤ, ꯈꯤꯇꯪ ꯄꯨꯁ ꯑꯞ ꯇꯧꯕꯤꯕ, ꯃꯁꯥꯅ ꯑꯗꯨꯝ they can reach the star ꯍꯥꯏꯕꯁꯦ꯫ ꯑꯗꯨꯅ ꯍꯣꯏ, ꯍꯣꯏ꯫ ꯑꯩꯈꯣꯏ ꯃꯅꯤꯄꯨꯔ ꯒꯚꯔꯟꯃꯦꯟꯠꯒꯤ ꯑꯣꯔ ꯁꯤꯚꯤꯜ ꯁꯣꯁꯥꯏꯇꯤ ꯑꯣꯔ ꯍꯥꯏꯗꯤ ꯑꯦꯕ꯭ꯔꯤ ꯂꯩꯔꯤꯕꯁꯤꯡꯗ ꯑꯩꯅ ꯍꯥꯏꯖꯅꯤꯡꯕꯗꯤ, ꯑꯩꯈꯣꯏ ꯃꯌꯥꯝ ꯀꯩꯅꯣ ꯇꯧꯔꯒ ꯃꯅꯤꯄꯨꯔꯗ ꯄ꯭ꯂꯥꯅꯦꯇꯔꯤꯌꯝ ꯑꯆꯧꯕ ꯑꯃ, ꯈꯨꯗꯝ ꯑꯣꯏꯅ ꯐꯦꯃꯤꯂꯤ ꯑꯣꯏꯔ ꯆꯪꯉꯁꯨ, ꯑꯗꯩ ꯌꯦꯡꯉꯒ ꯁ꯭ꯄꯦꯁꯇꯒ, ꯑꯗꯩ ꯍꯥꯎ ꯗ ꯌꯨꯅꯤꯚꯔꯁ ꯐꯣꯔꯝ ꯇꯧꯔꯛꯈꯤꯕ, ꯀꯃꯥꯏꯅ ꯇꯧꯔꯛꯈꯤꯒꯦ, ꯑꯗꯒꯤ ꯃꯥꯒꯤ ꯇꯦꯂꯦꯁꯀꯣꯞꯀ ꯂꯩꯔꯒꯀꯣ, ꯗꯦꯠ will be, ꯍꯥꯏꯗꯤ it's A kind of, ꯍꯥꯏꯗꯤ ꯏꯟꯁꯄꯌꯥꯔꯤꯡ ꯑꯣꯏꯕ ꯑꯉꯥꯡꯁꯤꯡꯗ ꯃꯥꯅꯦ, ꯃꯥꯅꯦ꯫ ꯍꯣꯠꯅꯅꯤꯡꯕꯗꯣ ꯑꯗꯨꯝ ꯑꯣꯏꯅꯦꯅ ꯈꯜꯂꯤ꯫ ꯁꯤ ꯒꯚꯔꯟꯃꯦꯟꯠꯗ ꯑꯩ ꯍꯣꯏ, ꯍꯣꯏ꯫ ꯁꯦꯡꯅ ꯑꯁꯤꯃꯗꯤ ꯇꯧꯍꯟꯅꯤꯡꯉꯦ꯫ ꯍꯥꯏꯗꯤ ꯁꯥꯏꯟꯁ ꯁꯦꯟꯇꯔ ꯑꯃ ꯍꯧꯖꯤꯛ ꯐꯖꯅ ꯆꯂꯥꯏꯕꯤꯕ ꯍꯥꯏꯇꯥꯔꯦ꯫ ꯃꯥꯅꯦ, ꯃꯥꯅꯦ꯫ ꯇꯥꯛꯌꯦꯜꯗꯕꯨꯗꯤ ꯃꯆꯥ ꯑꯃꯗꯤ ꯂꯩ꯫ ꯃꯆꯥ ꯑꯃ ꯍꯧꯖꯤꯛ ꯑꯗꯨꯕꯨ ꯋꯥꯛ ꯇꯧꯕ ꯈꯣꯠꯄꯁꯤ ꯐꯖꯅ ꯀꯩꯅꯣ ꯇꯧꯗꯕ ꯃꯥꯜꯂꯦꯕ꯫ ꯍꯣꯏ, ꯍꯣꯏ꯫ ꯑꯗꯨꯅ ꯑꯁꯤꯒꯨꯝꯕꯁꯤ ꯂꯩꯔꯒꯗꯤ ꯑꯩꯈꯣꯏ ꯁ꯭ꯇꯨꯗꯦꯟꯠ ꯑꯩꯈꯣꯏꯅꯁꯨ ꯑꯉꯝꯕ ꯍꯥꯏꯗꯤ ꯇꯥꯟꯅꯔꯒꯀꯣ ꯀꯃꯥꯏꯅ ꯇꯧꯕ ꯌꯥꯒꯦꯗ ꯑꯗꯨꯝꯕ ꯇꯧꯍꯟꯅꯤꯡꯉꯦ꯫ ꯑꯗꯨꯒ ꯑꯁꯤꯅꯁꯨ ꯍꯦꯟꯅ ꯃꯇꯦꯡ ꯄꯥꯡꯉꯦꯅ ꯈꯜꯂꯦ꯫ ꯍꯣꯏ, ꯍꯣꯏ꯫ ꯑꯗꯨꯒ ꯃꯗꯨꯃꯛꯁꯨ ꯄꯥꯏꯈꯠꯄꯤꯔꯛꯑꯒꯗꯤ ꯍꯣꯏ, ꯌꯥꯝ ꯅꯨꯡꯉꯥꯏꯖꯅꯤ꯫ ꯍꯣꯏ, ꯌꯥꯝ ꯀꯩ ꯍꯥꯏꯅꯤ, ꯀꯥꯟꯅꯕ ꯑꯃ ꯑꯣꯏꯗꯣꯏꯅꯤ꯫ ꯍꯣꯏ, ꯍꯣꯏ꯫ ꯑꯉꯥꯡꯁꯤꯡꯁꯤꯗ ꯉꯜꯂꯤꯉꯩ ꯃꯇꯝꯗꯒꯤ ꯍꯧꯅ ꯑꯄꯥꯝꯕꯁꯦ, ꯍꯣꯏ꯫ ꯑꯩ ꯁꯤꯃꯗꯤ ꯄꯥꯝꯃꯤ ꯍꯥꯏꯅ ꯏꯜꯂꯛꯄ ꯌꯥꯅꯕꯒꯤ ꯀꯩꯅꯣꯁꯦ, ꯂꯝꯕꯤꯁꯤꯃꯗꯤ ꯑꯣꯏꯗꯣꯏꯅꯦ꯫ ꯑꯗꯨꯒ ꯑꯩꯈꯣꯏꯒꯤ ꯃꯇꯝꯁꯤꯗꯤ ꯂꯩꯗꯤ ꯂꯩꯁꯜꯂꯛꯇ꯭ꯔꯦ꯫ ꯑꯗꯨꯅ ꯀꯩꯅꯣꯁꯦ, ꯑꯩꯈꯣꯏꯒꯤ ꯌꯨꯠꯁꯤꯡꯁꯤꯗ ꯄꯨꯛꯅꯤꯡ ꯊꯧꯒꯠꯄ ꯋꯥꯐꯝ ꯍꯥꯏꯇꯥꯔꯦ, ꯑꯩꯈꯣꯏꯒꯤ ꯑꯦꯁꯇ꯭ꯔꯣꯐꯤꯖꯤꯁꯤꯁ ꯑꯃ ꯑꯣꯏꯅ ꯀꯩ ꯋꯥꯐꯝꯗꯤ ꯊꯝꯕꯤꯅꯤꯡꯉꯤ? ꯑꯩꯅ ꯑꯩꯒꯤ ꯃꯈꯥ ꯇꯥꯕ ꯖꯨꯅꯤꯌꯔꯁꯤꯡ ꯑꯣꯔ ꯑꯩꯒꯤ ꯍꯥꯏꯅꯤꯡꯕꯁꯤꯡꯗꯤ ꯁ꯭ꯇꯦ ꯀ꯭ꯌꯨꯔꯤꯌꯁ, ꯃꯇꯝ ꯄꯨꯝꯅꯃꯛꯇ ꯀ꯭ꯌꯨꯔꯤꯌꯁ ꯑꯣꯏꯅ ꯂꯩꯌꯣꯕꯀꯣ꯫ ꯑꯗꯨꯒ ꯅꯦꯚꯔ ꯁ꯭ꯇꯣꯞ ꯑꯁꯀꯤꯡ ꯀ꯭ꯋꯦꯁꯆꯟ ꯍꯥꯏꯇꯥꯔꯦ꯫ ꯀ꯭ꯋꯦꯁꯆꯟꯁꯤ ꯍꯪꯕ ꯂꯦꯞꯄꯤꯗꯕ꯫ ꯑꯗꯨꯒ ꯋꯥꯔꯜ, ꯍꯥꯏꯗꯤ ꯑꯩꯈꯣꯏꯅ ꯌꯨꯅꯤꯚꯔꯁꯁꯤꯅ ꯅꯤꯠ ꯇꯧꯔꯤꯁꯦ꯫ ꯁꯣ, ꯍꯥꯏꯗꯤ ꯀꯩꯅꯣ ꯇꯧꯔꯤꯁꯦ, ꯍꯨ ꯏꯁ, ꯍꯥꯏꯗꯤ ꯍꯨ ꯍꯦꯚ ꯀ꯭ꯌꯨꯔꯤꯌꯁ ꯂꯩꯕ, ꯃꯥꯏꯟꯁꯦꯠ ꯀ꯭ꯌꯨꯔꯤꯌꯁ ꯂꯩꯕꯀꯣ꯫ ꯑꯗꯨꯒ ꯗꯤꯁꯤꯄ꯭ꯂꯤꯟ ꯂꯩꯕ, ꯍꯣꯠꯅꯕ ꯀꯟꯕ꯫ I think that is explore ꯇꯧꯅꯤꯡꯕꯗꯣꯀꯣ꯫ ꯑꯗꯨꯒ ꯑꯩꯈꯣꯏꯒꯤ ꯕꯦꯛꯒ꯭ꯔꯥꯎꯟ, ꯑꯩꯗꯤ ꯑꯩꯁꯤ ꯈꯥꯡꯉꯕꯣꯛꯇꯒꯤꯅꯤ, ꯑꯣꯔ ꯃꯅꯤꯄꯨꯔꯒꯤ ꯀꯥꯆꯤꯟ ꯀꯣꯌꯥ ꯑꯃꯗꯒꯤꯅꯤ, ꯑꯣꯔ ꯁꯝꯊꯤꯡ, ꯑꯩ ꯃꯅꯤꯄꯨꯔꯗꯒꯤꯅꯤ, ꯑꯩꯈꯣꯏ ꯌꯥꯝ ꯆꯥꯎꯈꯠꯇꯦ, ꯆꯥꯎꯈꯠꯂꯦ, ꯀꯩꯝꯇ ꯂꯩꯇꯦ꯫ ꯑꯩꯒꯤ ꯔꯨꯠꯇ ꯗꯤꯄꯦꯟ ꯇꯧꯗꯦꯕ꯫ ꯍꯣꯏ, ꯕꯠ ꯍꯣꯠꯄꯨ ꯍꯣꯠꯅꯔꯒꯗꯤꯀꯣ, I think we can achieve anything. ꯍꯥꯏꯗꯤ ꯍꯧꯖꯤꯛꯇꯤ, like, everything we can accessible with my mobile ꯑꯃ ꯑꯦꯛꯁꯦꯁꯤꯕꯜ ꯂꯣꯏ ꯐꯪꯉꯦꯅꯀꯣ꯫ ꯑꯗꯨꯅ ꯍꯣꯠꯄꯨ ꯍꯣꯠꯅꯔꯒꯗꯤ ꯀꯩꯅꯣ ꯂꯤꯃꯤꯠ ꯂꯩꯇꯦ꯫ ꯑꯩꯅ ꯍꯥꯏꯅꯤꯡꯉꯤꯗꯤ, there is no limit, and the universe always conspire to give best to the person who never give up, who works. ꯍꯥꯏꯗꯤ ꯍꯣꯠꯅꯔꯒꯗꯤ ꯍꯥꯏꯁꯦ꯫ ꯁ꯭ꯇ꯭ꯔꯒꯜꯕꯨꯗꯤ ꯃꯌꯥꯝ ꯊꯦꯡꯅꯔꯛꯀꯅꯤ, ꯑꯗꯨꯁꯤꯡꯗꯣ ꯑꯣꯚꯔꯀꯝ ꯇꯧꯕ ꯍꯥꯏꯇꯥꯔꯦ꯫ ꯑꯗꯨꯒ ꯗ꯭ꯔꯤꯝ ꯕꯤꯒ, ꯉꯁꯥꯏ APJ Abdul Kalam ꯁꯥꯔꯅꯁꯨ ꯍꯥꯏꯕꯤꯕ, ꯑꯗꯩ ꯋꯥꯔꯛ ꯑꯣꯅꯦꯁꯂꯤ, ꯑꯣꯅꯦꯁꯂꯤ ꯋꯥꯔꯛ ꯇꯧꯕ꯫ ꯍꯣꯏ, ꯍꯣꯏ꯫ That's very, very important. ꯍꯥꯏꯗꯤ ꯋꯥꯔꯛ ꯑꯣꯅꯦꯁꯂꯤ ꯇꯧꯕꯁꯤꯀꯣ, ꯑꯩꯅ ꯊꯃꯣꯏ ꯁꯦꯡꯗ꯭ꯔꯒꯗꯤ꯫ ꯊꯃꯣꯏ ꯁꯦꯡꯕꯁꯦ꯫ ꯑꯩ ꯁꯤ ꯖꯄꯥꯟꯒꯤ ꯑꯗꯨꯝ ꯄꯨꯁꯤꯜꯂꯛꯄꯕꯨꯗꯤ ꯀꯩꯅꯣ ꯇꯧꯕ ꯅꯠꯇꯦ, ꯕꯠ ꯃꯣꯏ ꯋꯥꯔꯛ ꯇꯧꯕꯁꯤꯀꯣ, ꯍꯥꯏꯗꯤ ꯌꯥꯝ ꯑꯣꯅꯦꯁ ꯑꯣꯏꯅ ꯇꯧꯋꯦꯕ꯫ ꯍꯥꯏꯗꯤ ꯊꯕꯛ ꯇꯧꯕꯒꯁꯦ, ꯍꯥꯏꯗꯤ ꯃꯣꯏꯒꯤꯗꯤ ꯌꯥꯝꯅ, ꯑꯗꯨꯅꯁꯨ ꯑꯦꯕ꯭ꯔꯤꯊꯤꯡ ꯍꯥꯏꯗꯤ ꯌꯥꯝ ꯁ꯭ꯃꯨꯠ ꯑꯣꯏꯅ ꯆꯠꯄ ꯍꯥꯏꯇꯥꯔꯦ, ꯀꯩꯅꯣ ꯇꯧꯕ ꯇꯥꯔꯦ꯫ ꯆꯨꯝꯃꯦ, ꯍꯣꯏ꯫ ꯆꯥꯎꯈꯠꯂꯤꯁꯦ ꯑꯗꯨꯅꯁꯨꯅꯦ꯫ ꯑꯗꯨꯅ ꯑꯣꯅꯦꯁ ꯑꯣꯏꯕ, ꯑꯗꯨꯒ ꯅꯦꯚꯔ ꯂꯦꯠ ꯑꯦꯅꯤ ꯋꯥꯟ, ꯍꯥꯏꯗꯤ ꯀꯅꯥꯒꯨꯝꯕ ꯅꯉꯣꯟꯗ "ꯑꯁ, ꯅꯪꯗꯤ ꯑꯗꯨ ꯇꯧꯔꯒ ꯑꯣꯏꯔꯣꯏ" ꯍꯥꯏꯕꯁꯦ, ꯏꯁꯥꯅ ꯑꯐꯕꯗ ꯍꯥꯏꯇꯥꯔꯦ, ꯄꯥꯝꯃ ꯄꯥꯝꯂꯒꯗꯤꯀꯣ, ꯍꯣꯠꯅꯕꯤꯕ꯫ ꯅꯦꯚꯔ ꯂꯦꯠ ꯁꯝꯋꯥꯟ, ꯍꯥꯏꯗꯤ ꯍꯥꯏꯅꯤꯡꯕ ꯍꯥꯏꯔꯒꯁꯨ ꯑꯩꯅ ꯉꯝꯅꯤ ꯈꯜꯂꯒꯀꯣ ꯍꯣꯠꯅꯕꯗꯣ, I think, and wherever you go, ꯍꯥꯏꯗꯤ ꯑꯐꯕꯗ ꯍꯥꯏꯇꯥꯔꯦ꯫ ꯑꯗꯨꯅ ꯑꯩꯅ ꯂꯥꯁ ꯑꯣꯏꯅ ꯄꯣꯏꯟ ꯍꯥꯏꯅꯤꯡꯉꯤꯗꯤ, ꯑꯩꯅ ꯄꯥꯝꯖꯕ ꯄꯦꯁꯟꯗꯣ ꯐꯣꯂꯣ ꯇꯧꯕꯤꯕ, ꯑꯗꯒꯤ ꯗꯤꯁꯤꯄ꯭ꯂꯤꯟ ꯂꯩꯕ, ꯑꯣꯅꯦꯁꯂꯤ ꯍꯥꯏꯇꯥꯔꯦꯀꯣ, ꯑꯗꯨꯒ work hard and then never give up, and after that, once you achieve something, achieve ꯀꯩꯅꯣ ꯇꯧꯗ꯭ꯔꯁꯨ ꯑꯩꯅ ꯉꯝꯕ ꯁꯣꯁꯥꯏꯇꯤꯗ ꯑꯩꯗꯤ, ꯑꯣꯔ ꯑꯩꯒꯤ ꯏꯚꯟ ꯐ꯭ꯔꯦꯟ ꯑꯃꯗ ꯃꯇꯦꯡ ꯄꯥꯡꯕ ꯀꯥꯏꯟ ꯑꯣꯏꯕꯁꯦꯀꯣ, so give back to the society, ꯑꯁꯤ ꯑꯩ ꯍꯥꯏꯖꯅꯤꯡꯉꯤ ꯑꯗꯨꯃꯥꯏꯅ꯫ ꯍꯣꯏ, ꯌꯥꯝ ꯐꯖꯕ ꯃꯦꯁꯦꯖ ꯑꯃꯁꯨ ꯄꯤꯕꯤꯔꯝꯃꯦ꯫ ꯑꯗꯣ ꯂꯣꯏꯁꯤꯜꯂꯛꯇ꯭ꯔꯤꯉꯩꯒꯤ ꯃꯥꯡ ꯑꯣꯏꯅ ꯔꯦꯄꯤꯗ ꯐꯥꯌꯔ ꯃꯆꯥ ꯑꯃꯇꯪ ꯊꯝꯖꯒꯦ, ꯈꯤꯇꯪ ꯈꯪꯖꯍꯧꯒꯦ ꯔꯣꯅꯥꯜꯗꯣꯗꯒꯤ꯫ ꯑꯗꯨꯅ ꯋꯥꯟ ꯋꯥꯔꯗ ꯍꯥꯏꯇꯥꯔꯦ, ꯗꯤꯁꯀ꯭ꯔꯥꯏꯕ ꯇꯧꯕ ꯁ꯭ꯄꯦꯁꯁꯦ, ꯁ꯭ꯄꯦꯁꯁꯦ ꯋꯥꯟ ꯋꯥꯔꯗꯇ ꯗꯤꯁꯀ꯭ꯔꯥꯏꯕ ꯇꯧꯕꯤꯌꯨ ꯍꯥꯏꯔꯒꯗꯤ ꯀꯔꯤ ꯍꯥꯏꯅ ꯍꯥꯏꯕꯤꯅꯤꯡꯉꯤ? Infinite vastness. Okay. ꯑꯗꯒꯤ scientist you admire the most, ꯈ꯭ꯋꯥꯏꯗꯒꯤ ꯑꯦꯗꯃꯥꯌꯔ ꯇꯧꯖꯕ ꯁꯥꯏꯟꯇꯤꯁꯁꯦ ꯀꯅꯥꯅꯣ? Albert Einstein. Albert Einstein. ꯑꯩꯁꯦ APJ Abdul Kalam ꯍꯥꯏꯔꯛꯀꯗ꯭ꯔꯥ ꯈꯜ ꯍꯣꯏ, he's a missile man technology, but ꯃꯥꯅꯦ, ꯃꯥꯅꯦ꯫ ꯑꯩꯒꯤ ꯑꯦꯁꯇ꯭ꯔꯣꯐꯤꯖꯤꯛꯁꯇ ꯂꯥꯛꯄꯗꯀꯣ꯫ ꯍꯣꯏ, ꯑꯜꯕꯔꯠ ꯑꯥꯏꯟꯁꯇꯥꯏꯟ ꯈꯤꯇꯪ ꯃꯔꯤꯁꯨ ꯂꯩꯅꯔꯞ ꯇꯧꯋꯦ꯫ ꯑꯩꯅ ꯉꯁꯥꯏ ꯔꯣꯅꯥꯜꯗꯣꯅ ꯋꯥꯔꯤ ꯂꯤꯔꯛꯄꯗ ꯉꯁꯥꯏꯒꯤ ꯇꯨꯔꯒ ꯍꯤꯞꯊꯔꯕ ꯃꯇꯝꯗ ꯁ꯭ꯇꯥꯔ ꯎꯈ꯭ꯔꯒ ꯇꯧꯕꯗꯣ ꯉꯁꯥꯏ ꯑꯜꯕꯔꯠ ꯑꯥꯏꯟꯁꯇꯥꯏꯟꯅ ꯇꯧꯈꯤꯕ꯫ ꯑꯩꯒꯤ ꯐꯤꯜ ꯈꯤꯇꯪ ꯂꯩꯖꯕ, ꯈꯤꯇꯪ ꯃꯥꯟꯅꯕꯀꯣ꯫ ꯃꯔꯤꯗꯣ, APJ Abdul Kalam missile ꯑꯇꯣꯞꯄꯗ ꯑꯣꯏꯈꯤꯕ꯫ ꯑꯣꯏꯈꯤꯕ꯫ But ꯑꯦꯁꯇ꯭ꯔꯣꯐꯤꯖꯤꯛꯁꯇ ꯂꯥꯛꯄꯗ, ꯀꯣꯁꯃꯣꯂꯣꯖꯤꯁꯇ ꯂꯥꯛꯄꯗ꯫ ꯆꯨꯝꯃꯦ꯫ ꯑꯗꯨꯒ ꯕ꯭ꯂꯦꯛ ꯍꯣꯜ ꯑꯣꯔ ꯒꯦꯂꯦꯛꯁꯤ ꯀꯔꯝꯕꯅ ꯍꯦꯟꯅ ꯐꯦꯁꯤꯅꯦꯠ ꯇꯧꯋꯤ ꯏꯁꯥꯗ? Mysterious black hole. Is understanding one to more galaxy, but they are connected. Sorry for long words ꯕꯨꯗꯤ ꯑꯣꯏꯔꯦ, but black hole more mysterious? Okay, ꯌꯥꯝ ꯅꯨꯡꯉꯥꯏꯖꯩ꯫ ꯍꯥꯏꯗꯤ ꯔꯣꯅꯥꯜꯗꯣꯒꯤ ꯆꯤꯜꯂꯕ ꯃꯇꯝꯗꯤ ꯑꯣꯏꯔꯤꯅꯤ, ꯗꯦꯠ 6ꯇ ꯑꯃꯨꯛ ꯆꯪꯈꯤꯗꯣꯔꯦꯅꯁꯨ ꯇꯥꯖꯩ꯫ ꯑꯗꯨꯅ ꯆꯪꯒꯗꯧꯔꯤꯕ ꯃꯤꯀꯨꯞ, ꯍꯥꯏꯗꯤ ꯅꯨꯃꯤꯠ ꯈꯔ ꯂꯩꯔꯤꯕꯁꯤꯗ ꯇꯣꯉꯥꯟ ꯇꯣꯉꯥꯟꯕ ꯇꯤꯚꯤ ꯆꯦꯅꯦꯜꯁꯤꯡ, ꯑꯗꯨꯒ ꯑꯩꯈꯣꯏꯒꯤ ꯑꯀꯥꯁꯕꯥꯅꯤ ꯏꯝꯐꯥꯜꯅꯆꯤꯡꯕꯗꯁꯨ ꯏꯟꯇꯔꯚ꯭ꯌꯨ ꯃꯌꯥꯝ ꯑꯃꯁꯨ ꯄꯤꯔꯛꯀꯗꯕꯁꯨ ꯂꯩꯔꯤꯑꯅ ꯇꯥꯛꯄꯤꯕꯒꯤ ꯃꯇꯨꯡ ꯏꯟꯅ, ꯑꯗꯨꯃꯛ ꯀꯩ ꯍꯥꯏꯇꯥꯔꯦ, ꯃꯇꯝꯁꯦ ꯌꯥꯝꯅ ꯑꯀꯛꯅꯕ ꯃꯇꯝꯅꯤ ꯔꯣꯅꯥꯜꯗꯣꯗ ꯐꯪꯕꯤꯕꯁꯦ꯫ ꯑꯗꯨꯒ ꯑꯩꯈꯣꯏꯒꯤ SKTVꯒꯤ ꯁꯤꯒꯤ ꯀꯔꯤꯌꯔ ꯄ꯭ꯂꯁ ꯍꯥꯏꯔꯤꯕ ꯏꯄꯤꯁꯣꯠ, ꯑꯅꯤꯁꯨꯕ ꯏꯄꯤꯁꯣꯠꯁꯤꯗ ꯑꯩꯈꯣꯏꯅ ꯍꯥꯏꯖꯔꯨꯕ ꯃꯇꯝꯗ ꯍꯔꯥꯎꯅ ꯂꯦꯡꯕꯤꯔꯛꯑꯒ, ꯑꯩꯈꯣꯏꯅ ꯈꯪꯅꯤꯡꯉꯒ ꯂꯩꯔꯝꯕ ꯌꯥꯝꯅ, ꯀꯩ ꯍꯥꯏꯇꯥꯔꯦ, ꯌꯨꯠꯁꯤꯡꯅꯁꯨ ꯑꯗꯨꯛꯀꯤ ꯃꯇꯤꯛ ꯔꯣꯅꯥꯜꯗꯣꯁꯦ ꯀꯅꯥꯅꯣ, ꯀꯝꯗꯧꯅ ꯍꯧꯔꯛꯈꯤꯕꯅꯣ, ꯑꯗꯨꯒ ꯍꯧꯖꯤꯛ ꯍꯧꯖꯤꯛ ꯄꯥꯏꯈꯠꯂꯤꯕ, ꯆꯪꯁꯤꯜꯂꯤꯕꯁꯦ ꯀꯔꯤ ꯀꯔꯤꯅꯣ ꯍꯥꯏꯕꯅꯆꯤꯡꯕꯁꯤꯗ ꯍꯦꯟꯅ ꯈꯪꯅꯤꯡꯉꯒ ꯂꯩꯔꯝꯕ ꯄꯣꯠꯁꯦ ꯌꯥꯝꯅ ꯃꯆꯥ ꯈꯥꯏꯅ ꯃꯔꯤꯛ ꯆꯨꯝꯅ ꯊꯝꯕꯤꯔꯝꯕꯒꯤꯗꯃꯛꯇꯁꯨ SKTVꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯗꯨꯒ ꯔꯣꯅꯥꯜꯗꯣꯅ ꯉꯁꯥꯏ ꯍꯥꯏꯗꯣꯛꯇꯅ ꯊꯝꯕꯤꯈꯤꯕ ꯍꯥꯏꯇꯥꯔꯦ, ꯁꯤꯈꯩꯁꯦ ꯇꯧꯅꯤꯡꯉꯤ ꯍꯥꯏꯅ ꯍꯥꯏꯕꯤꯈꯤꯕꯗꯣ, ꯁꯨꯡꯁꯣꯏ ꯁꯣꯏꯗꯅ ꯃꯥꯏ ꯄꯥꯛꯄ ꯑꯣꯏꯕꯤꯔꯛꯎ꯫ ꯃꯇꯝꯗꯨ ꯑꯃꯨꯛ ꯑꯩꯈꯣꯏ ꯃꯥꯏ ꯄꯥꯛꯄꯗꯨ ꯄꯥꯛꯂꯛꯑꯕ ꯃꯇꯨꯡ ꯍꯥꯏꯇꯥꯔꯦꯀꯣ, ꯑꯃꯨꯛ ꯁꯤꯒꯤ ꯃꯐꯝꯁꯤꯗ ꯎꯅꯕꯒꯤ ꯇꯥꯟꯖꯥꯗꯣ ꯂꯧꯃꯤꯟꯅꯁꯤ ꯍꯥꯏꯕ ꯋꯥꯐꯝꯁꯦ ꯊꯝꯖꯕꯒ ꯂꯣꯏꯅꯅ ꯊꯥꯒꯠꯄ ꯐꯣꯡꯗꯣꯛꯆꯔꯤ꯫ ꯑꯩ SKTVꯕꯨꯁꯨ ꯊꯃꯣꯏ ꯁꯦꯡꯅ ꯊꯥꯒꯠꯄ ꯐꯣꯡꯗꯣꯛꯆꯔꯤ꯫ ꯏꯁꯥꯒꯤ ꯃꯥꯏ ꯄꯥꯛꯄ ꯍꯥꯏꯕꯁꯦ, ꯑꯩꯗꯨꯒꯤ ꯔꯨꯠꯁ ꯍꯥꯏꯇꯥꯔꯦ, ꯑꯩꯒꯤ ꯍꯧꯔꯛꯐꯝ ꯀꯝꯗꯧꯅ ꯍꯤꯡꯂꯛꯈꯤ, ꯀꯔꯝꯕ ꯏꯃꯨꯡꯗꯒꯤꯅꯣ ꯍꯥꯏꯕꯁꯤꯗ ꯂꯩꯇꯦ ꯍꯥꯏꯕꯗꯨꯅꯤ ꯉꯁꯤ ꯔꯣꯅꯥꯜꯗꯣꯅ ꯍꯥꯏꯕꯤꯔꯛꯄꯁꯦ꯫ ꯔꯣꯅꯥꯜꯗꯣꯒ ꯎꯅꯔꯕ ꯃꯇꯨꯡꯗ ꯑꯩꯈꯣꯏꯅ ꯐꯪꯖꯕꯁꯦ, ꯔꯣꯅꯥꯜꯗꯣꯒꯤ ꯑꯄꯣꯛꯄ ꯏꯄꯥ ꯂꯩꯈꯤꯗ꯭ꯔꯕ ꯏꯄꯥꯁꯦ ꯑꯩꯈꯣꯏꯒꯤ ꯁꯥꯏꯀꯜ ꯃꯦꯀꯥꯅꯤꯛ ꯑꯃ ꯑꯣꯏꯔꯝꯃꯦ꯫ ꯑꯗꯨꯒ ꯏꯃꯥꯁꯤꯁꯨ ꯑꯩꯈꯣꯏ ꯏꯕ ꯄꯥꯕ ꯊꯣꯛꯇꯕ ꯑꯃꯅꯤ, ꯏꯄꯥꯁꯨ ꯏꯃꯥꯁꯨ꯫ ꯑꯗꯨꯕꯨ ꯀꯩ ꯍꯥꯏꯇꯥꯔꯦ, ꯏꯃꯥ ꯄꯥꯕꯨꯡꯗꯨꯒꯤ ꯃꯆꯥ ꯑꯣꯏꯔꯤꯕ ꯃꯈꯣꯏ ꯃꯉꯥꯃꯛꯁꯦ ꯂꯣꯏꯅꯃꯛ ꯃꯇꯤꯛ ꯆꯥꯕ ꯁꯤꯟꯐꯝꯗ ꯂꯣꯏꯅꯃꯛ ꯂꯩꯔꯒ ꯍꯧꯖꯤꯛꯁꯦ ꯌꯥꯝꯅ ꯁꯣꯁꯥꯏꯇꯤꯁꯤꯗ ꯀꯟꯇ꯭ꯔꯤꯕ꯭ꯌꯨꯁꯟ ꯃꯌꯥꯝ ꯑꯃ ꯄꯤꯔꯤ꯫ ꯑꯗꯨꯅ ꯑꯩꯁꯦ ꯀꯔꯝꯕ ꯏꯃꯨꯡꯗꯒꯤꯅꯣ ꯍꯥꯏꯕꯗꯨꯗ ꯗꯤꯄꯦꯟ ꯇꯧꯗꯦ꯫ ꯑꯩꯅ ꯍꯣꯠꯅꯕꯒꯤ ꯆꯥꯡ, ꯑꯩꯅ ꯀꯗꯥꯏ ꯐꯥꯎꯕ ꯉꯝꯒꯅꯤ ꯍꯥꯏꯕꯗꯨꯒꯤ ꯆꯥꯡꯗꯨ ꯂꯦꯞꯄꯒ ꯑꯩꯅ ꯍꯣꯠꯅꯔꯛꯄꯗꯨꯗ ꯑꯩꯈꯣꯏꯒꯤ ꯍꯣꯠꯅꯔꯛꯄꯗꯨꯒꯤ ꯃꯇꯨꯡ ꯏꯟꯅ ꯃꯅꯤꯄꯨꯔ ꯈꯛꯇꯗ ꯅꯠꯇꯅ ꯑꯩꯈꯣꯏꯒꯤ ꯌꯨꯅꯤꯚꯔꯁꯇ ꯑꯩꯒꯤ ꯑꯣꯏꯕ ꯃꯤꯡꯆꯠꯇꯨꯃ ꯊꯝꯃꯝꯕ ꯉꯝꯃꯤ ꯍꯥꯏꯕꯁꯤ ꯔꯣꯅꯥꯜꯗꯣꯅ ꯑꯦꯛꯖꯥꯝꯄꯜ ꯑꯃ ꯑꯣꯏꯕꯁꯤꯅ ꯃꯌꯥꯝꯗꯁꯨ ꯁꯨꯡꯁꯣꯏ ꯁꯣꯏꯗꯅ ꯏꯟꯁꯄꯥꯌꯔ ꯇꯧꯔꯒ ꯌꯨꯠꯁꯤꯡꯅ ꯔꯣꯅꯥꯜꯗꯣꯒꯨꯝꯅ ꯍꯣꯠꯅꯕꯤꯗꯨꯅ ꯑꯩꯈꯣꯏꯒꯤ ꯃꯅꯤꯄꯨꯔ, ꯏꯔꯝꯗꯝ ꯃꯅꯤꯄꯨꯔ ꯀꯪꯂꯩꯄꯥꯛꯁꯦ ꯃꯥꯂꯦꯝꯒꯤ ꯊꯥꯛꯇ, ꯌꯨꯅꯤꯚꯔꯁꯇ ꯃꯉꯥꯜ ꯅꯥꯏꯕ ꯑꯗꯨꯒꯨꯝꯕ ꯏꯔꯝꯗꯝ ꯑꯃ ꯑꯣꯏꯍꯟꯃꯤꯟꯅꯁꯤ ꯍꯥꯏꯕ ꯋꯥꯐꯝꯁꯤꯒ ꯂꯣꯏꯅꯅ ꯉꯁꯤꯒꯤꯗꯃꯛꯇꯗꯤ SKTVꯒꯤ ꯀꯔꯤꯌꯔ ꯄ꯭ꯂꯁꯀꯤ ꯑꯅꯤꯁꯨꯕ ꯏꯄꯤꯁꯣꯠ ꯃꯇꯥꯡ ꯑꯁꯤꯗ ꯂꯣꯏꯁꯤꯟꯖꯔꯤ꯫ ꯃꯈꯥ ꯇꯥꯕ ꯇꯣꯉꯥꯟ ꯇꯣꯉꯥꯟꯕ ꯑꯩꯈꯣꯏ ꯏꯄꯤꯁꯣꯠꯁꯤꯡꯗ ꯇꯣꯉꯥꯟ ꯇꯣꯉꯥꯟꯕ ꯏꯟꯇꯔꯦꯁꯇꯤꯡ ꯑꯣꯏꯕ ꯋꯥꯔꯤ ꯃꯌꯥꯝ ꯑꯃ ꯑꯃꯨꯛ ꯄꯨꯗꯨꯅ ꯂꯥꯛꯆꯒꯦ꯫ ꯃꯇꯝꯗꯨ ꯐꯥꯎꯒꯤꯗꯤ ꯃꯌꯥꯝ ꯉꯥꯏꯕꯤꯔꯝꯃꯨ꯫